ꯏꯄꯨꯔꯣꯏꯕꯅꯁꯨ ꯍꯟꯅ ꯌꯦꯡꯕꯤꯗ꯫ ꯈꯨꯟꯅꯥꯏꯒꯤ ꯀꯜꯂꯕ ꯃꯤꯠꯌꯦꯡ ꯑꯁꯤꯗ ꯅꯨꯄꯤ ꯑꯣꯏꯕꯤ ꯑꯩꯅ ꯍꯤꯡꯅꯅꯕꯒꯤ ꯂꯥꯟꯐꯝ ꯑꯁꯤꯗ ꯅꯨꯡ ꯂꯩꯉꯣꯏ ꯍꯣꯟꯗꯨꯅ ꯄꯨꯟꯁꯤꯕꯨ ꯂꯥꯟꯊꯦꯡꯅꯅꯕ ꯍꯣꯠꯅꯔꯤ꯫ ꯏꯆꯥꯅꯨꯄꯤꯁꯨ ꯃꯍꯥꯛꯀꯤ ꯃꯍꯩ ꯃꯁꯤꯡ ꯇꯝꯅꯅꯕ ꯍꯣꯠꯅꯖꯔꯤ꯫ ꯅꯨꯄꯤ ꯑꯃ ꯑꯣꯏꯅ ꯏꯀꯥꯏ ꯏꯀꯤ ꯄꯨꯝꯅꯃꯛ ꯊꯥꯗꯣꯛꯇꯨꯅ ꯃꯄꯨꯔꯣꯏꯕꯒꯤ ꯃꯤꯄꯥꯟ ꯇꯥꯡꯗꯅ ꯍꯤꯡꯕ ꯉꯝꯃꯤ, ꯃꯆꯥ ꯁꯦꯝꯕ ꯉꯝꯃꯤ ꯍꯥꯏꯕꯗꯣ ꯉꯁꯤꯒꯤ ꯈꯨꯟꯅꯥꯏ ꯑꯁꯤꯗ ꯑꯩꯅ ꯎꯠꯅꯤꯡꯂꯤ꯫ ꯑꯗꯨꯕꯨ ꯑꯁꯨꯛ ꯋꯥꯔꯕ ꯄꯨꯟꯁꯤꯁꯤꯒꯤ ꯃꯊꯛꯇ ꯑꯅꯥꯕ ꯍꯥꯏꯕ ꯑꯁꯤꯅ ꯑꯩꯒꯤ ꯏꯐꯝꯗ ꯀꯟꯅ ꯂꯥꯟꯗꯥꯔꯛꯂꯤ꯫ ꯅꯣꯡꯃꯒꯤ ꯈꯨꯠꯁꯨꯃꯜ ꯑꯁꯤꯅꯗꯤ ꯏꯃꯨꯡ ꯐꯥꯎꯕ ꯄꯨꯕ ꯉꯝꯗꯦ꯫ ꯃꯁꯤꯗ ꯑꯩꯅ ꯀꯔꯝꯅ ꯑꯩꯒꯤ ꯑꯅꯥꯕ ꯑꯁꯤꯕꯨ ꯗꯣꯛꯇꯔꯗ ꯆꯠꯇꯨꯅ ꯂꯥꯌꯦꯡꯂꯨꯒꯅꯤ? ꯍꯟꯗꯛꯇꯤ ꯁꯔꯨ ꯁꯌꯥꯡ ꯆꯤꯛꯄ ꯅꯥꯕꯁꯤꯁꯨ ꯌꯥꯝꯅ ꯍꯦꯟꯒꯠꯂꯛꯂꯤ꯫ ꯐꯥꯔꯃꯥꯁꯤꯗꯒꯤ ꯆꯤꯛꯄ ꯅꯥꯕ ꯐꯅꯅꯕ ꯍꯤꯗꯥꯛ ꯒꯨꯂꯤ ꯂꯩꯗꯨꯅ ꯆꯥꯔꯤꯕꯁꯤꯁꯨ ꯀꯨꯏꯔꯕꯅꯤ꯫ ꯑꯗꯨꯕꯨ ꯐꯕ ꯀꯧꯕꯗꯤ ꯂꯩꯇꯦ꯫ ꯑꯩꯒꯤ ꯑꯅꯥꯕꯁꯦ ꯏꯄꯨꯔꯣꯏꯕ ꯑꯃꯗꯤ ꯏꯆꯥꯅꯨꯄꯤ ꯐꯥꯎ ꯈꯪꯍꯟꯕ ꯅꯠꯇꯦ ꯇꯧꯔꯤꯕꯁꯦ꯫ ꯋꯥꯗꯧꯔꯤꯗ ꯄꯨꯟꯁꯤꯁꯦ꯫ ꯑꯣ, ꯏꯆꯥꯅꯨꯄꯤꯁꯦ ꯃꯥꯒꯤ ꯑꯉꯥꯡ ꯂꯥꯏꯔꯤꯛ ꯇꯝꯕꯤꯕꯗꯨ ꯂꯣꯏꯔ ꯃꯥꯜꯂꯦ꯫ ꯍꯜꯂꯛꯂꯦ ꯇꯧꯔꯤꯁꯦ꯫ ꯏꯃꯥ! ꯉꯁꯤꯁꯤꯕꯨ꯫ ꯏꯃꯥ! ꯏꯃꯥꯒꯤ ꯂꯥꯡꯂꯦꯟ, ꯅꯪꯕꯨ ꯑꯉꯥꯡ ꯂꯥꯏꯔꯤꯛ ꯇꯥꯛꯄꯤꯕꯗꯣ ꯉꯁꯤꯗꯤ ꯉꯟꯅ ꯂꯣꯏꯁꯤꯜꯂꯕ꯭ꯔꯣ? ꯉꯟꯗꯦꯗ ꯏꯃꯥ꯫ ꯆꯥꯛ ꯊꯣꯡꯕ ꯍꯧꯔꯕ꯭ꯔꯣ? ꯑꯣ꯫ ꯏꯃꯥ! ꯊꯣꯡꯂꯒꯦ, ꯊꯣꯡꯂꯒꯦ꯫ ꯏꯃꯥꯅꯅꯦ, ꯌꯨꯝꯒꯤ ꯑꯀꯨꯞ ꯑꯇꯥ ꯈꯔꯗꯪ ꯂꯣꯏꯁꯤꯟ ꯈꯝꯖꯤꯜꯂꯤꯉꯩꯗ ꯉꯥꯏꯍꯥꯛ ꯊꯦꯡꯗꯣꯛꯈꯤꯕꯅꯤ꯫ ꯏꯃꯥ, ꯄꯥꯕꯕꯨ ꯍꯜꯂꯛꯈ꯭ꯔꯕ ꯖꯥꯠꯂꯣ? ꯍꯧꯖꯤꯛꯄꯨ ꯅꯄꯥꯅ ꯌꯨꯝꯗ ꯍꯜꯂꯛꯄ ꯃꯇꯝꯂꯣ? ꯍꯤꯗꯥꯛ ꯉꯥꯎꯗꯧ ꯉꯥꯎꯔꯒꯅꯦ, ꯀꯣꯏꯂꯥꯎ ꯂꯥꯎꯗꯨꯅ ꯍꯜꯂꯛꯀꯗꯧꯔꯤꯕꯅꯤ꯫ ꯏꯃꯥ, ꯄꯥꯕꯅ ꯇꯧꯔꯤꯕ ꯑꯁꯤꯕꯨ ꯀꯔꯤꯅꯣ ꯍꯥꯏꯕ? ꯅꯨꯃꯤꯠ ꯈꯨꯗꯤꯡꯒꯤ ꯍꯤꯗꯥꯛ ꯊꯛꯇꯨꯅ ꯍꯤꯗꯥꯛ ꯉꯥꯎꯗꯨꯅ ꯂꯩꯔꯤꯕ ꯑꯁꯤꯕꯨ ꯀꯔꯤꯒꯤꯅꯣꯕ, ꯏꯃꯥ? ꯏꯃꯥꯒꯤ ꯏꯕꯦꯝꯃ, ꯏꯃꯥꯕꯨ ꯀꯔꯤ ꯍꯥꯏꯅ ꯍꯥꯏꯔꯁꯤꯒꯦ? ꯐꯅ ꯌꯥꯝꯅ ꯍꯥꯏꯔꯕꯅꯤ, ꯑꯗꯨꯕꯨ ꯌꯥꯕ ꯀꯧꯕ ꯂꯩꯇꯦ꯫ ꯏꯃꯥ꯫ ꯃꯅꯤꯡ ꯇꯧꯖꯔꯁꯅꯨꯗ꯫ ꯏꯁꯨꯡ ꯏꯃꯥꯟꯅꯕꯤꯁꯤꯡꯒꯤ ꯃꯃꯥꯡꯗ ꯑꯩ ꯏꯀꯥꯏꯕꯅ ꯂꯣꯏꯔꯕꯅꯤ꯫ ꯄꯥꯕꯅ ꯍꯤꯗꯥꯛ ꯉꯥꯎꯗꯨꯅ ꯂꯝꯕꯤ ꯂꯝꯖꯥꯎ ꯑꯁꯤꯗ ꯀꯣꯏꯔꯥꯎ ꯂꯥꯎꯗꯨꯅ ꯆꯠꯂꯤꯕ꯫ ꯅꯠꯇꯦ, ꯑꯩꯈꯣꯏ ꯄꯥꯕꯅ ꯇꯧꯔꯤꯕ ꯑꯁꯤꯒꯨꯝꯕ ꯀꯔꯝꯕ ꯃꯤꯑꯣꯏ ꯇꯧꯅꯒꯦꯕ, ꯏꯃꯥ? ꯃꯄꯥ ꯑꯃ ꯑꯣꯏꯕꯒꯤ ꯌꯨꯝꯗ ꯀꯔꯤ ꯋꯥꯠꯂꯤ, ꯏꯃꯨꯡꯒꯤ ꯐꯤꯕꯝꯅ ꯀꯔꯝ ꯍꯥꯏꯅ ꯂꯩꯔꯤ, ꯃꯆꯥ ꯑꯁꯤꯕꯨ ꯀꯃꯥꯏꯅ ꯃꯤ ꯑꯃ ꯑꯣꯏꯅꯅꯕ ꯁꯦꯝꯁꯤꯒꯦ ꯍꯥꯏꯕꯒꯤ ꯋꯥꯈꯜꯗꯤꯅꯦ, ꯃꯆꯦꯠ ꯑꯃꯠꯇ ꯂꯩꯇꯦ꯫ ꯏꯃꯥ꯫ ꯃꯍꯥꯛꯀꯤ ꯍꯥꯏꯕꯕꯨ ꯅꯣꯡꯃꯒꯤ ꯍꯤꯗꯥꯛ ꯊꯛꯅꯅꯕ ꯁꯦꯜ ꯏꯃꯥꯗꯒꯤ ꯂꯧꯅꯅꯕ ꯍꯣꯠꯅꯕ꯫ ꯃꯗꯨꯗ ꯑꯩꯅ ꯄꯤꯗ꯭ꯔꯒꯅ ꯅꯨꯄꯤꯅꯤ ꯉꯝꯃꯤ ꯍꯥꯏꯗꯨꯅ ꯑꯩꯕꯨ ꯐꯨꯕꯤꯕ꯫ ꯏꯃꯥꯁꯨ ꯅꯨꯄꯤꯅꯤ꯫ ꯄꯨꯝꯅꯃꯛ ꯑꯩ ꯈꯥꯡꯈꯤꯒꯦꯀꯣ꯫ ꯏꯃꯥ, ꯑꯩꯈꯣꯏ ꯄꯥꯕꯁꯦ ꯋꯥꯈꯜ ꯌꯥꯝ ꯌꯥꯎꯃꯟꯗꯦ꯫ ꯏꯃꯥ ꯏꯆꯥꯕꯨ ꯅꯨꯡꯁꯤꯕ ꯃꯁꯛ ꯈꯪꯗꯦ꯫ ꯈꯨꯟꯅꯥꯏ ꯑꯁꯤꯅ ꯃꯄꯥꯜ ꯊꯣꯛꯇꯨꯅ ꯊꯕꯛ ꯁꯨꯕꯤ ꯅꯨꯄꯤꯁꯤꯡꯗ ꯀꯔꯝꯕ ꯃꯤꯠꯌꯦꯡ ꯌꯦꯡꯉꯤ, ꯀꯔꯝꯕ ꯋꯥꯈꯜ ꯈꯜꯂꯤ ꯍꯥꯏꯕ ꯄꯥꯕꯅ ꯀꯩꯁꯨ ꯈꯪꯕꯤꯗꯦ꯫ ꯏꯃꯥꯒꯤ ꯂꯥꯡꯂꯦꯟ꯫ ꯏꯃꯥ, ꯑꯩꯈꯣꯏ ꯄꯥꯕꯅ ꯑꯁꯨꯛ ꯌꯥꯝꯅ ꯐꯠꯇ꯭ꯔꯤꯕ ꯑꯁꯤꯕꯨ ꯀꯔꯤꯒꯤꯅꯣꯕ, ꯏꯃꯥ? ꯍꯥꯏ, ꯑꯗꯨꯝ ꯍꯥꯏꯅ ꯍꯥꯏꯍꯩꯗꯦꯅꯦ꯫ ꯃꯍꯥꯛ ꯑꯁꯤ ꯐꯔꯕꯁꯨ ꯐꯠꯇ꯭ꯔꯕꯁꯨ ꯅꯪꯕꯨ ꯍꯦꯛ ꯄꯣꯛꯂꯤꯕ ꯅꯄꯥꯅꯤꯅꯦ꯫ ꯏꯃꯥ꯫ ꯃꯥꯅ ꯉꯁꯤ ꯑꯁꯤ ꯌꯧꯅ ꯉꯥꯎꯕ ꯇꯥꯔꯕꯁꯨ, ꯅꯣꯡꯃꯗꯤ ꯁꯣꯏꯗꯅ ꯃꯍꯥꯛ ꯋꯥꯈꯜ ꯇꯥꯔꯛꯈꯤꯒꯅꯤ꯫ ꯏꯃꯥꯅ ꯅꯣꯡꯃ ꯍꯥꯏꯔꯤꯁꯤꯕꯨ ꯀꯔꯝꯕ ꯅꯨꯃꯤꯠꯄꯨꯅꯣ? ꯀꯔꯝꯕ ꯊꯥꯒꯤ, ꯀꯔꯝꯕ ꯆꯍꯤꯒꯤ ꯅꯨꯃꯤꯠꯄꯨꯅꯣꯕ ꯏꯃꯥꯅ ꯅꯣꯡꯃ ꯍꯥꯏꯁꯤꯕꯣ? ꯏꯃꯥ, ꯐꯠꯇꯕ ꯃꯤꯒꯤ ꯍꯤꯗꯥꯛ ꯂꯩꯇꯕꯅꯤ꯫ ꯇꯨꯝꯗꯕ ꯃꯤꯕꯨ ꯀꯔꯝꯅ ꯍꯧꯗꯣꯛꯂꯨꯒꯅꯤ? ꯑꯉꯥꯎꯕꯤ, ꯉꯥꯏꯕ ꯇꯥꯔꯦꯗꯅ, ꯋꯥꯔꯁꯨ ꯏꯃꯥ ꯏꯆꯥꯅ꯫ ꯐꯔꯦꯁꯦ ꯏꯃꯥ, ꯆꯥꯛꯇꯣ ꯂꯣꯏꯁꯤꯟꯕꯤꯅꯕ ꯇꯧꯕꯤꯔꯣ꯫ ꯑꯩꯁꯨ ꯂꯥꯏꯔꯤꯛ ꯈꯔ ꯑꯃꯨꯛꯇ ꯌꯦꯡꯂꯨꯈꯤꯒꯦ꯫ ꯍꯣꯏ, ꯍꯣꯏ, ꯌꯦꯡꯖꯔꯨꯔꯣ, ꯌꯦꯡꯖꯔꯨꯔꯣ꯫ ꯏꯃꯥꯅꯅꯦ, ꯆꯥꯛ ꯂꯣꯏꯔꯀꯥꯟꯗ ꯍꯦꯛ ꯀꯧꯔꯛꯂꯒꯦ꯫ ꯑꯦ, ꯏꯃꯥ! ꯀꯩꯗꯧꯔꯒꯦ? ꯑꯩꯗꯤ ꯏꯀꯥꯎ ꯀꯥꯎꯕ ꯑꯃ ꯂꯩꯔꯦ꯫ ꯀꯔꯤ ꯋꯥꯅꯣ ꯅꯪꯅ ꯀꯥꯎꯔꯤꯕꯕꯣ? ꯑꯩꯈꯣꯏ ꯀꯣꯂꯦꯖꯀꯤ ꯐꯣꯔꯝ ꯐꯤꯜꯑꯞꯀꯤ ꯂꯥꯁ ꯗꯦꯠꯇꯣ ꯍꯥꯡꯆꯤꯠꯅꯦꯕ꯫ ꯑꯗꯣ ꯑꯩꯒꯤ ꯈꯨꯠꯇꯗꯤ ꯁꯦꯜ ꯑꯃꯠꯇ ꯂꯩꯇꯤꯌꯦ꯫ ꯏꯆꯥꯅ ꯊꯝꯖꯤꯟꯖꯕ ꯁꯦꯜꯗꯨꯁꯨ ꯏꯃꯥꯅ ꯂꯣꯏꯅ ꯁꯤꯖꯤꯟꯅꯊꯣꯛꯄꯤꯈ꯭ꯔꯦꯗꯣ꯫ ꯍꯧꯖꯤꯛꯀꯤ ꯑꯣꯏꯅꯗꯤ ꯏꯃꯥꯒꯤ ꯈꯨꯠꯇꯁꯨ ꯁꯦꯜ ꯑꯃꯠꯇ ꯂꯩꯇꯦꯅꯦ ꯇꯧꯔꯤꯁꯦ꯫ ꯏꯃꯥ, ꯑꯩ ꯀꯩꯗꯧꯔꯒꯦ? ꯍꯥꯏꯌꯨ, ꯍꯥꯏꯌꯨ꯫ ꯑꯩ ꯂꯥꯏꯔꯤꯛ ꯇꯝꯕ ꯇꯣꯛꯑꯒꯦ꯫ ꯏꯃꯥꯒꯤ ꯂꯥꯡꯂꯦꯟ, ꯅꯪꯅ ꯍꯥꯏꯔꯤꯕꯗꯨꯕꯨ ꯀꯔꯤꯅꯣ? ꯍꯥ? ꯅꯪꯅ ꯍꯥꯏꯔꯤꯕꯗꯨꯕꯨ ꯀꯔꯤꯅꯣ ꯍꯥꯏꯕ? ꯏꯃꯥ, ꯑꯁꯦꯡꯕꯅꯤ ꯏꯃꯥ, ꯏꯃꯥꯒꯤ ꯋꯥꯖꯕ ꯃꯇꯧ ꯑꯁꯦ ꯅꯆꯥ ꯑꯩꯒꯤ ꯃꯤꯠꯁꯤꯅ ꯌꯦꯡꯗꯨꯅ ꯂꯩꯕ ꯉꯝꯗ꯭ꯔꯦ꯫ ꯏꯃꯥꯒꯤ ꯏꯕꯦꯝꯃ꯫ ꯄꯨꯝꯅꯃꯛ ꯑꯁꯤꯕꯨ ꯄꯨꯕ ꯉꯝꯅꯕ ꯍꯣꯠꯅꯕꯗ ꯏꯃꯥꯒꯤ ꯁꯝꯖꯤ ꯃꯔꯨꯝꯗ ꯆꯤꯟꯊꯔꯤꯕ ꯍꯨꯃꯥꯡ ꯏꯔꯤꯛ ꯀꯌꯥꯗꯣ ꯀꯔꯝꯅꯕꯨ ꯌꯦꯡꯗꯨꯅ ꯂꯩꯒꯅꯤ? ꯏꯃꯥ, ꯅꯆꯥ ꯊꯕꯛ ꯑꯣꯏꯅ ꯁꯨꯖꯔꯒꯦ꯫ ꯌꯦꯡꯉꯣꯏ, ꯅꯪꯕꯨ ꯅꯃꯥ ꯑꯩꯅ ꯍꯥꯏꯕ ꯋꯥ ꯏꯟꯒꯅꯤ ꯍꯥꯏꯅ ꯍꯥꯏꯈꯤꯕꯗꯥꯏꯅꯦ? ꯏꯃꯥ꯫ ꯀꯔꯤꯒꯤꯅꯣ ꯅꯪꯅ ꯉꯁꯤ ꯑꯗꯨꯒꯨꯝꯂꯕ ꯋꯥꯐꯝ ꯑꯗꯨꯕꯨ ꯅꯃꯥ ꯑꯩꯉꯣꯟꯗ ꯍꯥꯏꯔꯤꯕ ꯑꯗꯨꯕꯨ? ꯅꯪ ꯅꯃꯥ ꯑꯩꯕꯨ ꯅꯨꯡꯁꯤꯗ꯭ꯔꯕ꯭ꯔꯣ? ꯏꯃꯥ, ꯃꯄꯨꯔꯣꯏꯕꯒꯤ ꯃꯤꯑꯣꯠ ꯃꯤꯅꯩ ꯀꯌꯥꯕꯨ ꯈꯥꯡꯖꯔꯤꯕꯤ, ꯄꯨꯟꯁꯤꯒꯤ ꯂꯥꯟꯐꯝ ꯀꯌꯥꯕꯨ ꯊꯦꯡꯅꯔꯤꯕꯤ, ꯂꯩꯄꯥꯛ ꯂꯩꯀꯧꯕꯤ ꯂꯩꯔꯥꯡꯗꯒꯤꯁꯨ ꯍꯦꯟꯅ ꯃꯇꯤꯛ ꯃꯊꯧꯅꯥ ꯂꯩꯕꯤ ꯏꯃꯥꯕꯨ ꯑꯩꯒꯤ ꯏꯃꯥ ꯑꯣꯏꯅ ꯐꯪꯖꯕꯁꯦ ꯅꯆꯥ ꯑꯩꯒꯤꯗꯤ ꯂꯥꯏꯕꯛ ꯀꯌꯥꯗ ꯐꯔꯕꯅꯣ꯫ ꯏꯃꯥꯒꯤ ꯂꯥꯡꯂꯦꯟ꯫ ꯏꯃꯥ, ꯀꯔꯤꯒꯤ ꯏꯃꯥꯕꯨ ꯅꯨꯡꯁꯤꯗꯅꯤ? ꯏꯃꯥꯗꯒꯤ ꯍꯦꯟꯕ ꯀꯅꯥꯁꯨ ꯂꯩꯇꯦ, ꯏꯃꯥ꯫ ꯑꯗꯨꯗꯤ ꯅꯪ ꯂꯥꯏꯔꯤꯛ ꯇꯝꯕꯁꯦ ꯇꯣꯛꯂꯣꯏ ꯍꯥꯏꯅ ꯏꯃꯥꯗ ꯑꯃꯨꯛꯇ ꯋꯥꯁꯛ꯫ ꯏꯃꯥ꯫ ꯅꯪꯕꯨ ꯊꯕꯛ ꯑꯆꯧꯕ ꯑꯃ ꯇꯧꯗꯨꯅ ꯏꯃꯥ ꯄꯥꯕꯨꯡ ꯑꯅꯤꯕꯨ ꯅꯨꯡꯉꯥꯏꯅ ꯊꯝꯒꯅꯤ ꯍꯥꯏꯈꯤꯕꯗꯥꯏꯅꯦ? ꯅꯄꯥꯅ ꯅꯪꯕꯨ ꯅꯨꯄꯤꯅꯤ ꯍꯥꯏꯗꯨꯅ ꯍꯟꯅ ꯌꯦꯡꯕꯤꯗꯕꯁꯦ ꯑꯃꯨꯛꯇꯗꯤ ꯅꯨꯄꯤꯒꯤ ꯃꯁꯛ ꯇꯥꯛꯂꯝꯃꯨꯅꯦ꯫ ꯍꯥꯏꯈꯤ꯫ ꯑꯗꯨꯕꯨ ꯏꯃꯥ, ꯂꯥꯏꯔꯕꯒꯤ ꯆꯩꯊꯦꯡ ꯑꯁꯤꯅ ꯅꯆꯥ ꯑꯣꯏꯕ ꯑꯩꯒꯤ ꯏꯈꯣꯡ ꯏꯈꯨꯠ ꯑꯁꯦ ꯆꯦꯠꯅ ꯄꯨꯟꯁꯤꯟꯗꯨꯅ ꯊꯝꯕꯤꯈ꯭ꯔꯦ, ꯏꯃꯥ꯫ ꯏꯃꯥꯒꯤ ꯂꯥꯡꯂꯦꯟ, ꯏꯆꯥꯒꯤꯗꯃꯛ ꯏꯃꯥ ꯂꯩꯔꯤꯕꯁꯤꯗꯤ꯫ ꯏꯃꯥ꯫ ꯏꯃꯥꯅ ꯂꯩꯔꯤꯉꯩ ꯏꯆꯥꯒꯤ ꯑꯋꯥꯠꯄ ꯑꯃꯠꯇ ꯂꯩꯍꯜꯂꯣꯏ꯫ ꯅꯪꯒꯤ ꯐꯣꯔꯝ ꯐꯤꯜ ꯑꯞ ꯇꯧꯅꯅꯕ ꯁꯦꯜ ꯍꯥꯏꯕꯗꯣ ꯏꯃꯥꯅ ꯍꯌꯦꯡ ꯁꯣꯏꯗꯅ ꯄꯤꯒꯅꯤ꯫ ꯏꯃꯥꯗꯤ ꯀꯗꯥꯏꯗꯒꯤ ꯁꯦꯜꯅ ꯄꯤꯒꯗꯧꯔꯤꯕ? ꯏꯃꯥꯅ ꯍꯤꯡꯂꯤꯕꯁꯦ ꯏꯆꯥꯒꯤꯗꯃꯛꯇꯅꯤ꯫ ꯏꯃꯥꯅ ꯊꯕꯛ ꯁꯨꯔꯤꯕꯁꯤꯁꯨ ꯅꯪꯒꯤꯗꯃꯛꯇꯅꯤ꯫ ꯏꯃꯥ꯫ ꯅꯪꯒꯤ ꯋꯥꯈꯜꯗꯅꯤ ꯏꯃꯥꯅ ꯍꯤꯡꯂꯤꯕ꯫ ꯏꯃꯥꯅ ꯉꯁꯤ ꯋꯥꯔꯕꯁꯨ ꯏꯆꯥꯕꯨ ꯃꯇꯤꯛ ꯆꯥꯕ ꯃꯤ ꯑꯃ ꯑꯣꯏꯅꯅꯕꯗꯤ ꯏꯃꯥꯅ ꯁꯦꯝꯈꯤꯒꯅꯤ꯫ ꯏꯃꯥ꯫ ꯋꯥꯔꯕ ꯄꯨꯟꯁꯤꯁꯦ ꯏꯆꯥꯒꯤ ꯃꯔꯨꯝ ꯊꯨꯞꯇꯨꯅ ꯅꯨꯡꯉꯥꯏꯅ ꯂꯩꯕ ꯄꯨꯟꯁꯤ ꯍꯥꯏꯕꯗꯨ ꯑꯣꯏꯖꯒꯦꯅꯦ, ꯏꯃꯥꯒꯤ ꯏꯕꯦꯝꯃ꯫ ꯏꯃꯥ꯫ ꯆꯠꯂꯣ, ꯆꯠꯂꯣ, ꯅꯪꯒꯤ ꯂꯥꯏꯔꯤꯛꯇꯣ ꯄꯥꯖꯔꯨꯔꯣ꯫ ꯍꯣꯏ, ꯏꯃꯥ꯫ ꯑꯣ, ꯑꯩꯒꯤ ꯏꯆꯥꯅꯨꯄꯤ ꯂꯥꯡꯂꯦꯟꯁꯦ ꯃꯔꯥꯏꯕꯛ ꯊꯤꯕ ꯃꯆꯥ ꯍꯥꯏꯕꯗꯣ ꯑꯣꯏꯔꯦꯀꯣ꯫ ꯃꯃꯥ ꯑꯃ ꯑꯣꯏꯅ ꯏꯆꯥꯒꯤ ꯃꯅꯤꯡ ꯊꯨꯡꯍꯟꯕ ꯀꯔꯤꯁꯨ ꯉꯝꯗ꯭ꯔꯦ꯫ ꯃꯃꯥꯟ ꯃꯃꯥꯟꯅꯕꯒꯤ ꯃꯔꯛꯇ ꯇꯤꯟꯕꯗꯤ ꯉꯝꯗ, ꯃꯇꯝ ꯆꯨꯞꯄꯗ ꯇꯣꯈꯥꯏ ꯇꯥꯗꯨꯅ ꯅꯥꯏꯇꯣꯝ ꯇꯥꯔꯕ ꯊꯋꯥꯏ ꯑꯃꯒꯨꯝ ꯂꯩꯕ ꯏꯆꯥꯒꯤ ꯃꯇꯧꯁꯤꯕꯨ ꯌꯦꯡꯉꯝꯗꯔꯦ꯫ ꯏꯃꯥꯒꯤ ꯏꯕꯦꯝꯃ, ꯅꯪꯕꯨ ꯅꯨꯄꯤꯅꯤ ꯍꯥꯏꯗꯨꯅ ꯅꯄꯥꯅꯁꯨ ꯍꯟꯅ ꯌꯦꯡꯕꯤꯗꯔꯦꯗꯣ꯫ ꯏꯍꯦ, ꯃꯇꯝꯁꯦ ꯐꯅꯕꯨ ꯊꯦꯡꯂꯝꯂꯒꯅꯤ꯫ ꯑꯩꯗꯤ ꯆꯥꯛꯁꯨ ꯃꯩ ꯊꯥꯒꯠꯇꯔꯤ꯫ ꯏꯄꯨꯔꯣꯏꯕ ꯍꯜꯂꯛꯄꯅ ꯍꯥꯜꯂꯕꯗꯤ ꯆꯥꯛ ꯂꯣꯏꯗ꯭ꯔꯤꯕ꯭ꯔꯥ ꯍꯥꯏꯗꯨꯅ ꯂꯥꯟ ꯑꯃꯨꯛ ꯇꯥꯔꯔꯅꯤ ꯇꯧꯔꯤꯁꯦ꯫ ꯑꯩ ꯅꯋꯥ ꯂꯧꯗꯦ꯫ ꯑꯩꯅ ꯅꯋꯥ ꯑꯃꯠꯇ ꯂꯧꯗꯦ ꯍꯥꯏꯔꯤꯕꯁꯤꯅꯦ꯫ ꯑꯩꯅ ꯊꯛꯅꯤꯡꯕꯩ ꯀꯨꯁꯤ, ꯊꯛꯅꯤꯡꯗ꯭ꯔꯦ ꯀꯨꯁꯤ꯫ ꯅꯠꯇꯦ, ꯑꯩꯅ ꯍꯤꯗꯥꯛ ꯊꯛꯂꯤꯕꯁꯤꯕꯨ ꯅꯣꯏꯒꯤ ꯅꯔꯜꯅ ꯊꯛꯄ꯭ꯔꯥ ꯍꯥꯏꯕ ꯋꯥꯅꯤ꯫ ꯁꯦ, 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 ꯏꯔꯜꯅ ꯊꯛꯏꯕ꯫ ꯈꯪꯉꯕ꯭ꯔꯥ? ꯏꯔꯜꯅ ꯊꯛꯏꯕ꯫ ꯂꯥꯎꯅꯤꯡꯉꯒ ꯂꯥꯎꯒꯅꯤ, ꯂꯥꯎꯅꯤꯡꯗ꯭ꯔꯒ ꯇꯣꯛꯀꯅꯤ꯫ ꯅꯠꯇꯦ, ꯃꯁꯤꯗꯩꯁꯤꯗ ꯑꯩꯒꯤ ꯈꯣꯟꯖꯦꯜ ꯇꯥꯅꯤꯡꯉꯦꯒ ꯇꯥꯅꯤꯡꯗꯦꯒ ꯀꯥꯏꯗꯅ꯫ ꯍꯦ, ꯇꯥꯅꯤꯡꯗ꯭ꯔꯒ ꯆꯠꯈ꯭ꯔꯣ, ꯆꯠꯂꯣ꯫ ꯂꯩꯕꯤꯔꯨꯅꯨ ꯁ꯭ꯋꯥꯏꯗꯒ ꯑꯝꯇ꯫ ꯑꯁ, ꯅꯨꯃꯤꯠ ꯈꯨꯗꯤꯡꯒꯤ ꯑꯁꯨꯃꯥꯏꯅ ꯍꯤꯗꯥꯛ ꯉꯥꯎꯗꯨꯅ ꯂꯥꯛꯄꯁꯤꯕꯨ ꯀꯔꯤꯅꯣ? ꯃꯍꯥꯛꯅ ꯑꯁꯨꯛ ꯌꯥꯝꯅ ꯋꯥꯈꯜ ꯇꯥꯗ꯭ꯔꯤꯕꯁꯤꯕꯨ ꯀꯔꯤꯒꯤꯅꯣ? ꯍꯤꯗꯥꯛ ꯊꯛꯄꯁꯤꯗ ꯇꯣꯛꯄꯤꯔꯣ ꯍꯥꯏꯔꯨꯕꯗ ꯑꯩꯉꯣꯟꯗ ꯑꯃꯨꯛ ꯑꯣꯟꯁꯤꯟꯗꯨꯅ ꯐꯨꯒꯗꯧꯔꯤꯕꯅꯤ꯫ ꯑꯩꯗꯤ ꯁꯤꯖꯅꯤꯡꯂꯕꯅꯤ꯫ ꯑꯩ, ꯆꯥꯛ ꯂꯣꯏꯔꯕ꯭ꯔꯥ? ꯂꯣꯏꯗꯔꯤ꯫ ꯂꯣꯏꯅꯅꯕ ꯇꯧꯖꯔꯛꯂꯒꯦ꯫ ꯉꯥꯏꯍꯥꯛꯇ ꯄꯣꯊꯥꯕꯤꯌꯨ꯫ ꯀꯔꯤ? ꯍꯧꯖꯤꯛ ꯐꯥꯎꯕ ꯆꯥꯛ ꯂꯣꯏꯗ꯭ꯔꯤꯑꯕ? ꯑꯦ, ꯅꯨꯄꯥ ꯅꯍꯥꯒ ꯏꯔꯥꯡ ꯇꯧꯗꯅ ꯂꯩꯔꯤꯉꯩꯗ, ꯍꯥ? ꯌꯨꯝꯗ ꯉꯟꯅ ꯍꯟꯖꯟꯅꯤ ꯈꯪꯗꯕ ꯅꯠꯇ꯭ꯔꯣ? ꯀꯔꯤ ꯋꯥꯅꯣ ꯃꯣꯏ ꯕꯕꯥꯅ ꯍꯥꯏꯕꯤꯔꯤꯕꯗꯨꯕꯣ? ꯌꯨꯝꯒꯤ ꯑꯃꯣꯠ ꯑꯀꯥꯏ ꯈꯔ ꯁꯤꯗꯣꯛ ꯁꯦꯡꯗꯣꯛꯂꯤꯉꯩꯗꯅꯦ, ꯈꯖꯤꯛꯇꯪ ꯊꯦꯡꯗꯣꯛꯈꯤꯕꯅꯤ꯫ ꯑꯦ, ꯅꯆꯤꯟ ꯊꯤꯒꯅꯨ꯫ ꯑꯩ ꯇꯥꯅꯤꯡꯗꯦꯅꯦ꯫ ꯀꯔꯤꯒꯤꯅꯣ ꯃꯣꯏ ꯕꯕꯥꯅ ꯑꯩꯕꯨ ꯑꯁꯨꯛ ꯌꯥꯝꯅ ꯊꯥꯖꯕꯤꯗ꯭ꯔꯤꯕꯁꯤꯕꯣ? ꯑꯩꯕꯨ ꯑꯁꯨꯝꯅ ꯑꯣꯠꯄꯤꯔꯤꯕ ꯀꯔꯤꯒꯤꯅꯣ? ꯍꯥꯏꯌꯣ, ꯑꯩꯅ ꯅꯐꯝꯗ ꯀꯌꯥꯃꯨꯛ ꯌꯥꯝꯅ ꯂꯥꯟꯈ꯭ꯔꯕꯒꯦ? ꯅꯪꯅ ꯇꯧꯕ ꯊꯕꯛꯄꯨ ꯑꯩꯅ ꯈꯪꯂꯣꯏ ꯀꯥꯏꯅ ꯈꯟꯕ꯭ꯔꯥꯅꯦ? ꯑꯦ, ꯅꯪ ꯑꯁꯦ, ꯅꯪ ꯑꯁꯦ! ꯂꯝꯆꯠ ꯅꯥꯏꯗꯕꯤꯅꯤ, ꯅꯠꯇ꯭ꯔꯥ? ꯏꯁꯥꯒꯤ ꯏꯖꯠꯄꯨ ꯐꯤꯖꯤꯗ ꯆꯦꯠꯅ ꯀꯤꯁꯤꯟꯗꯨꯅ ꯊꯝꯖꯔꯤꯕ ꯑꯩꯍꯥꯛ ꯉꯁꯤ ꯐꯥꯎꯕꯗ ꯏꯄꯨꯔꯣꯏꯕꯅ ꯌꯥꯅꯤꯡꯂꯣꯏꯗꯕ ꯊꯕꯛ ꯑꯃꯠꯇ ꯑꯩ ꯇꯧꯈꯤꯗ꯭ꯔꯤ꯫ ꯃꯄꯨꯔꯣꯏꯕꯅ ꯃꯤꯔꯥꯏꯕꯤꯔꯕ ꯅꯨꯄꯤ ꯑꯃꯒꯤ ꯁꯛꯇꯝꯅꯤ ꯑꯩꯅ ꯉꯁꯤ ꯍꯤꯡꯂꯤꯕ꯫ ꯅꯪꯗꯤ, ꯃꯗꯨꯅ ꯃꯇꯤꯛ ꯆꯞ ꯆꯥꯕ꯫ ꯃꯣꯏ ꯕꯕꯥ꯫ ꯅꯍꯥꯛ ꯊꯛꯇ ꯑꯩꯒꯤ ꯅꯨꯡꯁꯤꯕꯤ ꯈꯣꯟꯗꯣꯟꯕꯤꯕꯨ ꯀꯥꯏꯅꯈꯤꯕꯅꯤ꯫ ꯀꯔꯤ? ꯅꯈꯣꯏ ꯃꯌꯥꯝꯅ ꯁꯔꯨ ꯁꯤꯟꯗꯨꯅ ꯑꯩꯕꯨ ꯅꯉꯣꯟꯗ ꯂꯨꯍꯣꯡꯍꯟꯈꯤꯕ ꯅꯠꯇ꯭ꯔꯣ? ꯃꯃꯥ ꯃꯄꯥ ꯑꯣꯏꯕꯁꯤꯡꯒꯤ ꯌꯥꯊꯪꯇꯕꯨ ꯃꯆꯥ ꯑꯣꯏꯕꯁꯤꯡꯅ ꯉꯥꯛꯆꯕ ꯑꯁꯤꯕꯨ ꯐꯠꯇꯕ ꯊꯕꯛ ꯑꯣꯏꯔꯒꯗ꯭ꯔꯅꯦ? ꯃꯥꯅꯦ, ꯐꯠꯇꯕꯅꯦ꯫ ꯀꯔꯤ? ꯃꯗꯨꯅ ꯉꯁꯤꯗꯤ ꯑꯩꯒꯤ ꯊꯃꯣꯏ ꯑꯁꯦ ꯃꯩꯅ ꯋꯥꯏꯅ ꯆꯥꯛꯇꯨꯅ ꯂꯩꯔꯤꯕꯁꯤꯅꯤ꯫ ꯃꯣꯏ ꯕꯕꯥ꯫ ꯅꯨꯡꯁꯤꯕ ꯑꯃ ꯀꯥꯏꯅꯕꯗ ꯐꯪꯕ ꯊꯃꯣꯏꯒꯤ ꯃꯩꯆꯥꯛ ꯑꯁꯦ ꯅꯪꯅꯗꯤ ꯀꯗꯥꯏꯗꯒꯤ ꯈꯪꯂꯅꯤ? ꯑꯩꯁꯨ ꯏꯄꯥꯝ ꯂꯝꯗꯝꯗ ꯂꯩꯁꯥꯕꯤ ꯑꯣꯏꯅ ꯂꯩꯔꯤꯉꯩ ꯄꯨꯟꯁꯤꯒꯤ ꯃꯪꯂꯥꯟ ꯀꯌꯥ ꯃꯪꯃꯤꯟꯅꯈꯤꯕ ꯃꯤꯑꯣꯏ ꯂꯩꯈꯤ꯫ ꯑꯗꯨꯕꯨ ꯏꯃꯥ ꯏꯄꯥ ꯑꯅꯤꯒꯤ ꯌꯥꯊꯪꯇꯕꯨ ꯏꯟꯗꯨꯅ ꯅꯪꯒꯤ ꯅꯅꯥꯛꯇ ꯍꯦꯛ ꯂꯥꯛꯈꯤꯕ ꯅꯨꯃꯤꯠ ꯑꯗꯨꯗꯒꯤ ꯄꯨꯝꯅꯃꯛꯀꯤ ꯋꯥꯈꯜ ꯊꯥꯗꯣꯛꯈꯤ꯫ ꯅꯪꯇꯅ ꯑꯩꯒꯤ ꯑꯁꯦꯡꯕ ꯏꯁꯣꯔꯅꯤ ꯍꯥꯏꯅ ꯈꯟꯖꯈꯤ꯫ ꯑꯩ ꯇꯥꯅꯤꯡꯗꯦ꯫ ꯅꯪꯒꯤ ꯑꯣꯏꯗꯕ ꯋꯥꯗꯣ ꯑꯩꯈꯛ ꯇꯥꯅꯤꯡꯗꯦꯅꯦ꯫ ꯅꯪ ꯀꯔꯝꯕ ꯅꯨꯄꯤꯅꯣ ꯍꯥꯏꯕ ꯃꯁꯛ ꯃꯨꯟꯅ ꯈꯪꯉꯤ꯫ ꯀꯔꯤꯒꯤꯅꯣ ꯑꯩꯕꯨ ꯑꯁꯨꯛ ꯌꯥꯝꯅ ꯅꯨꯡꯁꯤꯕꯤꯗ꯭ꯔꯤꯕꯁꯤꯕꯣ? ꯑꯩ ꯑꯁꯤꯕꯨ ꯅꯪꯒꯤ ꯅꯨꯄꯤ ꯅꯠꯇ꯭ꯔꯕ꯭ꯔꯣ? ꯅꯆꯥ ꯂꯩꯁꯥꯕꯤ ꯐꯥꯔꯕꯁꯤ ꯐꯥꯎꯕ ꯑꯗꯨꯝꯅ ꯑꯗꯨꯝ ꯇꯧꯗꯨꯅ ꯂꯩꯔꯤꯕꯁꯤꯕꯨ ꯀꯔꯤꯒꯤꯅꯣ? ꯑꯩꯒꯤ ꯑꯋꯥꯕꯁꯦ ꯅꯪꯅ ꯀꯔꯤꯃꯠꯇ ꯈꯪꯕꯤꯔꯔꯣꯏꯗ꯭ꯔꯣ? ꯀꯔꯤꯁꯨ ꯂꯩꯇꯕ ꯊꯕꯛ ꯈꯔ ꯇꯧꯕꯒꯤꯔ, ꯍꯥ? ꯅꯪꯅꯒꯁꯨ ꯋꯥꯏ ꯀꯥꯏꯅꯒ ꯇꯠꯇꯅꯒ ꯍꯥꯏꯔꯤꯁꯦ? ꯍꯦ, ꯅꯪꯅ ꯌꯥꯝ ꯋꯥꯔꯒꯅ ꯃꯐꯝ ꯑꯁꯦ ꯊꯥꯗꯣꯛꯑꯒ ꯆꯠꯈꯤꯕ ꯌꯥꯅꯤ꯫ ꯃꯣꯏ ꯕꯕꯥ꯫ ꯅꯠꯇꯦ, ꯅꯪꯅ ꯆꯠꯈꯤꯕꯗ ꯑꯩ ꯀꯩꯁꯨ ꯊꯤꯡꯒꯗꯕ ꯅꯠꯇꯦꯕ꯫ ꯀꯥꯂꯦꯟꯒꯤ ꯁꯥꯔꯕ ꯅꯨꯡꯁꯥ ꯀꯌꯥ, ꯋꯥꯛꯆꯤꯡꯒꯤ ꯎꯂꯦꯟ ꯀꯌꯥꯕꯨ ꯈꯥꯡꯗꯨꯅ ꯍꯤꯡꯅꯅꯕꯒꯤꯗꯃꯛ ꯂꯥꯟꯊꯦꯡꯅꯔꯤꯕꯤ ꯑꯩꯕꯨ ꯅꯪꯅ ꯃꯇꯝ ꯆꯨꯞꯄꯗ ꯁꯥꯖꯠ ꯃꯣꯠꯅ ꯎꯕꯤꯔꯤ꯫ ꯏꯄꯨꯔꯣꯏꯕꯒꯤ ꯃꯤꯅꯨꯡꯁꯤꯒꯤ ꯃꯤꯠꯌꯦꯡ ꯃꯈꯥꯗ ꯏꯪꯅ ꯂꯦꯟꯖꯒꯦ ꯍꯥꯏꯅ ꯈꯟꯖꯔꯛꯈꯤꯕ ꯄꯨꯟꯁꯤ ꯑꯁꯦ ꯃꯥꯏꯀꯩ ꯃꯔꯤꯃꯛ ꯂꯥꯃꯩꯅ ꯀꯣꯏꯈꯔꯦ꯫ ꯄꯨꯝꯅꯃꯛ ꯑꯁꯤꯕꯨ ꯂꯥꯟꯊꯦꯡꯅꯗꯨꯅ ꯅꯣꯡꯃꯒꯤ ꯆꯔꯥꯇꯕꯨ ꯍꯦꯟꯗ꯭ꯔꯕꯗꯤ ꯍꯥꯏꯅ ꯍꯣꯠꯅꯖꯔꯤꯕ ꯏꯆꯥꯁꯤꯕꯨ ꯃꯤ ꯑꯃ ꯑꯣꯏꯗꯕ ꯌꯥꯗꯦ ꯍꯥꯏꯗꯨꯅ ꯁꯦꯝꯖꯔꯤꯕ ꯑꯩꯕꯨ ꯀꯔꯤꯒꯤꯅꯣ, ꯀꯔꯤꯒꯤꯅꯣ ꯑꯗꯨꯛ ꯂꯥꯟꯅ ꯎꯕꯤꯔꯤꯕꯁꯤꯕꯣ? ꯑꯗꯨꯛ ꯂꯥꯟꯅ ꯂꯧꯕꯤꯔꯤꯕ ꯃꯈꯣꯏ ꯕꯕꯥꯒꯤ ꯊꯃꯣꯏꯁꯤꯕꯨ ꯅꯨꯡ ꯑꯣꯜꯂꯕ꯭ꯔꯣ? ꯑꯦ, ꯅꯪꯒꯤ ꯑꯣꯏꯗꯕ ꯋꯥꯔꯤꯁꯤꯡꯗꯣ ꯑꯩꯅ ꯇꯥꯒꯗꯕ ꯅꯠꯇꯦ꯫ ꯑꯦ, ꯑꯦ, ꯀꯗꯥꯏ? ꯁꯦꯜ ꯈꯔ ꯄꯤꯔꯛꯑꯣ꯫ ꯁꯦꯜ ꯈꯔ ꯄꯤꯔꯛꯑꯣ꯫ ꯍꯧꯖꯤꯛꯄꯨ ꯀꯔꯤꯒꯤ ꯁꯦꯜꯅꯣ ꯑꯃꯨꯛ? ꯅꯪꯅ ꯃꯗꯨ ꯍꯪꯕꯒꯤ ꯃꯊꯧ ꯇꯥꯗꯦꯅꯦ꯫ ꯑꯩꯅ ꯍꯥꯏꯔꯗꯤ ꯁꯠ ꯁꯠ ꯄꯤꯒꯗꯕ꯫ ꯀꯗꯥꯏꯅꯣ ꯁꯦꯜ ꯈꯔ ꯄꯤꯔꯛꯑꯣ꯫ ꯀꯗꯥꯏꯅꯣ ꯁꯦꯜ ꯈꯔ ꯄꯤꯔꯛꯑꯣ ꯍꯥꯏꯕꯅꯦ꯫ ꯅꯨꯃꯤꯗꯥꯡ ꯊꯦꯡꯂꯕꯁꯤꯗ ꯍꯤꯗꯥꯛ ꯊꯛꯄ ꯑꯃꯨꯛ ꯆꯠꯄꯤꯈ꯭ꯔꯒꯅꯨ꯫ ꯁꯦ, ꯐꯃꯨꯡꯗ ꯑꯣꯏꯅ ꯐꯖꯅ ꯄꯣꯊꯥꯕꯤꯔꯣ꯫ ꯑꯩ ꯆꯥꯛ ꯂꯣꯏꯅꯅꯕ ꯇꯧꯖꯔꯛꯂꯒꯦ꯫ ꯅꯪꯅ ꯊꯣꯡꯕ ꯆꯥꯛ ꯆꯥꯕꯤꯒꯗꯕ ꯃꯤ ꯅꯠꯇꯦꯅꯦ꯫ ꯑꯦ, ꯑꯩꯒꯤꯗꯤ ꯁꯦꯜ ꯄꯤꯗꯕ ꯌꯥꯔꯣꯏ ꯍꯥꯏꯔꯤꯁꯦ꯫ ꯃꯣꯏ ꯕꯕꯥ, ꯅꯪꯕꯨ ꯋꯥꯈꯜ ꯈꯖꯤꯛꯇ ꯇꯥꯔꯣ ꯀꯩꯗꯧꯕꯒꯦ? ꯍꯧꯖꯤꯛꯄꯨ ꯑꯩꯕꯨ ꯀꯗꯥꯏꯗꯒꯤ ꯁꯦꯜꯅꯣ? ꯅꯨꯃꯤꯗꯥꯡꯒꯤ ꯆꯦꯡꯖꯥ ꯑꯁꯤ ꯐꯥꯎꯕ ꯋꯥꯅꯤꯡꯉꯥꯏ ꯁꯦꯜ ꯂꯩꯇꯗꯅ ꯆꯔꯥ ꯐꯥꯅ ꯊꯣꯡꯂꯣꯏꯗꯧꯔꯤꯕꯅꯤ꯫ ꯀꯔꯤꯒꯤꯅꯣ ꯅꯨꯄꯥ ꯅꯈꯣꯏꯅ ꯅꯨꯄꯤ ꯑꯩꯈꯣꯏꯁꯤꯕꯨ ꯑꯁꯨꯛ ꯌꯥꯝꯅ ꯑꯣꯜꯂꯤꯕꯁꯤꯕꯣ? ꯍꯦ, ꯅꯪꯒꯤ ꯆꯥꯛ ꯊꯣꯡꯕ ꯊꯣꯡꯗꯕ ꯑꯩ ꯀꯔꯤꯁꯨ ꯈꯪꯗꯦ꯫ ꯃꯣꯏ ꯕꯕꯥ꯫ ꯑꯩꯅ ꯍꯥꯏꯕꯗꯤ ꯑꯩꯅ ꯍꯤꯗꯥꯛ ꯊꯛꯅꯕ ꯁꯦꯜ ꯅꯪ ꯋꯥꯠꯇꯅꯕ ꯅꯨꯃꯤꯠ ꯈꯨꯗꯤꯡꯒꯤ ꯄꯤꯒꯗꯕ꯫ ꯃꯁꯤ ꯉꯝꯂꯣꯏ ꯍꯥꯏꯔꯒꯅ ꯅꯪ ꯌꯨꯝꯁꯦ ꯊꯥꯗꯣꯛꯑꯒ ꯆꯠꯈ꯭ꯔꯣ꯫ ꯃꯣꯏ ꯕꯕꯥ, ꯉꯁꯤꯗꯤ ꯁꯦꯜ ꯑꯃꯠꯇ ꯂꯩꯇ꯭ꯔꯦꯕ꯫ ꯀꯔꯤ? ꯍꯤꯗꯥꯛꯇꯣ ꯍꯌꯦꯡ ꯑꯣꯏꯅ ꯐꯖꯅ ꯊꯛꯂꯣꯁꯦ꯫ ꯍꯌꯦꯡ ꯑꯣꯏꯅ ꯁꯦꯜꯗꯣ ꯁꯣꯏꯗꯅ ꯄꯤꯖꯔꯒꯦꯕ꯫ ꯑꯦ, ꯍꯧꯖꯤꯛ ꯊꯛꯇꯕ ꯌꯥꯗꯕꯅꯦ꯫ ꯁꯤ, ꯂꯩꯀꯥꯏꯒꯤ ꯃꯤꯁꯤꯡꯁꯦ ꯌꯥꯝ ꯎꯁꯤꯠꯇꯦ꯫ ꯆꯥꯎꯕ ꯑꯩꯉꯣꯟꯗꯕꯨ ꯃꯈꯣꯏꯅ ꯁꯦ ꯌꯨꯔꯦꯝ ꯊꯛꯄ ꯀꯥꯏꯅ꯫ ꯑꯦ, ꯑꯩꯅ ꯌꯨ ꯊꯛꯄꯒꯤ ꯁꯦꯜ ꯑꯁꯤꯕꯨ ꯁꯤ ꯃꯈꯣꯏꯗꯒꯤ ꯂꯧꯔꯔꯕ? ꯂꯩꯀꯥꯏꯒꯤ ꯃꯤ ꯑꯃꯠꯇ ꯆꯥꯎꯕ ꯑꯩꯅ ꯃꯋꯥ ꯂꯧꯗꯦ ꯍꯥꯏꯔꯤꯕꯁꯤꯅꯤ꯫ ꯊꯛꯈꯤꯅꯤ, ꯑꯩꯗꯤ ꯊꯛꯈꯤꯗꯧꯔꯤ꯫ ꯑꯣꯏ ꯕꯕꯥ꯫ ꯍꯧꯖꯤꯛꯄꯨ ꯀꯩꯗꯧꯅꯤ ꯑꯩ? ꯊꯃꯣꯏꯒꯤ ꯃꯩꯆꯥꯛ ꯀꯣꯛꯇ꯭ꯔꯤ ꯐꯥꯎꯕ ꯊꯛꯈꯤꯅꯤ ꯑꯩꯗꯤ꯫ ꯏꯆꯥ ꯅꯨꯄꯥ ꯑꯃ ꯄꯣꯛꯄꯁꯨ ꯅꯠꯇꯕ ꯑꯩꯅ ꯍꯤꯡꯗꯅ ꯂꯩꯔꯒ ꯀꯔꯤ ꯀꯥꯟꯅꯗꯧꯔꯤꯒꯦ? ꯃꯣꯏ ꯕꯕꯥ, ꯃꯗꯨ ꯄꯨꯝꯅꯃꯛꯇꯣ ꯅꯪ ꯑꯩꯒꯤ ꯂꯥꯏꯕꯛꯇ ꯑꯁꯨꯝꯅ ꯇꯝꯂꯝꯕꯅꯤ ꯍꯥꯏꯅ ꯈꯟꯕꯤꯔꯣ꯫ ꯁꯦ, ꯍꯦꯟꯖꯟꯅꯁꯨ ꯈꯟꯕꯤꯔꯨꯅꯣꯕ꯫ ꯄꯣꯊꯥꯕꯤꯔꯣ꯫ ꯅꯨꯄꯤꯁꯨ ꯏꯆꯥꯅꯤ ꯀꯩꯅꯣ꯫ ꯑꯦ, ꯑꯩ ꯅꯨꯄꯤ ꯄꯥꯝꯗꯦꯅꯦ꯫ ꯃꯣꯏ ꯕꯕꯥ꯫ ꯀꯗꯥꯏꯅꯣ? ꯁꯦ, ꯇꯣ, ꯑꯩꯒꯤ ꯁꯦꯜꯗꯣ ꯄꯤꯔꯣ꯫ ꯁꯦ, ꯑꯩ ꯍꯤꯗꯥꯛ ꯈꯔ ꯊꯛꯎꯗꯕ ꯌꯥꯗꯕꯅꯦ꯫ ꯂꯩꯇꯔꯦ꯫ ꯁꯦꯜꯒ ꯑꯃꯠꯇ ꯂꯩꯇꯔꯦ꯫ ꯏꯐꯝꯗ ꯀꯔꯤꯁꯨ ꯂꯩꯇꯔꯦ꯫ ꯏꯃꯨꯡꯁꯤꯗꯒꯤ, ꯏꯄꯥꯝꯗꯒꯤ ꯎꯟꯕꯤꯔꯛꯄ ꯄꯨꯝꯅꯃꯛꯁꯨ ꯅꯪꯅ ꯌꯣꯟꯊꯣꯛ ꯌꯣꯟꯊꯣꯛꯇꯅ ꯍꯤꯗꯥꯛ ꯊꯛꯇꯣꯛꯄꯗ ꯍꯧꯖꯤꯛꯄꯨ ꯏꯃꯨꯡꯁꯤꯗ ꯌꯣꯟꯕ ꯌꯥꯕ ꯀꯔꯤꯃꯨꯛ ꯂꯩꯔꯤꯕꯒꯦ? ꯃꯁꯤꯒꯤ ꯅꯨꯄꯤꯁꯦ ꯑꯩꯒꯤ ꯆꯤꯟꯊꯛꯇꯒ ꯈꯨꯝꯃꯗ꯭ꯔꯥ? ꯃꯁꯤ ꯃꯆꯤꯜꯁꯦ ꯊꯨꯒꯥꯏ꯫ ꯃꯁꯤ, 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 ꯀꯔꯤ? ꯑꯩꯕꯨ ꯐꯨꯋꯣ! ꯅꯈꯨꯠꯇꯨ ꯄꯦꯟꯅꯕ ꯑꯩꯕꯨ ꯐꯨꯋꯣ! ꯍꯥꯠꯂꯣ! ꯑꯩꯕꯨ ꯍꯥꯠꯂꯣ꯫ ꯅꯪꯒꯤ ꯃꯤꯑꯣꯠ ꯃꯤꯅꯩ ꯑꯁꯤꯗ ꯑꯩ ꯈꯥꯡꯗꯨꯅ ꯂꯩꯕ ꯉꯝꯗꯔꯦ꯫ ꯑꯩꯕꯨ ꯍꯥꯠꯇꯣꯛꯄꯤꯔꯣ꯫ ꯃꯁꯤ ꯌꯦꯡꯉꯨꯅꯦ ꯃꯁꯦ꯫ ꯄꯥꯕ, ꯀꯔꯤꯅꯣ ꯇꯧꯕꯤꯔꯤꯕ ꯑꯁꯤꯕꯣ? ꯏꯃꯥꯁꯤꯕꯨ ꯄꯥꯕꯒꯤ ꯃꯤꯠꯇ ꯁꯥ ꯁꯟ ꯑꯣꯏꯅ ꯎꯕꯤꯔꯕ꯭ꯔꯣ? ꯑꯦ, ꯃꯁꯤꯗ ꯐꯨꯔꯒ ꯐꯒꯗꯕꯅꯤ꯫ ꯄꯥꯕ, ꯁꯦ, ꯁꯦꯜꯁꯤꯗ ꯂꯩ꯫ ꯀꯗꯥꯏ? ꯃꯁꯤꯅ ꯄꯥꯕꯒꯤ ꯍꯤꯗꯥꯛꯇꯣ ꯄꯦꯟꯅ ꯊꯛꯄꯤꯔꯨꯔꯣ꯫ ꯃꯤꯑꯣꯏꯕꯒꯤ ꯃꯤꯅꯨꯡꯁꯤ ꯑꯃꯠꯇ ꯌꯥꯎꯗꯕ ꯃꯈꯩ ꯄꯥꯕꯅ ꯏꯃꯥ ꯏꯆꯥꯕꯨ ꯑꯣꯠꯄꯤ ꯅꯩꯕꯤꯔꯤꯕ꯫ ꯄꯥꯕ, ꯃꯗꯨꯒꯤ ꯃꯍꯩꯗꯤ ꯁꯣꯏꯗꯅ ꯐꯪꯒꯅꯤꯀꯣ, ꯄꯥꯕ꯫ ꯑꯦꯍꯦ, ꯀꯔꯤꯒꯤ ꯃꯍꯩ ꯐꯪꯕ? ꯅꯃꯥ ꯅꯆꯥ ꯅꯈꯣꯏ ꯑꯅꯤ ꯂꯩꯕꯒꯤꯅꯦ ꯀꯔꯤꯁꯨ ꯀꯥꯟꯅꯗꯦ꯫ ꯃꯣꯏ ꯕꯕꯥ꯫ ꯀꯩ ꯀꯥꯟꯗꯕꯗ? ꯁꯤꯗꯤ 100 ꯆꯠꯄꯤꯅꯤꯅ꯫ ꯃꯁꯤ ꯂꯩꯔꯕꯗꯤ ꯉꯁꯤꯒꯤꯗꯤ ꯄꯦꯟꯈꯩ ꯊꯛꯄꯗꯤ ꯌꯥꯔꯅꯤꯁꯦ꯫ ꯑꯩ ꯆꯠꯂꯦ꯫ ꯑꯩ ꯆꯠꯂꯦꯀꯣ꯫ ꯑꯩ ꯆꯥꯛ ꯑꯝꯇ ꯍꯥꯞꯄꯨꯅꯨ, ꯑꯩ ꯆꯠꯂꯦ꯫ ꯆꯠꯈ꯭ꯔꯦꯅꯦꯁꯦ, ꯁꯦꯜꯁꯦ ꯄꯥꯏꯗꯨꯅ꯫ ꯍꯤꯗꯥꯛꯇꯕꯨ ꯊꯛꯂꯕꯗꯤ ꯈꯟꯕꯗ ꯃꯇꯨ ꯃꯆꯥ ꯀꯔꯤꯁꯨ ꯅꯨꯡꯁꯤꯕ ꯉꯝꯗ꯭ꯔꯦꯅꯦꯁꯦ꯫ ꯍꯦ ꯅꯨꯄꯥ ꯑꯣꯏꯕ, ꯀꯔꯤꯒꯤꯅꯣ, ꯀꯔꯤꯒꯤꯅꯣ ꯅꯈꯣꯏꯅ ꯅꯨꯄꯤ ꯑꯣꯏꯕꯤꯕꯨ ꯑꯁꯨꯛ ꯌꯥꯝꯅ ꯊꯑꯣꯏꯕꯤꯗ꯭ꯔꯤꯕꯁꯤꯕꯣ? ꯀꯔꯤꯒꯤꯅꯣ ꯅꯆꯥꯕꯨ ꯅꯨꯄꯤꯅꯦ ꯍꯥꯏꯗꯨꯅ ꯃꯤꯔꯥꯏꯕꯤꯔꯤꯕ? ꯅꯨꯄꯤꯁꯨ ꯃꯤꯅꯦ, ꯃꯤ꯫ ꯏꯃꯥ, ꯄꯨꯟꯁꯤ ꯈꯣꯡꯆꯠ ꯍꯥꯏꯕꯗꯣ ꯑꯁꯤ ꯑꯣꯏꯔ ꯃꯥꯜꯂꯦ꯫ ꯃꯤꯠꯂꯨ ꯄꯤꯔꯥꯡꯂꯛꯇ ꯂꯦꯟꯕ ꯄꯨꯟꯁꯤ ꯑꯁꯦ ꯏꯃꯥ ꯏꯆꯥꯒꯤ ꯁꯔꯨꯛ ꯑꯣꯏꯔꯦ꯫ ꯈꯥꯡꯁꯤ, ꯉꯝꯂꯤꯕ ꯃꯈꯩ ꯈꯥꯡꯁꯤ꯫ ꯏꯃꯥꯒꯤ ꯏꯕꯦꯝꯃ꯫ ꯉꯁꯤꯒꯤ ꯈꯨꯟꯅꯥꯏ ꯑꯁꯤꯅ ꯅꯨꯄꯤꯕꯨ ꯍꯟꯊꯅ ꯌꯦꯡꯂꯤ꯫ ꯑꯁꯤꯒꯨꯝꯕ ꯈꯨꯔꯕ ꯃꯤꯠꯌꯦꯡ ꯑꯁꯤꯇꯕꯨ ꯆꯨꯝꯊꯣꯛꯂꯕꯗꯤ ꯉꯁꯤ ꯏꯃꯥ ꯏꯆꯥꯅ ꯐꯪꯂꯤꯕ ꯆꯩꯊꯦꯡ ꯑꯁꯦ ꯐꯪꯂꯝꯂꯣꯏꯀꯣ, ꯏꯃꯥ꯫ ꯏꯃꯥꯒꯤ ꯂꯥꯡꯂꯦꯟ, ꯏꯃꯥꯕꯨ ꯀꯔꯤ ꯑꯣꯏꯔꯁꯤꯒꯦ? ꯏꯃꯥ꯫ ꯅꯨꯡꯁꯥꯅ ꯀꯥꯍꯠꯂꯕ ꯃꯥꯏꯊꯣꯡ ꯑꯁꯤꯕꯨ ꯅꯄꯥꯅ ꯎꯅꯤꯡꯗꯦ꯫ ꯏꯃꯥ꯫ ꯁꯤꯟꯊꯔꯛꯂꯤꯕ ꯍꯨꯃꯥꯡꯒꯤ ꯏꯔꯤꯛ ꯑꯁꯤꯕꯨ ꯃꯇꯝ ꯆꯥꯗꯅ ꯆꯨꯕ ꯅꯣꯡꯂꯤꯛꯅꯤ ꯍꯥꯏꯅ ꯅꯄꯥꯅ ꯈꯜꯂꯤ꯫ ꯏꯃꯥ꯫ ꯌꯦꯡꯉꯨ, ꯌꯦꯡꯉꯨ꯫ ꯍꯣꯟꯕꯒꯤ ꯃꯆꯦꯠ ꯃꯆꯦꯠ ꯀꯥꯏꯔꯕ ꯈꯨꯕꯥꯛ ꯈꯨꯅꯝꯁꯦ꯫ ꯏꯃꯥ, ꯇꯥꯏꯕꯪ ꯄꯨꯝꯕꯅ ꯏꯃꯥꯒꯤ ꯑꯁꯦꯡꯕ ꯁꯛꯇꯝꯕꯨ ꯈꯪꯕꯤꯗꯕ ꯇꯥꯔꯕꯁꯨ, ꯏꯃꯥꯒꯤꯗꯃꯛ ꯅꯆꯥ ꯑꯩ ꯂꯩꯔꯤꯕ ꯑꯁꯤꯗꯤ꯫ ꯏꯃꯥꯒꯤ ꯏꯕꯦꯝꯃ꯫ ꯁꯤꯗꯥꯏꯁꯤꯗ ꯂꯦꯞꯇꯨꯅ ꯇꯥꯡꯈ꯭ꯔꯕ ꯃꯃꯣꯟ ꯃꯤꯅꯣꯛ ꯑꯗꯨꯕꯨ ꯌꯦꯡꯁꯤ, ꯌꯦꯡꯈꯤꯁꯤ ꯏꯃꯥ꯫ ꯃꯇꯝꯒꯤ ꯅꯣꯡꯂꯩ ꯑꯁꯤꯅ ꯆꯥꯏꯊꯣꯛꯈ꯭ꯔꯕ ꯅꯄꯥꯒꯤ ꯋꯥꯈꯜꯕꯨ ꯏꯃꯥ꯫ ꯑꯆꯨꯝꯕ ꯀꯔꯤꯅꯣ ꯍꯥꯏꯕ ꯈꯪꯂꯛꯄ ꯉꯝꯕ ꯑꯣꯏꯔꯁꯅꯨꯀꯣ꯫ ꯏꯃꯥ꯫ ꯃꯤꯀꯨꯞꯇꯨꯅ, ꯃꯤꯀꯨꯞꯇꯨꯅ ꯑꯩꯒꯤ ꯊꯃꯣꯏꯒꯤ ꯑꯄꯦꯟꯕ ꯍꯥꯏꯕꯗꯣ ꯑꯣꯏꯈ꯭ꯔꯒꯦ꯫ ꯏꯃꯥ꯫ ꯊꯥꯕꯜꯂꯩ꯫ ꯏꯆꯦ꯫ ꯅꯪꯕꯨ ꯅꯁꯥ ꯅꯨꯡꯉꯥꯏꯇꯦ ꯍꯥꯏꯕꯗꯨꯕꯨ ꯈꯔ ꯐꯔꯕꯔꯣ? ꯏꯆꯦ, ꯀꯔꯤ ꯍꯥꯏꯒꯗꯕꯅꯣ ꯈꯪꯗ꯭ꯔꯦꯗ꯫ ꯈ꯭ꯋꯥꯡ ꯅꯥꯕ, ꯁꯔꯨ ꯁꯌꯥꯡ ꯆꯤꯛꯄ ꯇꯧꯕꯁꯦ ꯂꯦꯞꯄ ꯂꯩꯇꯦ꯫ ꯍꯟꯗꯛꯇꯤ ꯌꯥꯝꯅꯁꯨ ꯇꯣꯏꯔꯦ, ꯏꯆꯦ꯫ ꯅꯪꯅꯗꯤ ꯏꯃꯨꯡꯒꯤ ꯂꯩꯇ ꯂꯥꯏꯔ ꯄꯨꯝꯅꯃꯛ ꯃꯦꯟꯁꯤꯟꯕ ꯉꯝꯅꯅꯕ ꯍꯣꯠꯅꯕꯗ ꯆꯍꯤ ꯅꯧꯅ ꯑꯁꯤꯒꯨꯝꯕ ꯑꯋꯥꯕ ꯊꯕꯛ ꯑꯁꯤ ꯁꯨꯕ ꯍꯧꯈꯤꯗꯣ꯫ ꯅꯣꯡꯃꯒꯤ ꯆꯔꯥꯁꯤꯐꯥꯎ ꯅꯣꯡꯈꯠꯅꯅꯕ ꯍꯣꯠꯅꯕꯗ ꯑꯁꯨꯛ ꯋꯥꯔꯕꯁꯤꯗ, ꯃꯁꯤꯒꯤ ꯃꯊꯛꯇ ꯏꯆꯥꯕꯨ ꯂꯥꯏꯔꯤꯛ ꯇꯝꯅꯅꯕ ꯑꯃꯨꯛ ꯍꯣꯠꯅꯔꯤꯕ꯫ ꯏꯆꯦ, ꯑꯩꯒꯤ ꯄꯨꯟꯁꯤꯁꯦ ꯋꯥꯃꯟꯈ꯭ꯔꯦꯗ꯫ ꯅꯆꯥꯅꯨꯄꯤ ꯂꯥꯡꯂꯦꯟꯁꯦ ꯂꯥꯏꯔꯤꯛ ꯂꯥꯏꯁꯨ ꯌꯥꯝꯅ ꯍꯩꯕꯤ ꯅꯨꯄꯤ ꯃꯆꯥ ꯑꯃꯅꯤ꯫ ꯏꯆꯦ꯫ ꯅꯪꯅ ꯉꯁꯤ ꯋꯥꯔꯕꯁꯨ ꯅꯆꯥꯅꯨꯄꯤꯒꯤ ꯃꯄꯥꯜꯗꯒꯤ ꯅꯪ ꯁꯣꯏꯗꯅ ꯅꯨꯡꯉꯥꯏꯔꯛꯈꯤꯒꯗꯧꯔꯤꯕꯅꯤ꯫ ꯍꯣꯏ, ꯏꯆꯦ꯫ ꯅꯆꯥꯕꯨ ꯁꯦꯝꯗꯕ ꯌꯥꯗꯦꯀꯣ ꯅꯪ꯫ ꯈꯪꯗ꯭ꯔꯦꯗ, ꯏꯆꯦ꯫ ꯑꯩꯅ ꯂꯥꯏꯔꯕꯤ ꯑꯣꯏꯕꯅꯤꯅ ꯉꯁꯤ ꯐꯥꯎꯕꯗ ꯂꯩꯔꯛꯄ ꯑꯁꯤꯗ ꯑꯃꯠꯇ ꯄꯣꯛꯆꯕꯤ ꯏꯆꯥꯅꯨꯄꯤ ꯑꯁꯤꯒꯤ ꯃꯅꯤꯡ ꯊꯨꯡꯍꯟꯕ ꯀꯔꯤꯁꯨ ꯉꯝꯗ꯭ꯔꯦ ꯇꯧꯔꯤꯁꯦ꯫ ꯑꯗꯨꯕꯨ ꯅꯪ ꯊꯕꯛ ꯁꯨꯕ, ꯁꯦꯜ ꯇꯥꯟꯕꯗꯤ ꯂꯦꯞꯇ꯭ꯔꯤꯗꯅ꯫ ꯊꯥꯕꯜꯂꯩ, ꯏꯆꯦ꯫ ꯅꯨꯄꯤ ꯑꯃ ꯑꯣꯏꯅ ꯂꯩꯕꯥꯛꯂꯩ ꯀꯧꯕꯤ ꯂꯩꯔꯥꯡ ꯃꯍꯥꯛꯀꯤ ꯁꯛꯇꯝ ꯂꯧꯗꯨꯅ ꯄꯨꯟꯁꯤꯕꯨ ꯂꯥꯟꯊꯦꯡꯅꯅꯕ ꯍꯣꯠꯅꯒꯗꯕꯅꯤꯀꯣ꯫ ꯑꯣꯏꯔꯤꯕ ꯐꯤꯕꯝ ꯑꯁꯤꯗ ꯑꯩꯅ ꯀꯔꯝꯅ ꯂꯥꯟꯊꯦꯡꯅꯒꯗꯕ? ꯂꯝꯃꯨꯛꯅꯔꯕ ꯂꯝꯕꯤ ꯑꯁꯤꯗ ꯑꯩ ꯊꯧꯅꯥ ꯄꯨꯝꯕ ꯂꯣꯏꯅ ꯃꯥꯡꯈ꯭ꯔꯦ, ꯏꯆꯦ꯫ ꯀꯔꯤꯒꯤꯅꯣ ꯅꯪꯅ ꯅꯄꯨꯛꯅꯤꯡ ꯑꯗꯨꯛ ꯌꯥꯝꯅ ꯁꯣꯟꯊꯔꯤꯕꯗꯨꯕꯣ? ꯀꯔꯤꯒꯤ ꯁꯣꯟꯊꯔꯣꯏꯗꯣꯏꯅꯣ, ꯏꯆꯦ? ꯏꯆꯦ, ꯀꯔꯤꯒꯤꯅꯣ ꯃꯈꯣꯏꯅ ꯅꯨꯄꯤ ꯄꯣꯛꯄꯗ ꯑꯁꯨꯛ ꯌꯥꯝꯅ ꯁꯥꯎꯔꯤꯕꯁꯤꯕꯨ? ꯅꯨꯄꯤꯁꯤꯕꯨ ꯃꯤ ꯅꯠꯇ꯭ꯔꯕ꯭ꯔꯅꯦ, ꯏꯆꯦ? ꯃꯈꯣꯏꯒꯤ ꯋꯥꯈꯜꯅ ꯊꯦꯝꯃꯟꯈꯤꯗꯨꯅ ꯇꯧꯔꯤꯕꯅꯤꯅꯦ꯫ ꯃꯈꯣꯏꯒꯤ ꯋꯥꯈꯜ ꯍꯦꯛ ꯇꯥꯔꯛꯄ ꯃꯤꯀꯨꯞ ꯑꯗꯨꯗ ꯅꯨꯄꯤꯁꯨ ꯃꯤꯅꯤ, ꯏꯆꯥꯅꯤ ꯍꯥꯏꯕ ꯁꯣꯏꯗꯅ ꯈꯪꯂꯛꯈꯤꯒꯅꯤ꯫ ꯅꯪꯒꯤ ꯅꯆꯥꯅꯨꯄꯤ ꯑꯗꯨꯗ ꯃꯇꯤꯛ ꯆꯥꯕ ꯃꯤ ꯑꯃ ꯑꯣꯏꯅꯕꯅꯦ, ꯅꯪꯅ ꯑꯋꯥ ꯑꯅꯥ ꯊꯤꯗꯅ ꯀꯟꯅ ꯑꯃꯨꯛꯇ ꯍꯣꯠꯅꯧꯀꯣ꯫ ꯏꯆꯦ꯫ ꯃꯇꯝꯗꯨꯗꯇ ꯏꯕꯨꯡꯉꯣ ꯆꯥꯎꯕꯅꯅꯦ, ꯉꯥꯎꯔꯤꯕ ꯋꯥꯈꯜꯗꯣ ꯁꯣꯏꯗꯅ ꯋꯥꯈꯜ ꯇꯥꯔꯛꯈꯤꯒꯅꯤ꯫ ꯏꯆꯦ꯫ ꯃꯍꯥꯛꯅ ꯇꯧꯖꯈꯤꯕꯁꯤꯡ ꯑꯗꯨꯒꯤ ꯈꯜꯂꯨꯔꯒ ꯃꯊꯟꯇ ꯏꯀꯥꯏꯖꯔꯛꯈꯤꯒꯅꯤ꯫ ꯃꯁꯤꯒꯤ ꯂꯩꯉꯣꯏꯁꯦ ꯈꯔꯒ ꯍꯣꯟꯖꯤꯜꯂꯒ ꯉꯥꯏꯍꯥꯛ ꯑꯃꯨꯛ ꯄꯣꯊꯥꯁꯤ꯫ ꯍꯣꯏ, ꯏꯆꯦ꯫ ꯅꯨꯃꯤꯠꯁꯤꯅꯒ ꯆꯞ ꯌꯨꯡꯕꯅꯦ, ꯍꯛꯆꯥꯡꯅꯒ ꯋꯥꯕꯁꯨ ꯌꯥꯗ꯭ꯔꯦ꯫ ꯏꯆꯦ, ꯄꯣꯂꯥꯡꯁꯤꯗ ꯂꯩꯉꯣꯏꯗꯣ ꯑꯣꯏꯅ ꯍꯥꯞꯄꯤꯔꯛꯑꯣ, ꯑꯩ ꯑꯃꯨꯛ ꯍꯣꯜꯂꯒꯦ꯫ ꯍꯣꯏ, ꯍꯣꯏ, ꯑꯩꯅ ꯍꯥꯞꯂꯒꯦ꯫ ꯁꯦ, ꯁꯦ, ꯁꯦ꯫ ꯍꯣꯜꯂꯣ, ꯍꯣꯜꯂꯣ꯫ ꯑꯌꯣ, ꯑꯌꯣ, ꯑꯌꯣ꯫ ꯊꯥꯕꯜꯂꯩ꯫ ꯏꯆꯦ꯫ ꯅꯪꯕꯨ ꯁꯣꯛꯄ꯭ꯔꯅꯦ? ꯁꯣꯛꯇꯤꯌꯦ, ꯏꯆꯦ꯫ ꯅꯪꯕꯨ ꯇꯞꯅ ꯇꯧꯕ ꯌꯥꯗꯕ꯭ꯔꯣ? ꯈ꯭ꯋꯥꯡꯁꯦ ꯀꯟꯅ ꯍꯦꯛꯇ ꯅꯥꯔꯛꯏꯅꯦ, ꯏꯆꯦ꯫ ꯅꯪꯒꯤ ꯈ꯭ꯋꯥꯡ ꯅꯥꯕꯒꯤ ꯂꯥꯏꯅꯥ ꯑꯁꯤ ꯀꯨꯏꯔꯦ ꯅꯥꯔꯛꯂꯤꯕ꯫ ꯅꯪꯕꯨ ꯑꯃꯨꯛꯇ ꯗꯣꯛꯇꯔꯗ ꯌꯦꯡꯊꯣꯛꯄ ꯌꯥꯗꯕ꯭ꯔꯣ? ꯏꯆꯦ, ꯌꯦꯡꯗ꯭ꯔꯕꯁꯨ ꯌꯥꯔꯅꯤꯗ꯫ ꯑꯁꯨꯛ ꯂꯩꯇ꯭ꯔꯤꯉꯩꯁꯤꯗ ꯁꯦꯜ ꯑꯃꯨꯛ ꯇꯤꯡꯅꯅꯕꯅꯤ꯫ ꯐꯥꯔꯃꯥꯁꯤꯗꯒꯤ ꯆꯤꯛꯄ ꯅꯥꯕ ꯐꯅꯅꯕ ꯒꯨꯂꯤ ꯆꯥꯔꯤꯁꯤꯅ ꯑꯗꯨꯝ ꯌꯥꯔꯅꯤꯗ, ꯏꯆꯦ꯫ ꯑꯗꯨꯝ ꯐꯖꯈꯤꯖꯅꯤ꯫ ꯍꯩ, ꯃꯊꯣꯡ ꯃꯔꯝ ꯈꯪꯗꯅ ꯅꯪꯅ ꯉꯥꯏꯍꯥꯛꯀꯤ ꯑꯅꯥꯕ ꯐꯅꯅꯕ ꯆꯥꯔꯤꯕꯗꯣ ꯂꯥꯜꯂꯤꯀꯣ꯫ ꯅꯪꯅ ꯆꯥꯔꯤꯕ ꯒꯨꯂꯤꯗꯣ ꯌꯥꯝꯅ ꯆꯥꯁꯤꯜꯂꯕꯁꯨ ꯐꯕ ꯅꯠꯇꯦ꯫ ꯐꯠꯇꯕ ꯑꯣꯏꯔꯛꯀꯅꯤꯀꯣ ꯅꯪ꯫ ꯀꯩꯁꯨ ꯇꯧꯔꯣꯏꯗ, ꯏꯆꯦ꯫ ꯒꯨꯂꯤꯁꯤ ꯆꯥꯗ꯭ꯔꯕꯗꯤ ꯑꯩꯗꯤ ꯀꯔꯝꯅ ꯊꯕꯛ ꯁꯨꯒꯅꯤ? ꯊꯕꯛ ꯁꯨꯗ꯭ꯔꯕꯗꯤ ꯀꯗꯥꯏꯗꯒꯤ ꯁꯦꯜꯅ ꯏꯆꯥ ꯏꯋꯥ ꯊꯥꯛꯀꯅꯤ? ꯃꯈꯣꯏꯒꯤꯗꯃꯛꯅꯤ ꯑꯩ ꯋꯥꯕ ꯌꯥꯗꯦ꯫ ꯑꯩ ꯅꯥꯕ ꯌꯥꯗꯦ꯫ ꯑꯣ, ꯅꯪꯒꯤ ꯂꯥꯏꯕꯛꯁꯤ ꯑꯣꯟꯊꯣꯛꯅ ꯊꯤꯗꯀꯣ꯫ ꯉꯧꯔꯣꯛ ꯉꯧꯔꯝꯕ ꯅꯪꯒꯤ ꯀꯨꯆꯨ ꯍꯧꯖꯤꯛꯇꯤ ꯂꯣꯏꯅ ꯃꯛꯁꯤꯟꯈ꯭ꯔꯦ꯫ ꯑꯣꯜꯂꯦ, ꯄꯨꯝꯑꯣꯟ ꯍꯦꯛ ꯑꯣꯜꯂꯤꯗꯀꯣ꯫ ꯏꯆꯦ꯫ ꯊꯥꯕꯜꯂꯩ꯫ ꯍꯟꯗꯛ ꯃꯔꯛꯁꯦ ꯑꯩꯒꯤ ꯏꯁꯥꯁꯦ ꯑꯍꯣꯡꯕ ꯌꯥꯝꯅ ꯂꯥꯛꯏ꯫ ꯀꯔꯤ ꯍꯥꯏꯕ? ꯍꯛꯆꯥꯡꯁꯦ ꯄꯪꯁꯣꯟꯗ ꯁꯣꯟꯊꯩ꯫ ꯑꯃꯨꯛ ꯑꯃꯨꯛꯁꯨ ꯋꯥꯟꯊꯒꯦ ꯇꯧꯏ꯫ ꯆꯥꯕ ꯊꯛꯄꯁꯨ ꯑꯃꯠꯇ ꯌꯥꯗꯦ, ꯏꯆꯦ꯫ ꯉꯁꯤꯁꯦ ꯗꯣꯛꯇꯔꯗ ꯌꯦꯡꯊꯣꯛꯇꯕ ꯁꯨꯡꯌꯥ ꯌꯥꯔꯣꯏꯗꯧꯔꯤ ꯅꯪ꯫ ꯑꯩꯅꯁꯨꯅꯦ, ꯂꯥꯏꯔꯕ ꯑꯃ ꯑꯣꯏꯔꯨꯕꯅ ꯅꯪꯒꯤ ꯑꯋꯥꯕ ꯀꯔꯤꯁꯨ ꯃꯇꯦꯡ ꯄꯥꯡꯕ ꯉꯝꯗꯦꯗꯣ꯫ ꯏꯆꯦ꯫ ꯉꯁꯤꯒꯤ ꯑꯩꯒꯤ ꯈꯨꯠꯁꯨꯃꯟ ꯑꯁꯤꯃꯗꯤ ꯅꯪꯉꯣꯟꯗ ꯄꯤꯔꯒꯦ꯫ ꯊꯥꯕꯜꯂꯩ꯫ ꯏꯆꯦ꯫ ꯅꯪꯒꯤ ꯁꯦꯜ ꯈꯔ ꯑꯗꯨꯒ ꯇꯧꯗꯨꯅ ꯅꯪ ꯊꯨꯅ ꯑꯃꯨꯛꯇ ꯗꯣꯛꯇꯔꯗ ꯆꯠꯇꯨꯅ ꯂꯥꯌꯦꯡꯊꯣꯛꯎꯁꯣ꯫ ꯏꯆꯦ꯫ ꯏꯃꯥ! ꯏꯃꯥꯎ! ꯏꯃꯥ! ꯑꯩ ꯍꯜꯂꯛꯑꯦ꯫ ꯊꯕꯛ ꯁꯨꯕ ꯍꯜꯂꯛꯇ꯭ꯔꯤꯖꯥꯠꯂꯅꯦ? ꯏꯃꯥ! ꯍꯣꯏ, ꯏꯃꯥꯎ! ꯑꯦ, ꯐꯃꯨꯡꯁꯤꯗ ꯍꯤꯞꯇꯨꯅ ꯂꯩꯔꯦꯅꯦ꯫ ꯏꯃꯥ, ꯍꯧꯖꯤꯛꯄꯨ ꯍꯤꯞꯇꯨꯅ ꯂꯩꯔꯤꯕ ꯑꯗꯨꯕꯨ ꯀꯩꯗꯧꯔꯕꯒꯦ? ꯅꯁꯥ ꯉꯝꯗ꯭ꯔꯕꯣ, ꯏꯃꯥ? ꯏꯕꯦꯝꯃ, ꯉꯁꯤꯗꯣ ꯊꯕꯛ ꯈꯔ ꯍꯦꯟꯖꯤꯜꯂꯨꯕꯗꯨꯗ ꯏꯁꯥꯁꯦ ꯈꯔ ꯆꯣꯛꯊꯔꯦ꯫ ꯏꯃꯥ, ꯏꯃꯥꯒꯤ ꯍꯛꯆꯥꯡꯗꯣ ꯌꯥꯝ ꯁꯣꯟꯊꯅ ꯎꯔꯦ꯫ ꯏꯃꯥ꯫ ꯏꯆꯥꯅ ꯍꯜꯂꯛꯄ ꯏꯃꯥ ꯉꯥꯏꯔꯝꯂꯤꯕꯅꯤ꯫ ꯏꯆꯥꯒꯤ ꯐꯣꯔꯝ ꯐꯤꯜ ꯑꯞ ꯇꯧꯅꯅꯕ ꯍꯥꯏꯕꯗꯣ ꯍꯌꯦꯡꯅ ꯑꯔꯣꯏꯕ ꯅꯨꯃꯤꯠꯅꯤ ꯍꯥꯏꯕꯗꯥꯏꯅꯦ? ꯁꯦ, ꯁꯦ, ꯁꯦꯜꯁꯦ ꯁꯨꯔꯕ꯭ꯔꯥ ꯌꯦꯡꯉꯨ꯫ ꯃꯁꯤꯅ ꯅꯪꯒꯤ ꯐꯣꯔꯝ ꯐꯤꯜ ꯑꯞ ꯍꯥꯏꯕꯗꯣ ꯇꯧꯖꯔꯨꯔꯣ꯫ ꯏꯃꯥ, ꯑꯩꯅꯁꯨ ꯏꯅꯦꯈꯣꯏꯗꯒꯤ ꯑꯉꯥꯡ ꯂꯥꯏꯔꯤꯛ ꯇꯥꯛꯄꯤꯕꯒꯤ ꯁꯦꯜ ꯈꯔ ꯍꯥꯟꯅ ꯂꯧꯁꯤꯜꯂꯛꯑꯦ꯫ ꯍꯥ? ꯁꯤꯅ ꯀꯣꯟꯅꯔꯅꯤ꯫ ꯏꯃꯥꯒꯤ ꯑꯁꯤꯅ ꯏꯃꯥꯅ ꯑꯗꯨꯝ ꯄꯥꯏꯖꯔꯣ, ꯏꯃꯥ꯫ ꯀꯔꯤꯒꯤ ꯑꯃꯨꯛ ꯃꯤꯉꯣꯟꯗꯒꯤ ꯂꯧꯁꯤꯜꯂꯛꯂꯤꯕꯅꯣ? ꯏꯃꯥꯅ ꯉꯝꯅꯅꯕ ꯇꯧꯒꯅꯤ ꯍꯥꯏꯔꯒ꯫ ꯏꯃꯥꯅ ꯎꯄꯥꯏ ꯂꯩꯇꯕ ꯃꯇꯧ ꯎꯕꯗ ꯅꯆꯥꯅ ꯍꯪꯖꯔꯨꯕꯅꯦ꯫ ꯏꯃꯥ, ꯃꯇꯨꯡꯗꯗꯤ ꯅꯆꯥ ꯑꯩ ꯀꯅꯥꯗꯁꯨ ꯍꯪꯖꯔꯔꯣꯏꯒꯦ꯫ ꯐꯔꯦ, ꯐꯔꯦ, ꯏꯆꯥ ꯋꯥꯔꯝꯂꯒꯅꯤ꯫ ꯏꯃꯥꯅꯦ, ꯆꯥꯛ ꯑꯃꯨꯛꯇ ꯊꯣꯡꯒꯠꯂꯨꯈꯤꯒꯦ꯫ ꯏꯃꯥ, ꯏꯃꯥꯒꯤ ꯍꯛꯆꯥꯡꯗꯣ ꯇꯁꯦꯡꯅ ꯉꯝꯗ꯭ꯔꯦ ꯍꯥꯏꯕ ꯅꯆꯥꯅ ꯈꯪꯉꯤ꯫ ꯏꯃꯥ, ꯁꯦ, ꯄꯣꯊꯥꯕꯤꯔꯣ꯫ ꯅꯆꯥꯅꯅꯦ ꯊꯣꯡꯖꯔꯨꯔꯒꯦ, ꯏꯃꯥ꯫ ꯅꯪꯕꯨ ꯄꯔꯤꯈ꯭ꯌꯥ ꯊꯥꯒꯗꯕ ꯀꯨꯏꯗ꯭ꯔꯦ ꯍꯥꯏꯕꯗꯥꯏꯅꯦ? ꯑꯌꯨꯛꯁꯨ ꯅꯨꯡꯊꯤꯜꯁꯨ ꯑꯉꯥꯡꯁꯤꯡꯒꯤ ꯂꯥꯏꯔꯤꯛ ꯇꯥꯛꯄꯤꯅꯅꯕ ꯍꯣꯠꯅꯕꯗ ꯅꯪꯒꯤ ꯑꯣꯏꯕ ꯂꯥꯏꯔꯤꯛꯇꯤ ꯑꯃꯠꯇ ꯄꯥꯗ꯭ꯔꯦꯗꯣ꯫ ꯁꯦ, ꯁꯦ, ꯄꯥꯖꯔꯨꯔꯣ꯫ ꯑꯁ꯫ ꯏꯃꯥ, ꯍꯛꯆꯥꯡꯗꯣ ꯉꯝꯗ꯭ꯔꯕꯗꯤ ꯍꯤꯞꯇꯨꯅ ꯑꯗꯨꯝ ꯂꯩꯕꯤꯔꯣ꯫ ꯁꯦ꯫ ꯏꯃꯥꯒꯤ ꯂꯥꯡꯂꯦꯟ꯫ ꯏꯃꯥ꯫ ꯈꯨꯏꯊꯔꯛꯂꯕ ꯂꯥꯏꯅꯥ ꯑꯃꯒꯨꯝ ꯅꯃꯥ ꯑꯩꯒꯤ ꯍꯛꯆꯥꯡꯁꯦ ꯂꯣꯏꯅ ꯄꯠꯊꯔꯦꯅꯦ꯫ ꯑꯍꯤꯡꯒꯤ ꯊꯥꯕꯜꯂꯩ ꯑꯩꯕꯨ ꯎꯔꯒ ꯊꯣꯛꯂꯤꯕ ꯊꯥꯖ ꯑꯁꯤꯅ ꯇꯠꯇꯅ ꯀꯔꯦꯝꯅꯕꯤꯔꯤ꯫ ꯏꯃꯥ, ꯏꯃꯥꯅ ꯍꯥꯏꯔꯤꯕ ꯋꯥꯐꯝ ꯑꯗꯨꯕꯨ ꯀꯔꯤꯅꯣ, ꯏꯃꯥ? ꯅꯈꯣꯏ ꯄꯨꯝꯕꯅ ꯏꯃꯥꯕꯨ ꯋꯥꯔꯧꯒꯅꯨꯀꯣ꯫ ꯇꯥꯏꯕꯪ ꯐꯝꯕꯥꯛ ꯑꯁꯤꯗ ꯃꯇꯝ ꯈꯔꯒꯤ ꯑꯋꯥꯕ ꯎꯂꯦꯟ ꯅꯪꯗꯨꯅ ꯁꯥꯆꯔꯝꯕꯤ ꯊꯥꯕꯜꯂꯩꯁꯦ ꯃꯥꯂꯪꯕ ꯃꯥꯅ ꯍꯨꯝꯗꯨꯅ ꯀꯦꯟꯈꯤꯒꯗꯧꯔꯕ ꯃꯥꯜꯂꯦ꯫ ꯏꯃꯥ, ꯀꯔꯤꯅꯣ ꯑꯃꯨꯛꯇ ꯍꯥꯏꯗꯕ ꯋꯥ ꯀꯌꯥ ꯑꯃ ꯏꯃꯥꯅ ꯍꯥꯏꯔꯤꯗꯨꯕꯣ? ꯏꯃꯥ, ꯁꯦ, ꯇꯨꯃꯤꯟꯅ ꯑꯃꯨꯛꯇ ꯄꯣꯊꯥꯕꯤꯌꯨ꯫ ꯅꯆꯥ ꯑꯩ ꯆꯥꯛ ꯑꯃꯨꯛꯇ ꯊꯨꯅ ꯊꯣꯡꯂꯨꯈꯤꯒꯦ꯫ ꯂꯥꯏꯕꯛꯀꯤ ꯅꯣꯡꯗꯝ ꯈꯣꯜꯅ ꯑꯁꯨꯛ ꯊꯤꯕ꯫ ꯍꯦ ꯇꯥꯏꯕꯪꯕꯨ ꯁꯦꯝꯃꯤꯕ ꯃꯄꯨ, ꯀꯔꯤꯒꯤꯅꯣ, ꯀꯔꯤꯒꯤꯅꯣ ꯑꯩꯕꯨ, ꯑꯩꯒꯤ ꯄꯨꯟꯁꯤ ꯑꯁꯤꯕꯨ ꯑꯁꯨꯝꯅ ꯑꯣꯏꯍꯟꯕꯤꯔꯤꯕ? ꯅꯪꯒꯤ ꯅꯣꯡꯗꯝ ꯈꯣꯜꯁꯦ ꯑꯩ ꯈꯥꯡꯕ ꯉꯝꯗ꯭ꯔꯦ꯫ ꯑꯩꯕꯨ ꯂꯧꯁꯤꯟꯕꯤꯔꯣ꯫ ꯏꯆꯥ ꯑꯁꯤꯅ ꯃꯃꯥ ꯑꯩꯒꯤꯗꯃꯛ ꯀꯌꯥꯗ ꯋꯥꯖꯔꯤꯕ, ꯏꯆꯥꯒꯤ ꯁꯣꯛꯊꯔꯕ ꯃꯇꯧ ꯑꯁꯤꯕꯨ ꯑꯩꯕꯨ ꯀꯌꯥꯝ ꯀꯨꯏꯅ ꯌꯦꯡꯗꯨꯅ ꯂꯩꯈꯤꯒꯗꯕꯅꯣ? ꯊꯃꯣꯏꯒꯤ ꯇꯦꯂꯪꯒ ꯃꯥꯅ ꯃꯥꯂꯪ ꯅꯨꯡꯁꯤꯠ ꯃꯔꯛ ꯑꯁꯤꯗ ꯃꯃꯩ ꯃꯀꯣꯛ ꯏꯉꯥꯎ ꯉꯥꯎꯗꯨꯅ ꯄꯥꯏꯗꯨꯅ ꯂꯩꯔꯤ꯫ ꯑꯉꯥꯎꯕ ꯏꯄꯨꯔꯣꯏꯕꯒꯤ ꯃꯔꯨꯝꯗ ꯏꯃꯥ ꯏꯆꯥ ꯑꯅꯤꯅ ꯋꯥꯅ ꯄꯨꯟꯁꯤ ꯂꯦꯜꯂꯤ꯫ ꯃꯁꯤꯕꯨꯔꯣ, ꯃꯁꯤꯕꯨꯔꯣ ꯄꯨꯟꯁꯤ ꯍꯥꯏꯕꯗꯣ? ꯑꯦ, ꯆꯥꯅꯤꯡꯂꯒ ꯆꯥꯒꯅꯤ, ꯆꯥꯅꯤꯡꯗ꯭ꯔꯒ ꯇꯣꯛꯀꯅꯤ, ꯊꯛꯅꯤꯡꯂꯒ ꯊꯛꯀꯅꯤ, ꯊꯛꯅꯤꯡꯗ꯭ꯔꯒ ꯇꯣꯛꯀꯅꯤ꯫ ꯑꯩ ꯀꯨꯁꯤꯅꯤ, ꯀꯨꯁꯤ꯫ ꯑꯩꯅ ꯊꯛꯄ ꯆꯥꯕ ꯑꯁꯤꯗ ꯅꯈꯣꯏꯅ ꯌꯦꯡꯁꯤꯟꯕꯒꯤ ꯃꯊꯧ ꯇꯥꯗꯦꯅꯦ꯫ ꯁꯦ, ꯁꯦ, ꯏꯔꯜꯅ ꯊꯛꯏꯕ, ꯏꯔꯜꯅ꯫ ꯁꯤ, ꯀꯩ ꯀꯥꯟꯗꯕꯗ꯫ ꯑꯦ, ꯅꯨꯄꯤ, ꯑꯦ, ꯆꯥꯛ ꯂꯣꯏꯔꯕ꯭ꯔꯣ? ꯑꯩ ꯆꯥꯛ ꯂꯥꯝꯃꯤꯅꯦ꯫ ꯅꯠꯇꯦ, ꯅꯣꯡꯃꯇ ꯆꯥꯛꯁꯦ ꯉꯟꯅ ꯁꯨꯡꯂꯣꯏ ꯂꯣꯏꯗꯕꯁꯤꯕꯨ ꯀꯔꯤꯅꯣ ꯁꯤ? ꯅꯨꯄꯤꯅꯤ ꯀꯥꯏꯅ꯫ ꯏꯟꯖꯥꯡ ꯑꯍꯥꯎꯕꯁꯨ ꯑꯃꯠꯇ ꯊꯣꯡꯗꯦ꯫ ꯅꯠꯇꯦ, ꯑꯩꯅ ꯀꯧꯔꯤꯁꯤꯕꯨ ꯅꯪꯕꯨ ꯇꯥꯗ꯭ꯔꯕꯅꯦ? ꯆꯥꯛꯈꯨꯝꯗꯒ ꯂꯩꯖꯥꯠꯂꯦ ꯁꯤꯕꯨ꯫ ꯆꯥꯛꯈꯨꯝꯁꯤꯗ ꯆꯥꯛ ꯊꯣꯡꯒꯦꯗꯤ ꯍꯥꯏꯗꯦꯗꯅ꯫ ꯅꯠꯇꯦ, ꯀꯗꯥꯏꯗꯅꯣ ꯃꯥꯅ ꯑꯃꯨꯛ ꯆꯠꯂꯤꯁꯤꯕꯣ? ꯑꯦ, ꯊꯥꯕꯂꯦ! ꯑꯦ, ꯅꯪꯕꯨ ꯇꯥꯔꯕꯣ? ꯁꯤꯗ ꯂꯩꯔꯤꯁꯤꯗꯤ ꯂꯥꯡꯂꯦꯟꯅꯤꯅꯦ꯫ ꯑꯦ, ꯂꯥꯡꯂꯦꯟ, ꯅꯃꯥꯗꯤ? ꯅꯃꯥ ꯀꯥꯏ ꯂꯩꯒꯦ? ꯉꯁꯤꯁꯨ ꯈꯨꯝꯗꯦꯅꯦ ꯃꯁꯦ꯫ ꯑꯦ, ꯅꯃꯥ ꯀꯥꯏ ꯂꯩꯈꯤꯒꯦ ꯍꯥꯏꯕꯅꯤꯅꯦ? ꯁꯦ, ꯑꯣ, ꯅꯨꯃꯤꯠ ꯇꯥꯔꯤꯁꯤ ꯐꯥꯎꯕꯗ ꯌꯨꯝꯁꯤꯗ ꯍꯟꯖꯤꯜꯂꯛꯇ꯭ꯔꯕꯅꯤꯅꯦ, ꯅꯠꯇ꯭ꯔꯥ? ꯈꯪꯉꯅꯤꯗꯅ ꯃꯥ꯫ ꯌꯨꯝꯁꯤꯗ ꯍꯟꯖꯤꯜꯂꯛꯁꯅꯨ ꯏꯃꯥ꯫ ꯆꯪꯍꯜꯂꯣꯏꯕ꯫ ꯑꯩꯒꯤ ꯌꯨꯝꯁꯦ, ꯑꯩꯒꯤꯗꯤ ꯑꯁꯦꯡꯕ ꯂꯥꯏꯁꯪꯃꯛꯅꯤ꯫ ꯂꯝꯆꯠ ꯅꯥꯏꯗꯕ ꯅꯨꯄꯤꯒꯤ ꯂꯩꯐꯝ ꯅꯠꯇꯦ ꯍꯥꯏꯔꯤꯕꯁꯤ꯫ ꯄꯥꯕ, ꯄꯥꯕꯅ ꯍꯥꯏꯕꯤꯔꯤꯕ ꯋꯥꯐꯝ ꯑꯗꯨꯕꯨ ꯀꯔꯤꯅꯣ? ꯀꯔꯤꯒꯤꯅꯣ ꯄꯥꯕꯅ ꯏꯃꯥꯕꯨ ꯃꯇꯝ ꯆꯨꯞꯄꯗ ꯂꯥꯟꯅ ꯂꯧꯕꯤꯔꯤꯕ? ꯑꯦ, ꯅꯪꯁꯨ ꯅꯃꯥꯒꯤ ꯂꯝꯆꯠ ꯑꯗꯨꯒꯨꯝ ꯆꯠꯂꯣꯅꯦ꯫ ꯄꯥꯕ, ꯑꯩꯁꯦ ꯄꯥꯕꯒꯤ ꯅꯆꯥ ꯅꯠꯇꯕ꯭ꯔꯣ? ꯅꯆꯥ ꯑꯃꯗꯕꯨ ꯑꯗꯨꯒꯨꯝꯕ ꯋꯥꯍꯩ꯫ ꯄꯥꯕ, ꯏꯃꯥꯒ ꯑꯩꯒꯕꯨ ꯄꯨꯟꯅ ꯍꯥꯠꯇꯣꯛꯄꯤꯔꯣ꯫ ꯄꯥꯕꯒꯤ ꯃꯤꯑꯣꯠ ꯃꯤꯅꯩ ꯑꯁꯤꯗ ꯈꯥꯡꯕ ꯉꯝꯗ꯭ꯔꯦ꯫ ꯑꯦ, ꯅꯃꯥ ꯅꯆꯥꯅꯤꯅ ꯈꯜꯂꯤꯁꯦ ꯑꯩꯕꯨ ꯃꯤꯍꯥꯠꯄ ꯑꯣꯏꯍꯟꯗꯨꯅ ꯀꯩꯁꯨꯝꯁꯪꯗ ꯂꯩꯍꯟꯈꯤꯒꯦ ꯁꯤꯅꯤꯅꯦ꯫ ꯄꯥꯕꯕꯨ ꯃꯤꯔꯣ? ꯑꯗꯨꯛ ꯃꯤꯅꯨꯡꯁꯤ ꯂꯩꯇꯕ ꯄꯥꯕꯕꯨ ꯀꯔꯝꯅ ꯃꯤꯅꯤ ꯍꯥꯏꯒꯗꯣꯔꯤꯕꯅꯣ? ꯃꯁꯤ ꯑꯩꯅꯒ ꯍꯥꯏꯕ ꯋꯥꯗ ꯆꯤꯟꯊꯛꯇꯒ ꯈꯨꯝ ꯁꯥꯗꯅ ꯈꯨꯄꯥꯛꯅ ꯊꯥꯖꯤꯟꯗꯅ꯫ ꯑꯦ, ꯅꯃꯥꯗꯤ? ꯏꯃꯥꯗꯤ ꯃꯁꯥ ꯉꯝꯗꯦ ꯍꯥꯏꯗꯨꯅ ꯐꯃꯨꯡꯗ ꯍꯤꯞꯂꯤꯕꯅꯤ꯫ ꯀꯔꯤ? ꯃꯁꯥ ꯉꯝꯗꯦꯕ? ꯁꯦ, ꯀꯔꯤꯒꯤ ꯃꯁꯥ ꯉꯝꯗꯕ? ꯑꯩ ꯇꯧꯋꯦ ꯌꯦꯡꯉꯣ꯫ ꯄꯥꯕ, ꯏꯃꯥꯒꯤ ꯅꯥꯛꯇ ꯆꯪꯕꯤꯔꯨꯔꯅꯨ꯫ ꯏꯃꯥꯁꯦ ꯉꯥꯏꯍꯥꯛꯇ ꯄꯣꯊꯥꯖꯁꯅꯨ꯫ ꯑꯦ, ꯁꯦ, ꯅꯪꯅ ꯀꯔꯤ ꯈꯪꯗꯅ? ꯑꯩꯒꯤ ꯍꯤꯗꯥꯛ ꯊꯛꯅꯕ ꯁꯦꯜ ꯃꯉꯣꯟꯗꯒꯤ ꯂꯧꯒꯗꯧꯔꯤꯕꯅꯤ꯫ ꯍꯥꯕ? ꯅꯨꯡꯉꯥꯏꯔꯦ, ꯅꯨꯡꯉꯥꯏꯔꯦ꯫ ꯆꯥꯎꯕ ꯑꯩꯒꯤ ꯄꯨꯟꯁꯤꯁꯦ ꯅꯨꯡꯉꯥꯏꯔꯦ꯫ ꯏꯆꯥ ꯅꯨꯄꯥ ꯑꯃꯇꯪ ꯄꯣꯛꯂꯝꯂꯕꯗꯤ ꯑꯁꯤ ꯌꯧꯅꯁꯨ ꯋꯥꯔꯣꯏꯗꯕꯅꯤꯀꯣ꯫ ꯑꯩ ꯅꯨꯄꯤ! ꯑꯩ! ꯁꯤꯗ ꯇꯨꯝꯁꯟꯅꯔꯒ ꯂꯩꯔꯦ꯫ ꯑꯦ, ꯇꯨꯝꯁꯟꯅꯕꯗꯅ ꯀꯥꯟꯅꯔꯣꯏ꯫ ꯑꯩꯒꯤ ꯁꯦꯜ ꯄꯤꯔꯛꯑꯣ꯫ ꯃꯣꯏ ꯕꯕꯥ꯫ ꯑꯦ, ꯑꯩꯉꯣꯟꯗ ꯑꯃꯨꯛ ꯀꯧꯔꯛꯀꯅꯣ꯫ ꯁꯦꯜꯗꯣ ꯁꯠ ꯁꯠ ꯄꯤꯔꯛꯑꯣ꯫ ꯑꯩ ꯊꯦꯡꯈ꯭ꯔꯦ ꯍꯥꯏꯕ꯫ ꯍꯦꯟꯃꯟꯈ꯭ꯔꯦ꯫ ꯅꯪꯅ ꯏꯃꯥ ꯏꯆꯥꯕꯨ ꯑꯣꯠꯄꯁꯦ ꯍꯦꯟꯃꯟꯈ꯭ꯔꯦ꯫ ꯅꯈꯨꯠꯇꯨꯅ ꯊꯥꯡ ꯁꯣꯔꯤ ꯑꯃ ꯄꯥꯏꯔꯒ ꯑꯩꯒꯤ ꯍꯛꯆꯥꯡ ꯑꯁꯤꯕꯨ ꯃꯆꯦꯠ ꯃꯆꯦꯠ ꯂꯦꯜꯂꯨ꯫ ꯑꯩꯒꯤ ꯍꯛꯆꯥꯡꯗꯒꯤ ꯆꯦꯟꯊꯔꯛꯄ ꯏꯗꯨꯕꯨ ꯑꯣꯏꯅ ꯈꯧꯕꯨꯝ ꯊꯟꯅ ꯊꯛꯄꯤꯔꯣ꯫ ꯑꯩꯁꯤꯕꯨ ꯅꯪꯅ ꯀꯔꯤ ꯑꯣꯏꯅ ꯎꯒꯦ? ꯑꯩꯁꯦ ꯃꯤꯅꯤꯅꯦ, ꯃꯤ꯫ ꯅꯆꯤꯟꯕꯥꯟꯗꯨꯅꯗꯤ ꯃꯤ ꯑꯃꯅꯦꯗꯤ ꯍꯥꯏꯔꯤ꯫ ꯑꯗꯨꯕꯨ ꯅꯪꯅ ꯆꯠꯂꯤꯕ ꯁꯥꯖꯠ ꯂꯤꯆꯠ ꯑꯗꯨꯕꯨ ꯃꯤ ꯑꯃꯅ ꯇꯧꯅꯕ꯭ꯔꯣ? ꯅꯪꯗꯤ ꯃꯤ ꯅꯠꯇꯦ, ꯁꯥ ꯁꯥꯗꯒꯤꯁꯨ ꯍꯦꯟꯅ ꯇꯣꯟꯕ ꯖꯤꯕꯅꯤ꯫ ꯀꯔꯤ? ꯑꯩꯕꯨ ꯁꯥ ꯀꯥꯏ? ꯃꯁꯤ, ꯑꯦ, ꯅꯪ ꯍꯥꯠꯇꯣꯛꯑꯣꯔꯥ? ꯍꯥꯠꯂꯣ꯫ ꯅꯈꯨꯠꯇꯨꯅ ꯄꯦꯟꯅ ꯑꯩꯕꯨ ꯍꯥꯠꯂꯣ꯫ ꯍꯤꯡꯖꯅꯤꯡꯗ꯭ꯔꯦ꯫ ꯄꯨꯟꯁꯤ ꯑꯁꯦ ꯑꯁꯨꯝꯅ ꯍꯤꯡꯖꯅꯤꯡꯗ꯭ꯔꯦ꯫ ꯑꯩꯕꯨ ꯍꯥꯠꯇꯣꯛꯄꯤꯔꯣ꯫ ꯑꯩꯕꯨ ꯍꯥꯠꯇꯣꯛꯄꯤꯔꯣ꯫ ꯅꯪ ꯌꯥꯝꯅ ꯁꯤꯅꯤꯡꯂꯕꯅꯤꯅꯦ꯫ ꯅꯈꯧꯔꯤ ꯆꯔꯝ ꯑꯗꯨ ꯃꯦꯠꯇꯅ ꯍꯥꯠꯄ ꯇꯥꯔꯦ ꯅꯪꯁꯦ꯫ ꯄꯥꯕ! ꯄꯥꯕ! ꯀꯩꯅꯣ ꯄꯥꯕ ꯇꯧꯕꯤꯔꯤꯕ ꯑꯗꯨꯕꯣ? ꯄꯥꯕꯕꯨ ꯁꯥ ꯑꯣꯜꯂꯕ꯭ꯔꯣ? ꯏꯃꯥꯁꯦ ꯁꯤꯕ ꯇꯥꯔꯦ, ꯄꯥꯕ꯫ ꯑꯦ, ꯅꯃꯥ ꯅꯆꯥ ꯑꯅꯤꯒꯤ ꯃꯔꯛꯇ ꯂꯩꯕꯗꯒꯤ ꯑꯩꯁꯦ ꯄꯨꯡꯉꯥꯎ ꯉꯥꯎꯔꯕꯅꯦ꯫ ꯃꯤꯍꯥꯠꯄ ꯑꯣꯏꯒꯗꯧꯔꯕꯅꯦ꯫ ꯆꯠꯄꯤꯈ꯭ꯔꯣ ꯑꯗꯨꯗꯤ, ꯂꯩꯕꯤꯔꯅꯨ꯫ ꯏꯃꯥ ꯏꯆꯥ ꯑꯩꯈꯣꯏ ꯑꯅꯤ ꯏꯪꯅ ꯆꯤꯛꯅ ꯂꯩꯖꯍꯧꯔꯒꯦ꯫ ꯑꯦ, ꯑꯩꯅ ꯀꯔꯤꯒꯤ ꯌꯨꯝ ꯑꯁꯤ ꯊꯥꯗꯣꯛꯇꯨꯅ ꯆꯠꯇꯣꯔꯤꯕ? ꯆꯠꯄ ꯇꯥꯔꯕꯗꯤ ꯅꯈꯣꯏ ꯑꯅꯤ ꯆꯠꯈꯤꯒꯗꯕ꯫ ꯈꯪꯉꯕ? ꯏꯆꯥ ꯅꯨꯄꯥ ꯑꯃ ꯌꯥꯎꯗꯅ ꯁꯥꯒꯩ ꯑꯁꯤ ꯂꯦꯞꯀꯗꯕꯁꯨ ꯅꯠꯇꯦ꯫ ꯅꯈꯣꯏ ꯑꯅꯤ ꯌꯨꯝ ꯑꯁꯤ ꯊꯥꯗꯣꯛꯇꯨꯅ ꯆꯠꯈ꯭ꯔꯣ꯫ ꯅꯈꯣꯏꯅ ꯌꯨꯝꯁꯤꯗ ꯂꯩꯕꯒꯤ ꯀꯔꯤꯁꯨ ꯀꯥꯟꯅꯗꯦ, ꯈꯪꯉꯕ? ꯄꯩꯁꯥꯅꯤꯅꯦ꯫ ꯃꯣꯏ ꯕꯕꯥ꯫ ꯃꯈꯥꯁꯤꯗ ꯂꯩꯔꯤꯁꯤꯗꯤ꯫ ꯃꯣꯏ ꯕꯕꯥ, ꯁꯦꯜꯗꯨ, ꯃꯥꯅꯤꯗ꯫ ꯁꯦꯜꯗꯨ ꯂꯧꯈꯤꯅꯨ꯫ ꯃꯁꯤ ꯍꯦꯛꯇ ꯂꯧꯈ꯭ꯔꯒꯦ꯫ ꯃꯁꯤ꯫ ꯃꯣꯏ ꯕꯕꯥ, ꯁꯦꯜꯗꯨ ꯂꯧꯈꯤꯅꯨ꯫ ꯀꯗꯥꯏꯅꯣ? ꯑꯃꯨꯛꯇ ꯄꯤꯔꯝꯃꯣ ꯁꯦꯜꯗꯣ꯫ ꯌꯥꯝꯃꯤꯅꯦꯍꯦ ꯁꯦꯜꯁꯤꯗꯤ꯫ ꯅꯨꯃꯤꯠ ꯈꯔꯅꯤꯗꯤ ꯐꯖꯅ ꯊꯛꯄ ꯌꯥꯔꯅꯤ꯫ ꯃꯣꯏ ꯕꯕꯥ, ꯁꯦꯜꯗꯣ ꯅꯆꯥꯅꯨꯄꯤꯒꯤ ꯐꯣꯔꯝ ꯐꯤꯜ ꯑꯞ ꯇꯧꯅꯅꯕ ꯁꯦꯜ ꯑꯃꯨꯛꯇ ꯄꯤꯔꯝꯃꯣ꯫ ꯀꯗꯥꯏꯅꯣ? ꯀꯅꯥꯒꯤ ꯐꯣꯔꯝ ꯐꯤꯜ ꯑꯞ? ꯑꯩꯒꯤꯗꯤ ꯃꯁꯤ ꯂꯩꯔꯕꯅꯤꯅ ꯌꯥꯔꯦ꯫ ꯃꯣꯏ ꯕꯕꯥ꯫ ꯑꯩ ꯈꯔ ꯊꯨꯅ ꯑꯝꯇ ꯆꯠꯍꯧꯔꯒꯦ꯫ ꯃꯣꯏ ꯕꯕꯥ꯫ ꯍꯦ, ꯆꯥꯛꯀ ꯍꯥꯞꯄꯅꯣ ꯀꯣ, ꯅꯣꯏꯅ ꯊꯣꯡꯕ ꯆꯥꯛ ꯆꯥꯕꯤꯒꯗꯧꯕ ꯃꯤ ꯅꯠꯇꯦ꯫ ꯑꯩ ꯆꯠꯂꯦ, ꯆꯥꯛꯀ ꯍꯥꯞꯄꯅꯣ꯫ ꯁꯦꯜꯁꯦ ꯄꯨꯗꯨꯅ ꯆꯠꯈ꯭ꯔꯦꯅꯦ ꯁꯦ꯫ ꯏꯃꯥ, ꯄꯨꯈ꯭ꯔꯁꯅꯨ꯫ ꯄꯥꯕꯅ ꯌꯨꯝ ꯑꯁꯤꯗꯒꯤ ꯄꯨꯈꯤꯗꯕ ꯄꯣꯠꯄꯨ ꯀꯔꯤ ꯂꯩꯔꯤꯕꯒꯦ? ꯏꯃꯥ, ꯑꯩꯈꯣꯏ ꯑꯅꯤ ꯃꯐꯝ ꯑꯁꯦ ꯊꯥꯗꯣꯛꯇꯨꯅ ꯆꯠꯈ꯭ꯔꯁꯤꯕ, ꯏꯃꯥ꯫ ꯏꯃꯥꯒꯤ ꯂꯥꯡꯂꯦꯟ, ꯅꯪꯕꯨ ꯌꯥꯝꯅ ꯋꯥꯔꯕꯔꯅꯤ? ꯏꯃꯥ, ꯄꯨꯟꯁꯤ ꯂꯝꯕꯤ ꯑꯁꯤꯗ ꯂꯝꯃꯨꯛꯅꯔꯦ꯫ ꯂꯝꯕꯤ ꯑꯁꯤꯗ ꯑꯗꯨꯃꯛ ꯄꯟꯗꯨꯅ ꯂꯩꯔꯕꯗꯤ ꯑꯩꯈꯣꯏ ꯑꯅꯤ ꯁꯣꯏꯗꯅ ꯁꯤꯕ ꯇꯥꯔꯦ, ꯏꯃꯥ꯫ ꯍꯥꯏ, ꯑꯉꯥꯎꯕꯤ, ꯀꯔꯤꯒꯤ ꯁꯤꯒꯅꯤ? ꯏꯆꯥꯒꯤꯗꯃꯛ ꯏꯃꯥ ꯂꯩꯔꯤꯕꯁꯤꯗꯤ꯫ ꯏꯃꯥ, ꯏꯃꯥ, ꯑꯈꯥꯡ ꯀꯟꯕꯤ ꯅꯨꯄꯤ ꯍꯥꯏꯕꯗꯣ ꯏꯃꯥ ꯅꯪꯅꯤꯀꯣ꯫ ꯑꯁꯨꯛ ꯋꯥꯕ ꯄꯨꯟꯁꯤ ꯑꯁꯤꯕꯨ ꯅꯊꯟꯅꯇ ꯂꯥꯟꯊꯦꯡꯅꯔꯤꯕ ꯏꯃꯥ꯫ ꯄꯣꯛꯂꯨꯔꯕꯅꯤꯅ ꯍꯤꯡꯗꯕꯗꯤ ꯌꯥꯗꯦ꯫ ꯍꯤꯡꯅꯅꯕ ꯍꯣꯠꯅꯕꯗ ꯑꯈꯥꯡ ꯀꯟꯅ ꯂꯥꯟꯊꯦꯡꯅꯕ ꯇꯥꯕꯅꯤ꯫ ꯏꯃꯥ, ꯐꯔꯦꯁꯦ, ꯑꯩ ꯆꯥꯛ ꯑꯃꯨꯛꯇ ꯂꯣꯏꯁꯤꯜꯂꯨꯈꯤꯒꯦ꯫ ꯍꯣꯏ, ꯍꯣꯏ꯫ ꯏꯃꯥ꯫ ꯂꯣꯏꯁꯤꯜꯂꯨꯔꯣ, ꯂꯣꯏꯁꯤꯜꯂꯨꯔꯣ꯫ ꯊꯥꯕꯂꯩ, ꯅꯪꯅ ꯊꯕꯛ ꯁꯨꯕ ꯂꯥꯛꯇ꯭ꯔꯤꯕꯁꯤ ꯉꯁꯤꯒ ꯊꯥꯅ ꯆꯌꯣꯜ ꯑꯃꯗꯤ ꯁꯨꯔꯝꯂꯒꯅꯤ꯫ ꯏꯆꯦ꯫ ꯑꯗꯨꯕꯨ ꯅꯪꯗꯤ ꯌꯥꯝ ꯀꯟꯅ ꯉꯝꯗꯗꯨꯅ ꯂꯩꯔꯝꯂꯦꯗꯅ꯫ ꯏꯆꯦ, ꯑꯩꯒꯤ ꯄꯨꯟꯁꯤꯁꯦ ꯑꯁꯨꯝꯅ ꯑꯁꯨꯝ ꯂꯣꯏꯈꯤꯗꯧꯔ ꯃꯥꯜꯂꯦ꯫ ꯍꯥꯏꯍꯩꯗꯦꯅꯦ ꯅꯪꯕꯣ꯫ ꯑꯩꯁꯨ ꯅꯪꯒꯤ ꯅꯥꯛꯇ ꯂꯥꯛꯀꯦ ꯍꯥꯏꯅ ꯈꯟꯕꯁꯤ ꯃꯇꯝ ꯍꯦꯛꯇ ꯁꯪꯗꯕ꯫ ꯏꯆꯦ꯫ ꯑꯩꯅꯒ ꯅꯨꯃꯤꯠ ꯈꯨꯗꯤꯡꯒꯤ ꯊꯕꯛ ꯁꯨꯕ ꯆꯠꯂꯦꯗꯣ꯫ ꯅꯪ ꯌꯥꯎꯗꯕꯁꯤ ꯑꯩ ꯌꯥꯝ ꯅꯨꯡꯉꯥꯏꯇꯦ꯫ ꯑꯗꯣ ꯈꯔ ꯊꯨꯅꯅꯦ ꯅꯥꯕ ꯐꯅꯅꯕ ꯍꯣꯠꯅꯁꯤꯀꯣ꯫ ꯊꯥꯖꯗ꯭ꯔꯦ꯫ ꯊꯥꯕꯂꯩ꯫ ꯑꯩꯒꯤ ꯑꯅꯥꯕꯁꯦ ꯐꯔꯛꯀꯅꯤ ꯍꯥꯏꯕ ꯑꯩ ꯊꯥꯖꯗ꯭ꯔꯦ꯫ ꯊꯥꯕꯂꯩ꯫ ꯏꯆꯦ꯫ ꯅꯣꯡꯃ ꯅꯉꯣꯟꯗ ꯑꯩꯅ ꯗꯣꯛꯇꯔꯗ ꯑꯃꯨꯛꯇ ꯌꯦꯡꯊꯣꯛꯎꯁꯨ ꯍꯥꯏꯕꯗꯨ ꯅꯪ ꯌꯦꯡꯂꯨꯕ꯭ꯔꯥ? ꯏꯆꯦ, ꯃꯗꯨꯒꯤ ꯇꯨꯡꯗ ꯑꯩ ꯏꯊꯟꯇ ꯆꯠꯇꯨꯅ ꯑꯩꯒꯤ ꯑꯅꯥꯕꯁꯦ ꯌꯦꯡꯊꯣꯛꯂꯨꯔꯦ꯫ ꯑꯗꯨꯕꯨ ꯏꯆꯦ꯫ ꯁꯦ, ꯁꯦ, ꯃꯔꯣꯜꯗꯣ ꯑꯃꯨꯛꯇ ꯑꯩꯉꯣꯟꯗꯅꯦ ꯍꯥꯏꯌꯨꯅꯦ꯫ ꯗꯣꯛꯇꯔꯅ ꯀꯔꯤ ꯍꯥꯏꯔꯛꯄꯒꯦ? ꯑꯩꯕꯨ ꯀꯔꯤ ꯍꯥꯏꯅ ꯍꯥꯏꯔꯁꯤꯒꯦ? ꯏꯆꯦ, ꯋꯥꯐꯝꯁꯦ ꯏꯆꯥꯅꯨꯄꯤꯗ ꯐꯥꯎ ꯑꯩꯅ ꯍꯥꯏꯗꯣꯛꯇꯦ꯫ ꯋꯥꯐꯝ ꯑꯁꯤꯕꯨ ꯃꯍꯥꯛꯅ ꯍꯦꯛ ꯈꯪꯂꯛꯄ ꯃꯤꯀꯨꯞ ꯑꯗꯨꯗ ꯃꯍꯥꯛꯅ ꯑꯣꯏꯒꯗꯕ ꯐꯤꯕꯝꯗꯣ ꯃꯃꯥ ꯑꯃ ꯑꯣꯏꯅ ꯑꯩ ꯌꯦꯡꯕ ꯉꯝꯒꯅꯤ ꯅꯤꯡꯗꯦ, ꯏꯆꯦ꯫ ꯑꯗꯨꯕꯨ ꯃꯔꯣꯜꯗꯣ ꯑꯃꯨꯛꯇꯗꯤ ꯑꯩꯉꯣꯟꯗ ꯍꯥꯏꯌꯨ, ꯀꯩꯗꯧꯕꯒꯦ? ꯏꯆꯦ, ꯁꯔꯨ ꯁꯌꯥꯡ ꯆꯤꯛꯏ, ꯈ꯭ꯋꯥꯡ ꯅꯥꯏ ꯍꯥꯏꯗꯨꯅ ꯑꯩꯅ ꯐꯥꯔꯃꯥꯁꯤꯗꯒꯤ ꯒꯨꯂꯤ ꯆꯥ ꯆꯥꯗꯨꯅ ꯊꯕꯛ ꯂꯦꯞꯄ ꯂꯩꯇꯅ ꯁꯨꯈꯤ꯫ ꯃꯗꯨꯒꯤ ꯃꯍꯩꯅ ꯉꯁꯤꯗꯤ ꯑꯩ ꯀꯤꯗꯅꯤ ꯑꯅꯤꯃꯛ ꯐꯦꯜ ꯑꯣꯏꯔꯦ, ꯏꯆꯦ꯫ ꯀꯔꯤ ꯍꯥꯏꯕ? ꯀꯤꯗꯅꯤ ꯑꯅꯤꯃꯛ ꯐꯦꯜ ꯑꯣꯏꯔꯦ ꯍꯥꯏꯕ? ꯏꯆꯦ꯫ ꯊꯥꯕꯜꯂꯩ, ꯅꯪꯅ ꯍꯥꯏꯔꯤꯕ ꯋꯥꯐꯝ ꯑꯁꯤꯕꯨ ꯑꯁꯦꯡꯕꯔꯣ? ꯀꯔꯤꯅꯣ ꯅꯪꯅ ꯍꯥꯏꯔꯤꯕ ꯑꯁꯤꯕꯣ? ꯑꯩꯅ ꯒꯨꯂꯤꯗꯨꯕꯨ ꯆꯥꯔꯛꯄ ꯆꯍꯤ 2 ꯁꯨꯔꯝꯂꯒꯅꯤ꯫ ꯏꯆꯦ, ꯑꯩ ꯍꯧꯖꯤꯛ ꯀꯔꯤ ꯇꯧꯒꯗꯕꯅꯣ ꯈꯪꯗ꯭ꯔꯦ꯫ ꯑꯗꯨ ꯗꯣꯛꯇꯔꯅꯗꯤ ꯀꯔꯤ ꯀꯔꯤ ꯍꯥꯏꯔꯛꯄꯒꯦ? ꯗꯣꯛꯇꯔꯅꯗꯤ ꯀꯤꯗꯅꯤ ꯁꯤꯟꯕ ꯀꯥꯏꯅ ꯌꯥꯝꯅ ꯍꯥꯏ꯫ ꯃꯗꯨ ꯇꯧꯕꯗ ꯁꯦꯜꯁꯨ ꯌꯥꯝꯅ ꯆꯪꯒꯅꯤ ꯍꯥꯏꯔꯛꯏꯗ, ꯏꯆꯦ꯫ ꯑꯅꯥꯕ ꯑꯁꯤ ꯐꯅꯅꯕ ꯎꯄꯥꯏ ꯑꯃꯕꯨ ꯂꯩꯔꯕꯗꯤ ꯍꯦꯛꯇ ꯂꯥꯏꯕꯛ ꯆꯥꯡ ꯌꯦꯡꯕ ꯍꯥꯏꯕꯗꯨꯅꯤ꯫ ꯑꯣꯏꯔꯤꯕ ꯐꯤꯕꯝ ꯑꯁꯤꯗ ꯀꯔꯝꯅꯅꯣ ꯂꯥꯏꯕꯛ ꯆꯥꯡ ꯌꯦꯡꯒꯗꯕꯁꯤꯕꯨ? ꯅꯣꯡꯃꯒꯤ ꯆꯔꯥ ꯑꯅꯤ ꯁꯨꯅ ꯆꯥꯕ ꯐꯥꯎꯕ ꯉꯝꯗ꯭ꯔꯤꯕ ꯏꯃꯨꯡ ꯑꯁꯤꯗ ꯀꯗꯥꯏꯗꯒꯤ ꯁꯦꯜ ꯄꯨꯊꯣꯛꯇꯨꯅ ꯂꯥꯌꯦꯡꯂꯨꯒꯅꯤ? ꯍꯥꯏ, ꯀꯔꯤꯅꯣ ꯇꯧꯕ ꯌꯥꯕ ꯇꯧꯕ ꯇꯥꯕꯅꯤ꯫ ꯑꯁꯨꯝꯅ ꯂꯩꯕꯗꯤ ꯌꯥꯔꯣꯏꯅꯦ ꯅꯪꯕꯣ꯫ ꯏꯪꯈꯣꯜ ꯑꯁꯤꯁꯨ ꯃꯈꯣꯏ ꯕꯕꯥꯅ ꯃꯆꯦꯠ ꯃꯆꯦꯠ ꯌꯣꯟꯊꯣꯛ ꯌꯣꯟꯊꯣꯛꯇꯨꯅ ꯍꯤꯗꯥꯛ ꯊꯛꯇꯣꯛꯄꯗ ꯌꯨꯝꯐꯝꯁꯤ ꯈꯛꯇ ꯉꯥꯏꯔꯕꯅꯤ ꯂꯩꯔꯤꯕ ꯑꯁꯤ꯫ ꯌꯨꯝꯐꯝ ꯑꯁꯤ ꯌꯣꯟꯊꯣꯛꯂꯦ ꯍꯥꯏꯅ ꯈꯜꯂꯣ, ꯑꯩꯈꯣꯏꯅ ꯑꯃꯨꯛ ꯀꯗꯥꯏꯗ ꯂꯩꯔꯨꯒꯅꯤ? ꯏꯆꯦ, ꯑꯩ ꯌꯦꯡꯂꯔꯣꯏꯗ꯫ ꯅꯪ ꯑꯗꯨꯝꯅ ꯍꯥꯏꯈꯤꯅꯨ꯫ ꯑꯩꯈꯣꯏ ꯃꯌꯥꯝꯁꯨ ꯂꯩꯔꯤꯕꯁꯤꯗꯤ꯫ ꯏꯄꯨꯔꯣꯏꯕꯒꯤ ꯃꯤꯑꯣꯠ ꯃꯤꯅꯩ ꯑꯁꯤꯗ ꯑꯩ ꯃꯈꯥ ꯇꯥꯅ ꯍꯤꯡꯅꯤꯡꯗꯔꯦ, ꯏꯆꯦ꯫ ꯑꯗꯨꯕꯨ ꯏꯆꯥꯅꯨꯄꯤ ꯂꯥꯡꯂꯦꯟꯁꯤꯒꯤ ꯈꯜꯂꯨꯕꯗ ꯑꯩ ꯁꯤꯕ ꯉꯝꯗ꯭ꯔꯤꯕꯅꯤ, ꯏꯆꯦ꯫ ꯀꯔꯤꯒꯤ ꯅꯪꯅ ꯁꯤꯔꯨꯒꯅꯤ? ꯁꯤꯕ ꯌꯥꯗ꯭ꯔꯤ꯫ ꯅꯪ ꯆꯍꯤ ꯌꯥꯝꯅ ꯅꯧꯔꯤꯅꯦ꯫ ꯃꯃꯥꯡ ꯃꯄꯣꯛꯇ ꯀꯌꯥꯃꯨꯛ ꯀꯥꯏꯕ ꯊꯕꯛ ꯇꯧꯔꯛꯇꯨꯅ ꯍꯟꯗꯛꯀꯤ ꯃꯄꯣꯛ ꯑꯁꯤꯗ ꯑꯁꯨꯛ ꯋꯥꯕ ꯆꯩꯅꯥ ꯑꯁꯤꯕꯨ ꯑꯩꯅ ꯐꯪꯂꯤꯕꯅꯣ? ꯊꯣꯏꯅꯁꯨ ꯍꯦꯟꯅ ꯈꯟꯖꯤꯟꯈꯤꯅꯨꯁꯦ꯫ ꯅꯆꯥꯅꯨꯄꯤꯗꯤ? ꯑꯉꯥꯡꯁꯤꯡ ꯂꯥꯏꯔꯤꯛ ꯇꯥꯛꯄꯤꯕ ꯆꯠꯂꯝꯒꯅꯤ꯫ ꯃꯍꯥꯛꯁꯨ ꯃꯃꯥ ꯑꯩꯒꯤꯗꯃꯛ ꯌꯥꯝꯅ ꯋꯥꯖꯔꯕꯅꯤ꯫ ꯑꯩꯅ ꯍꯟꯗꯛ ꯅꯥꯗꯨꯅ ꯐꯃꯨꯡꯁꯤꯗ ꯍꯦꯛ ꯂꯩꯈꯤꯕꯗꯒꯤ ꯏꯃꯨꯡꯁꯦ ꯃꯥꯅ ꯄꯨꯔꯛꯂꯤꯕꯅꯤ꯫ ꯏꯆꯥꯅꯨꯄꯤ ꯂꯥꯡꯂꯦꯟꯁꯦ ꯑꯣꯟꯊꯣꯛꯅ ꯃꯔꯥꯏꯕꯛ ꯊꯤꯈ꯭ꯔꯦ, ꯏꯆꯦ꯫ ꯅꯆꯥꯅꯨꯄꯤ ꯂꯥꯡꯂꯦꯟꯒꯤꯗꯃꯛ ꯅꯪ ꯍꯤꯡꯗꯕ ꯌꯥꯗꯦ꯫ ꯑꯗꯣ ꯊꯥꯕꯜꯂꯩ, ꯏꯆꯦ꯫ ꯅꯪꯒꯤ ꯑꯅꯥꯕ ꯑꯁꯤꯒꯤ ꯋꯥꯐꯝꯁꯤ ꯅꯆꯥꯅꯨꯄꯤꯗ ꯈꯪꯍꯟꯕꯅ ꯐꯔꯣꯏꯗ꯭ꯔꯥ? ꯅꯨꯡꯉꯥꯏꯕ ꯄꯥꯎꯁꯨ ꯅꯠꯇꯕꯁꯤꯗ ꯏꯆꯥꯅꯨꯄꯤꯗ ꯈꯪꯍꯜꯂꯨꯗꯨꯅ ꯀꯔꯤꯕꯨ ꯀꯥꯟꯅꯒꯗꯧꯔꯤꯕꯅꯣ? ꯍꯦꯟꯅ ꯊꯃꯣꯏ ꯋꯥꯈꯤꯅꯕꯅꯤꯗ, ꯏꯆꯦ꯫ ꯋꯥꯈꯤꯅꯤ ꯍꯥꯏꯗꯨꯅꯕꯨ ꯀꯌꯥꯝ ꯀꯨꯏꯅ ꯋꯥꯐꯝ ꯑꯁꯤ ꯂꯣꯠꯁꯤꯟꯗꯨꯅ ꯊꯝꯕ ꯌꯥꯒꯗꯧꯔꯤ? ꯂꯣꯠꯁꯤꯟꯕ ꯍꯥꯏꯕꯕꯨ ꯄꯨꯝꯅꯃꯛ ꯑꯩꯅ ꯂꯣꯠꯁꯤꯜꯂꯤꯕꯅꯤ꯫ ꯗꯣꯛꯇꯔꯗ ꯌꯦꯡꯂꯨꯕꯒꯤ ꯆꯦꯗꯨꯁꯨ ꯑꯩꯅ ꯃꯩ ꯊꯥꯗꯣꯛꯈ꯭ꯔꯕꯅꯤ꯫ ꯎꯄꯨ ꯃꯅꯨꯡ ꯑꯁꯤꯗ ꯑꯩꯅ ꯆꯥꯈꯤꯕꯒꯤ ꯒꯨꯂꯤꯁꯤꯡꯗꯨꯒꯤ ꯃꯀꯨꯗꯣ ꯈꯥꯎ ꯑꯃꯗ ꯍꯥꯞꯇꯨꯅ ꯌꯥꯎꯔꯤ꯫ ꯃꯁꯤꯃꯇꯪꯒ ꯃꯩ ꯊꯥꯗꯣꯛꯈꯤꯒꯦ, ꯏꯆꯦ꯫ ꯅꯪꯅ ꯈ꯭ꯋꯥꯡ ꯅꯥꯏ, ꯁꯔꯨ ꯆꯤꯛꯏ ꯍꯥꯏꯅ ꯍꯥꯏꯕ ꯍꯧꯕ ꯃꯇꯝꯗꯨꯗꯒꯤ ꯆꯥꯔꯛꯂꯤꯕ ꯒꯨꯂꯤꯁꯤꯡ ꯑꯗꯨꯅ ꯉꯁꯤꯒꯤ ꯐꯤꯕꯝ ꯑꯁꯤ ꯌꯧꯔꯛꯂꯤꯕꯅꯤ꯫ ꯏꯆꯦ, ꯏꯄꯨꯔꯣꯏꯕ ꯑꯃꯗꯤ ꯏꯆꯥꯕꯨ ꯊꯥꯛꯄ ꯉꯝꯅꯅꯕ ꯍꯣꯠꯅꯕꯗ ꯉꯥꯏꯍꯥꯛꯀꯤ ꯑꯣꯏꯕ ꯋꯥꯈꯜ ꯑꯗꯨꯅ ꯃꯥꯡꯖꯤꯟ ꯊꯥꯔꯨꯔꯦ꯫ ꯇꯨꯡꯗ ꯑꯁꯨꯝꯅ ꯑꯣꯏꯔꯛꯀꯅꯤ ꯍꯥꯏꯕ ꯑꯩ ꯈꯟꯊꯍꯧꯗ꯭ꯔꯦ, ꯏꯆꯦ꯫ ꯍꯧꯖꯤꯛꯇꯤ ꯄꯨꯝꯅꯃꯛ ꯍꯧꯈ꯭ꯔꯦ꯫ ꯅꯪꯕꯨ ꯀꯟꯅꯅꯕ ꯍꯣꯠꯅꯕꯅ ꯃꯥꯡꯗ ꯇꯥꯗꯨꯅ ꯂꯩꯕ ꯋꯥꯐꯝꯅꯤ꯫ ꯄꯨꯟꯁꯤꯁꯦ ꯏꯄꯨꯔꯣꯏꯕꯒꯤ ꯃꯔꯨꯝ ꯊꯨꯞꯅ ꯍꯤꯡꯖꯒꯦ ꯈꯟꯖꯔꯛꯈꯤꯕꯅꯤ꯫ ꯑꯗꯨꯕꯨ ꯃꯩꯁꯥꯂꯛꯇ ꯃꯇꯝ ꯆꯨꯞꯄꯗ ꯑꯩꯕꯨ ꯊꯝꯕꯤꯔꯦ꯫ ꯏꯆꯦ, ꯉꯁꯤ ꯐꯥꯎꯕꯗ ꯃꯍꯥꯛꯀꯤ ꯃꯊꯛꯇ ꯋꯥ ꯑꯃꯠꯇ ꯍꯥꯏꯖꯕ ꯉꯝꯖꯈꯤꯗꯕꯅꯤ꯫ ꯑꯗꯨꯕꯨ ꯑꯩꯒꯤ ꯊꯃꯣꯏꯒꯤ ꯑꯁꯦꯡꯕ ꯃꯁꯛꯇꯤ ꯃꯍꯥꯛꯅ ꯀꯩꯗꯧꯅꯨꯡ ꯈꯪꯈꯤꯗꯔꯦ꯫ ꯀꯜꯂꯕ ꯃꯥꯂꯦꯝ ꯂꯩꯇꯪꯒꯥꯏꯁꯦ ꯊꯣꯠꯂꯕ ꯅꯣꯡꯂꯤꯛ ꯑꯃꯃꯝꯅ ꯀꯨꯠꯊꯍꯟꯕꯗꯤ ꯉꯝꯂꯒ, ꯅꯪꯒꯤ ꯁꯦꯡꯂꯕ ꯊꯃꯣꯏꯒꯤ ꯅꯨꯡꯁꯤꯕ ꯏꯔꯤꯛ ꯑꯗꯨꯅ ꯅꯨꯡ ꯑꯣꯟꯈ꯭ꯔꯕ ꯅꯄꯨꯔꯣꯏꯕꯒꯤ ꯊꯃꯣꯏꯕꯨ ꯑꯃꯨꯛ ꯋꯥꯈꯜ ꯇꯥꯍꯜꯂꯛꯄꯗꯤ ꯀꯔꯤꯒꯤ ꯉꯝꯂꯣꯏ? ꯏꯆꯦ꯫ ꯁꯣꯏꯗꯅ ꯉꯝꯒꯅꯤ, ꯊꯥꯕꯜꯂꯩ꯫ ꯏꯆꯦ꯫ ꯃꯥꯕꯣꯛ꯫ ꯂꯥꯛꯂꯝꯂꯤꯕ꯭ꯔꯥ? ꯂꯥꯛꯂꯝꯂꯤꯕꯅꯤ꯫ ꯅꯃꯥꯒꯤ ꯑꯅꯥꯕ ꯑꯁꯤꯕꯨ ꯍꯪꯂꯝꯂꯤꯕꯅꯤ꯫ ꯃꯥꯕꯣꯛ, ꯆꯥꯒ ꯊꯛꯈꯤꯁꯤꯀꯣ꯫ ꯑꯩ ꯂꯣꯜꯂꯨꯈꯤꯒꯦ꯫ ꯏꯕꯦꯝꯃ, ꯌꯥꯔꯅꯤꯗ꯫ ꯏꯆꯦ꯫ ꯑꯩꯁꯨ ꯌꯨꯝꯗ ꯍꯜꯂꯒꯦ ꯇꯧꯔꯝꯂꯤꯕꯅꯤ꯫ ꯌꯨꯝꯗ ꯍꯜꯂꯛꯇꯔꯤ ꯍꯥꯏꯗꯨꯅꯅꯦ ꯉꯥꯡꯅꯔꯝꯂꯒꯅꯤ꯫ ꯃꯥꯕꯣꯛ, ꯑꯃꯨꯛꯇ ꯉꯥꯏꯈꯣꯅꯦ꯫ ꯏꯃꯥꯒꯤ ꯑꯅꯥꯕ ꯑꯁꯤꯕꯨ ꯀꯝꯗꯧꯁꯦ ꯍꯥꯏꯔꯤꯕꯅꯣ? ꯑꯩꯗꯤ ꯋꯥ ꯑꯃ ꯇꯥꯊꯣꯛ ꯇꯥꯁꯤꯟ ꯇꯧꯅꯕ ꯀꯅꯥꯁꯨ ꯂꯩꯇꯦ꯫ ꯃꯥꯕꯣꯛ, ꯏꯃꯥꯅꯁꯨ ꯗꯣꯛꯇꯔꯗ ꯆꯠꯁꯦ ꯍꯥꯏꯕ ꯁꯨꯡꯌꯥ ꯌꯥꯗꯦ꯫ ꯍꯥꯏꯗ ꯍꯥꯏꯖꯤꯜꯂꯨꯔꯒꯅ ꯐꯈꯤꯅꯤ ꯑꯗꯨꯝ ꯍꯥꯏ꯫ ꯅꯪꯅ ꯄꯪꯄꯥꯗ ꯄꯥꯈꯠꯆꯕꯅꯤꯗ꯫ ꯑꯩꯁꯨ ꯇꯣꯏꯅ ꯂꯥꯛꯀꯅꯤꯗ꯫ ꯅꯪ ꯋꯥꯈꯜ ꯅꯨꯡꯉꯥꯏꯇꯕ ꯇꯧꯒꯅꯨꯀꯣ꯫ ꯃꯥꯕꯣꯛ꯫ ꯍꯥꯏ꯫ ꯑꯩꯅꯗꯤ ꯑꯃꯨꯛꯇꯪ ꯌꯦꯡꯊꯣꯛꯅꯤꯡꯕ꯫ ꯏꯃꯥꯒꯤ ꯑꯣꯏꯔꯤꯕ ꯐꯤꯕꯝꯁꯦ ꯑꯩ ꯌꯦꯡꯕ ꯉꯝꯗ꯭ꯔꯦ꯫ ꯃꯥꯕꯣꯛ, ꯆꯥꯎ ꯊꯛꯎ ꯍꯥꯏꯕꯁꯨ ꯁꯨꯡꯌꯥ ꯌꯥꯗꯦ꯫ ꯏꯃꯥꯒꯤ ꯃꯁꯥꯁꯦ ꯌꯥꯝꯅ ꯁꯣꯛꯆꯤꯟꯈ꯭ꯔꯦ, ꯃꯥꯕꯣꯛ꯫ ꯑꯗꯨ ꯑꯣꯏꯔꯒꯅ ꯍꯌꯦꯡꯂ ꯍꯥꯡꯆꯤꯠꯂ ꯍꯦꯛꯇ ꯆꯠꯂꯒ ꯌꯦꯡꯂꯨꯁꯤ꯫ ꯐꯔꯦ, ꯐꯔꯦ, ꯑꯩ ꯑꯃꯨꯛ ꯆꯠꯂꯒꯦꯀꯣ꯫ ꯃꯥꯕꯣꯛ, ꯑꯩ ꯊꯣꯡꯒꯥꯜ ꯐꯥꯎꯕ ꯊꯤꯟꯗꯣꯛꯀꯦ꯫ ꯌꯥꯔꯅꯤꯗ, ꯌꯥꯔꯅꯤꯗ꯫ ꯊꯥꯕꯜꯂꯩ꯫ ꯏꯆꯦ꯫ ꯑꯩ ꯊꯣꯛꯈ꯭ꯔꯒꯦꯀꯣ꯫ ꯍꯣꯏ, ꯏꯆꯦ꯫ ꯏꯃꯥ, ꯍꯛꯆꯥꯡꯗꯨꯕꯨ ꯈꯔ ꯅꯨꯡꯉꯥꯏꯈꯠꯄ꯭ꯔꯣ? ꯈꯪꯗ꯭ꯔꯦꯗ, ꯇꯥꯈꯤꯕ ꯐꯤꯕꯝ ꯑꯁꯤꯗꯒꯤ ꯃꯁꯤ ꯐꯥꯎꯕ ꯂꯦꯡꯕ ꯉꯝꯁꯤꯜꯂꯛꯇꯔꯦ ꯇꯧꯔꯤꯁꯦ꯫ ꯏꯃꯥ, ꯍꯌꯦꯡꯂ ꯍꯥꯡꯆꯤꯠꯂ ꯃꯁꯤꯗ ꯑꯃꯨꯛꯇ ꯏꯃꯥꯒꯤ ꯑꯅꯥꯕꯁꯦ ꯌꯦꯡꯊꯣꯛꯂꯨꯁꯤꯀꯣ, ꯏꯃꯥ꯫ ꯌꯦꯡꯂꯨꯗꯨꯅ ꯀꯔꯤꯕꯨ ꯀꯥꯟꯅꯒꯅꯤ? ꯑꯔꯦꯝꯕꯗ ꯁꯦꯜ ꯇꯤꯡꯅꯅꯕꯅꯤ꯫ ꯏꯃꯥ ꯃꯥꯏꯅ ꯀꯟꯈꯠꯆꯔꯛꯁꯅꯤꯗ꯫ ꯏꯃꯥ, ꯑꯩꯒꯤꯗꯤ ꯏꯃꯥ, ꯏꯃꯥ ꯅꯍꯥꯛ ꯈꯛꯇꯅꯤ꯫ ꯏꯃꯥꯅ ꯆꯥꯛꯁꯨ ꯑꯃꯠꯇ ꯆꯥꯎ ꯍꯥꯏꯕ ꯌꯥꯗ, ꯃꯇꯝ ꯄꯨꯝꯅꯃꯛꯇ ꯃꯤꯠꯂꯨ ꯑꯅꯤꯗꯒꯤ ꯄꯤꯔꯥꯡ ꯆꯤꯟꯊꯗꯨꯅ ꯂꯩꯕ ꯃꯇꯧ ꯑꯗꯨꯕꯨ ꯅꯆꯥ ꯑꯣꯏꯕ ꯑꯩꯅ ꯀꯔꯝꯅ ꯌꯦꯡꯗꯨꯅ ꯂꯩꯒꯅꯤ? ꯏꯃꯥꯒꯤ ꯂꯥꯡꯂꯦꯟ꯫ ꯏꯃꯥ꯫ ꯂꯥꯟꯐꯝ ꯃꯌꯥꯏꯗ ꯂꯥꯟ ꯊꯦꯡꯅꯔꯤꯕ ꯃꯤꯑꯣꯏ ꯑꯗꯨꯒꯤ ꯊꯃꯣꯏꯅꯨꯡꯗ ꯁꯣꯏꯗꯅ ꯃꯤꯍꯨꯟ ꯆꯣꯡꯂꯝꯒꯅꯤ꯫ ꯏꯃꯥꯒꯤ ꯊꯃꯣꯏꯅꯨꯡꯗ ꯆꯣꯡꯂꯤꯕ ꯃꯤꯍꯨꯜꯁꯦ ꯌꯦꯛꯅꯕꯒꯤ ꯂꯥꯟꯃꯤ ꯃꯍꯥꯛꯅ ꯂꯦꯞꯈꯤꯅꯅꯕ ꯀꯟꯅ ꯍꯣꯠꯅꯔꯛꯂꯤ꯫ ꯏꯃꯥ꯫ ꯉꯝꯂꯤꯕ ꯃꯈꯩ ꯅꯃꯥ ꯑꯩꯅ ꯄꯨꯟꯁꯤꯕꯨ ꯂꯥꯟꯊꯦꯡꯅꯔꯝꯕꯅꯤ꯫ ꯏꯃꯥ꯫ ꯑꯗꯨꯕꯨ ꯂꯥꯡꯂꯦꯟ, ꯏꯃꯥ꯫ ꯉꯁꯤꯗꯤ ꯏꯃꯥꯒꯤ ꯍꯛꯆꯥꯡꯁꯦ ꯌꯥꯝꯅ ꯁꯣꯜꯂꯦ꯫ ꯍꯛꯆꯥꯡꯒꯤ ꯀꯌꯥꯠ ꯈꯨꯗꯤꯡꯃꯛ ꯆꯩꯅꯥ ꯐꯪꯂꯦ꯫ ꯆꯣꯡꯂꯤꯕ ꯃꯤꯍꯨꯜꯒꯤ ꯈꯣꯡꯖꯦꯜꯁꯦ ꯂꯦꯞꯈꯤꯒꯗꯧꯕ ꯃꯥꯜꯂꯛꯂꯦ꯫ ꯏꯃꯥ ꯂꯥꯟꯐꯝꯁꯤꯗ ꯃꯥꯏꯊꯤꯕ ꯇꯥꯔꯦ꯫ ꯏꯃꯥ, ꯏꯃꯥꯒꯤ ꯊꯧꯅꯥ ꯍꯟꯕꯤꯈꯤꯅꯨ꯫ ꯃꯀꯥ ꯐꯅ ꯆꯥꯛꯂꯝꯕ ꯊꯥꯎꯃꯩꯒꯤ ꯃꯔꯤꯕꯨ ꯃꯥꯂꯪ ꯅꯨꯡꯁꯤꯠ ꯑꯉꯥꯎꯕꯅ ꯍꯨꯝꯗꯣꯛꯀꯦ ꯍꯥꯏꯅ ꯀꯌꯥꯔꯛ ꯍꯣꯠꯅꯔꯛꯂꯕꯁꯨ, ꯅꯆꯥ ꯑꯣꯏꯕ ꯑꯩꯒꯤ ꯈꯨꯕꯥꯛꯅꯨꯡ ꯑꯁꯤꯅ ꯈꯟꯖꯤꯟꯗꯨꯅ ꯃꯥꯂꯪ ꯃꯃꯥꯕꯨ ꯉꯥꯛꯊꯣꯛꯀꯅꯤ꯫ ꯏꯃꯥꯒꯤ ꯂꯥꯡꯂꯦꯟ꯫ ꯃꯩꯔꯤ ꯃꯥꯕꯨ ꯆꯥꯛꯍꯟꯒꯅꯤ꯫ ꯑꯩꯕꯨ ꯏꯆꯥꯅꯨꯄꯤ ꯄꯣꯛꯏ ꯍꯥꯏꯗꯨꯅ ꯑꯁꯨꯛ ꯀꯨꯏꯕ ꯃꯇꯝꯁꯦ ꯑꯩꯕꯨ ꯃꯤꯠꯌꯦꯡꯒꯤ ꯋꯥꯡꯃꯗ ꯊꯝꯕꯤꯕ, ꯉꯁꯤꯒꯤ ꯈꯨꯟꯅꯥꯏ ꯑꯁꯤꯅ ꯅꯨꯄꯤ ꯄꯣꯛꯄꯗ ꯍꯔꯥꯎꯅꯗ꯭ꯔꯤꯕ, ꯍꯦ ꯂꯩꯕꯥꯛ ꯃꯆꯥꯁꯥ, ꯃꯃꯥ ꯃꯄꯥ ꯑꯣꯏꯕꯁꯤꯡꯕꯨ ꯍꯦꯟꯅ ꯅꯨꯡꯁꯤꯕꯗꯤ ꯅꯤꯡꯉꯣꯜ ꯑꯣꯏꯕꯤꯁꯤꯡꯇꯅ ꯍꯦꯟꯕꯅꯤꯀꯣ꯫ ꯏꯃꯥꯒꯤ ꯂꯥꯡꯂꯦꯟ꯫ ꯏꯃꯥ꯫ ꯅꯪꯕꯨ ꯏꯃꯥꯒꯤ ꯏꯆꯥ ꯑꯣꯏꯅ ꯐꯪꯖꯕꯁꯦ ꯏꯃꯥꯅ ꯀꯌꯥꯗ ꯂꯥꯏꯕꯛ ꯐꯔꯕꯅꯣ꯫ ꯏꯃꯥ꯫ ꯂꯩꯅꯝ ꯆꯥꯎꯕꯤ ꯊꯥꯕꯜꯂꯩꯒꯤ ꯃꯇꯝꯕꯥꯛꯇ ꯅꯥꯎꯌꯣꯛꯆꯒꯦ ꯈꯟꯖꯔꯛꯈꯤꯕ ꯃꯄꯨꯡ ꯐꯥꯗ꯭ꯔꯕ ꯄꯨꯟꯁꯤ ꯈꯣꯡꯆꯠꯁꯤꯅ ꯏꯆꯥꯕꯨ ꯃꯤꯔꯥꯏꯗꯨꯅ ꯆꯠꯄꯗ ꯇꯥꯔꯦꯗꯣ꯫ ꯏꯃꯥ, ꯏꯃꯥꯒꯤ ꯑꯗꯨꯒꯨꯝꯕ ꯋꯥꯗꯣ ꯍꯥꯏꯒꯅꯨꯕ, ꯏꯃꯥ꯫ ꯏꯃꯥꯒꯤ ꯑꯗꯨꯒꯨꯝꯕ ꯋꯥꯗꯣ ꯇꯥꯔꯒ ꯑꯩ ꯍꯦꯛꯇ ꯀꯞꯅꯤꯡꯂꯛꯂꯦ꯫ ꯏꯃꯥꯒꯤ ꯂꯥꯡꯕꯤ꯫ ꯃꯤꯠꯀꯤ ꯄꯤꯁꯦ ꯐꯥꯖꯤꯟꯕ ꯍꯦꯛꯇ ꯉꯝꯗꯦ꯫ ꯍꯦ꯫ ꯏꯃꯥ, ꯁꯦ, ꯑꯩꯕꯨ ꯊꯥꯗꯣꯛꯇꯨꯅ ꯈꯛ ꯆꯠꯂꯣꯏ ꯍꯥꯏꯌꯨꯕ꯫ ꯍꯥꯏ, ꯑꯄꯪꯕꯤ꯫ ꯏꯃꯥ, ꯍꯥꯏꯌꯨꯕꯁꯦ꯫ ꯏꯃꯥꯅ ꯅꯪꯕꯨ ꯅꯨꯡꯁꯤꯗꯨꯅ ꯑꯗꯨꯛ ꯐꯥꯒꯤ ꯇꯧꯔꯒ꯫ ꯏꯃꯥ꯫ ꯍꯩꯃꯥ, ꯑꯩꯗꯤ ꯏꯀꯥꯎ ꯀꯥꯎꯋꯦ꯫ ꯆꯦ ꯑꯃ ꯊꯤꯒꯦ ꯍꯥꯏꯅ ꯇꯧꯔꯝꯕꯅꯦ꯫ ꯀꯔꯤ ꯆꯦꯅꯣꯅꯦ ꯅꯪꯅ ꯊꯤꯒꯦ ꯍꯥꯏꯔꯤꯕꯗꯨꯕꯣ? ꯅꯆꯥ ꯑꯩꯅ ꯏꯃꯥꯒꯤ ꯁꯛꯇꯝ ꯑꯃꯈꯛ ꯌꯦꯛꯄꯅꯦ꯫ ꯍꯥ? ꯂꯥꯛꯂꯤꯕ ꯇꯥꯡ 25ꯁꯦ ꯏꯃꯥꯒꯤ ꯏꯄꯣꯛ ꯅꯨꯃꯤꯠꯅꯦ꯫ ꯀꯔꯤ? ꯃꯗꯨꯗ ꯌꯦꯡꯍꯟꯒꯦ ꯇꯧꯕꯅꯦ꯫ ꯏꯆꯥꯅ ꯅꯃꯥ ꯑꯩꯒꯤ ꯁꯛꯇꯝꯕꯨ ꯌꯦꯛꯂꯤꯕ? ꯏꯃꯥ꯫ ꯅꯪꯕꯨ ꯃꯗꯨꯕꯨ ꯀꯗꯥꯏꯗ ꯊꯝꯕꯒꯦ? ꯏꯃꯥꯗꯤ ꯌꯥꯝꯅ ꯌꯦꯡꯅꯤꯡꯂꯦ꯫ ꯍꯧꯖꯤꯛꯇꯤ ꯌꯦꯡꯕ ꯌꯥꯗ꯭ꯔꯦ꯫ ꯍꯌꯦꯡ ꯅꯨꯃꯤꯠ ꯑꯗꯨꯗ ꯌꯦꯡꯍꯟꯗꯣꯏꯅꯦ꯫ ꯑꯩꯕꯨ ꯃꯗꯨꯕꯨ ꯀꯗꯥꯏꯗ ꯊꯝꯈꯤꯕꯒꯦ ꯍꯥꯏꯕꯗꯣ ꯃꯨꯟꯅ ꯅꯤꯡꯁꯤꯡꯉꯨ꯫ ꯑꯩꯅ ꯅꯍꯥꯟꯃꯨꯛ ꯆꯦ ꯆꯥꯡ ꯈꯔ ꯂꯣꯏꯁꯤꯟꯕꯗ ꯌꯦꯠꯁꯤꯟꯅꯈ꯭ꯔꯦ꯫ ꯑꯩꯒꯤ ꯂꯥꯏꯔꯤꯛ ꯃꯔꯛꯇ ꯌꯥꯎꯕ꯭ꯔꯥ ꯈꯟꯕꯅꯦ, ꯑꯗꯨꯁꯨ ꯌꯥꯎꯔꯝꯗ꯭ꯔꯦ꯫ ꯎꯄꯨ ꯃꯅꯨꯡꯁꯤꯗ ꯍꯥꯞꯇꯨꯅ ꯊꯝꯕ ꯑꯩꯒꯤ ꯂꯥꯏꯔꯤꯛ ꯃꯔꯛꯁꯤꯗ ꯁꯣꯏꯗꯅ ꯌꯥꯎꯔꯝꯂꯒꯅꯤ꯫ ꯑꯩꯕꯨ ꯃꯗꯨꯕꯨ, ꯑꯣ, ꯑꯣ, ꯁꯤꯗ ꯂꯩꯔꯦ, ꯁꯤꯗ ꯂꯩꯔꯦ꯫ ꯃꯁꯤꯒꯤ ꯈꯥꯎ ꯑꯁꯤꯅ ꯈꯟꯖꯤꯟꯗꯨꯅ ꯂꯩꯔꯦ꯫ ꯏꯃꯥ! ꯒꯨꯂꯤ ꯃꯀꯨ ꯃꯌꯥꯝꯁꯤꯗꯤ! ꯀꯔꯤ ꯒꯨꯂꯤꯅꯣ ꯃꯁꯤꯕꯣ? ꯄꯦꯟꯀꯤꯂꯔ꯫ ꯑꯁꯨꯛ ꯌꯥꯝꯕ ꯄꯦꯟꯀꯤꯂꯔ! ꯏꯃꯥ! ꯏꯃꯥꯎ! ꯃꯁꯤꯒꯤ ꯒꯨꯂꯤ ꯃꯌꯥꯝꯁꯤꯕꯨ ꯀꯅꯥꯅ ꯆꯥꯕꯒꯤꯅꯣ? ꯏꯃꯥ! ꯏꯃꯥ! ꯍꯥꯏꯕꯤꯌꯨ! ꯏꯃꯥ! ꯁꯦ, ꯑꯁꯨꯛ ꯌꯥꯝꯕ ꯒꯨꯂꯤ ꯑꯁꯤꯕꯨ ꯀꯅꯥꯅ ꯆꯥꯕꯒꯤꯅꯣꯕ? ꯏꯃꯥ! ꯏꯃꯥꯒꯤ ꯂꯥꯡꯂꯦꯟ, ꯒꯨꯂꯤꯁꯤꯡꯗꯣ ꯏꯃꯥꯅ ꯆꯥꯕꯒꯤꯅꯤ꯫ ꯀꯔꯤ ꯍꯥꯏꯕ? ꯑꯁꯨꯛ ꯌꯥꯝꯕ ꯒꯨꯂꯤꯁꯤꯡꯁꯦ ꯏꯃꯥꯅ ꯂꯣꯏꯅ ꯆꯥꯕ? ꯏꯃꯥ! ꯂꯥꯡꯂꯦꯟ꯫ ꯀꯔꯤꯅꯣ ꯏꯃꯥꯅ ꯇꯧꯔꯤꯕꯁꯤꯡ ꯑꯁꯤꯕꯣ? ꯏꯃꯥꯒꯤ ꯏꯕꯦꯝꯃ꯫ ꯍꯥꯏꯕꯤꯌꯨ ꯏꯃꯥ, ꯍꯤꯗꯥꯛꯁꯤꯡꯁꯦ ꯀꯔꯝꯕ ꯃꯇꯝꯗꯒꯤ ꯆꯥꯕ ꯍꯧꯈꯤ? ꯍꯥꯏꯌꯨ꯫ ꯏꯃꯥꯕꯨ ꯀꯔꯤ ꯍꯥꯏꯔꯁꯤꯒꯦ? ꯏꯃꯥꯒꯤ ꯂꯥꯡꯂꯦꯟ꯫ ꯏꯃꯥ꯫ ꯅꯪ ꯏꯃꯥꯕꯨ ꯋꯥꯔꯧꯒꯅꯨꯀꯣ꯫ ꯏꯃꯥ꯫ ꯄꯨꯟꯁꯤꯒꯤ ꯀꯜꯂꯕ ꯂꯥꯟꯐꯝ ꯑꯁꯤꯕꯨ ꯂꯥꯟꯊꯦꯡꯅꯅꯕ ꯍꯣꯠꯅꯕꯗ ꯏꯁꯥꯗ ꯐꯪꯈꯤꯕ ꯑꯅꯥꯕ ꯆꯩꯅꯥ ꯀꯌꯥ ꯑꯗꯨ ꯒꯨꯂꯤ ꯑꯁꯤ ꯆꯥ ꯆꯥꯗꯨꯅ ꯑꯅꯥꯕ ꯈꯥꯡꯈꯤ꯫ ꯏꯃꯥ꯫ ꯃꯗꯨꯕꯨ ꯅꯨꯃꯤꯠ ꯈꯨꯗꯤꯡꯒꯤ ꯆꯥꯗꯨꯅ ꯏꯃꯥꯅ ꯊꯕꯛ ꯁꯨꯈꯤ꯫ ꯀꯨꯏꯔꯦ ꯏꯃꯥꯅ ꯃꯁꯤꯕꯨ ꯆꯥꯔꯛꯄ꯫ ꯆꯍꯤ 2 ꯁꯨꯗꯧꯔꯦ꯫ ꯏꯃꯥ꯫ ꯃꯁꯤꯕꯨ ꯆꯥꯔꯨꯕꯒꯤ ꯆꯩꯊꯦꯡ ꯑꯁꯤꯅ ꯉꯁꯤꯗꯤ ꯅꯃꯥ ꯑꯩꯁꯦ ꯀꯤꯗꯅꯤ ꯑꯅꯤꯃꯛ ꯐꯦꯜ ꯑꯣꯏꯔꯕꯤ ꯅꯃꯥ ꯍꯥꯏꯕꯗꯣ ꯑꯣꯏꯔꯦꯅꯦ, ꯏꯃꯥꯒꯤ ꯏꯕꯦꯝꯃ꯫ ꯏꯃꯥ, ꯀꯔꯤꯅꯣ ꯏꯃꯥꯅ ꯍꯥꯏꯔꯤꯕ ꯋꯥꯐꯝ ꯑꯁꯤꯕꯣ? ꯅꯆꯥ ꯑꯩꯉꯣꯟꯗ ꯂꯣꯠꯁꯤꯟꯕꯤꯔꯤꯕ ꯀꯔꯤꯒꯤꯅꯣ? ꯏꯃꯥ, ꯏꯃꯥꯅ ꯑꯁꯨꯝ ꯇꯧꯕꯤꯔꯝꯂꯤꯕ ꯀꯔꯤꯒꯤꯅꯣ? ꯏꯃꯥ꯫ ꯏꯃꯥꯅ ꯑꯁꯨꯝꯅ ꯇꯧꯔꯝꯗ꯭ꯔꯕꯗꯤ ꯅꯄꯥꯒꯤ ꯍꯤꯗꯥꯛ ꯊꯛꯅꯅꯕ ꯁꯦꯜꯗꯤ ꯀꯗꯥꯏꯗꯒꯤ ꯄꯤꯒꯅꯤ? ꯏꯃꯥ꯫ ꯏꯆꯥꯕꯨ ꯉꯁꯤꯒꯤ ꯊꯥꯛꯁꯤ ꯌꯧꯅꯅꯕ ꯀꯔꯝꯅ ꯁꯦꯝꯂꯝꯒꯅꯤ? ꯅꯨꯄꯤꯅꯤ ꯍꯥꯏꯅ ꯃꯤꯔꯥꯏꯕꯤꯔꯕ ꯏꯆꯥꯕꯨ ꯏꯃꯥꯅ ꯐꯧꯍꯥꯝꯗꯤ ꯑꯣꯏꯍꯟꯅꯤꯡꯗꯦꯅꯦ꯫ ꯏꯃꯥ, ꯅꯨꯡ ꯑꯣꯟꯈ꯭ꯔꯕ ꯊꯃꯣꯏ ꯑꯃꯗ ꯀꯔꯤꯒꯤꯅꯣ ꯂꯩꯔꯥꯡ ꯂꯩꯅꯝ ꯌꯦꯜꯂꯝꯂꯤꯕ? ꯅꯨꯡꯁꯤꯕ ꯂꯩꯅꯝ ꯄꯨꯝꯅꯃꯛ ꯄꯥꯕꯒꯤ ꯃꯐꯝꯗꯗꯤ ꯍꯨꯅꯤ꯫ ꯏꯃꯥ, ꯌꯨꯝ ꯑꯁꯦ ꯊꯥꯗꯣꯛꯇꯨꯅ ꯑꯩꯕꯨ ꯄꯨꯗꯨꯅ ꯆꯠꯄꯤꯗ꯭ꯔꯤꯕ ꯀꯔꯤꯒꯤꯅꯣ? ꯏꯃꯥ꯫ ꯏꯃꯥ ꯏꯄꯥ ꯑꯅꯤꯒꯤ ꯌꯥꯊꯪꯇꯕꯨ ꯉꯥꯛꯇꯨꯅ ꯑꯩ ꯃꯐꯝ ꯑꯁꯤꯗ ꯂꯥꯛꯈꯤꯕꯅꯤ꯫ ꯑꯩꯅ ꯃꯐꯝ ꯑꯁꯤꯗ ꯍꯦꯛ ꯊꯨꯡꯂꯛꯈꯤꯕ ꯃꯤꯀꯨꯞ ꯑꯗꯨꯗꯒꯤ ꯍꯧꯅ ꯑꯩꯒꯤ ꯄꯨꯟꯁꯤ ꯑꯁꯦ ꯃꯐꯝꯁꯤꯗ ꯂꯣꯏꯕ ꯐꯪꯖꯒꯦ ꯍꯥꯏꯅ ꯅꯤꯡꯖꯈꯤ꯫ ꯏꯃꯥ꯫ ꯃꯗꯨꯃꯛꯅ ꯃꯔꯝ ꯑꯣꯏꯗꯨꯅ ꯌꯨꯝꯐꯝ ꯑꯁꯤꯗꯒꯤ ꯑꯩ ꯈꯣꯡ ꯊꯥꯡꯗꯣꯛꯄ ꯉꯝꯈꯤꯗꯦ꯫ ꯏꯃꯥ, ꯍꯧꯖꯤꯛꯄꯨ ꯀꯔꯤꯅꯣ ꯇꯧꯒꯗꯕ ꯑꯁꯤꯕꯣ? ꯏꯃꯥꯒꯤ ꯏꯕꯦꯝꯃ꯫ ꯏꯃꯥ, ꯅꯆꯥ ꯑꯩꯁꯨ ꯄꯨꯟꯁꯤ ꯂꯝꯕꯤ ꯑꯁꯤꯗ ꯍꯟꯖꯤꯟ ꯍꯟꯖꯤꯟ ꯂꯝꯃꯨꯛꯅꯔꯦ꯫ ꯏꯃꯥꯒꯤ ꯏꯕꯦꯝꯃ, ꯏꯃꯥ ꯂꯩꯔꯤꯕꯁꯤꯗꯤ꯫ ꯏꯃꯥ꯫ ꯏꯆꯥꯅ ꯋꯥꯔꯕ ꯃꯤꯀꯨꯞ ꯑꯗꯨꯗ ꯏꯃꯥꯒꯤ ꯏꯊꯥꯅꯨꯡ ꯑꯁꯤꯗ ꯆꯦꯠꯅ ꯀꯣꯟꯒꯅꯤ꯫ ꯏꯃꯥ꯫ ꯏꯃꯥꯒꯤ ꯃꯤꯍꯨꯜ ꯈꯣꯟꯖꯦꯜꯁꯤꯅ ꯏꯆꯥꯕꯨ ꯅꯥꯎꯊꯦꯝꯒꯅꯤ꯫ ꯅꯪ ꯀꯔꯤꯒꯤ ꯋꯥꯕꯒꯦꯅꯦ, ꯏꯃꯥ, ꯏꯃꯥꯒꯤ ꯏꯕꯦꯝꯃ? ꯏꯃꯥ, ꯑꯩꯈꯣꯏ ꯍꯧꯖꯤꯛ ꯑꯁꯨꯝꯅ ꯂꯩꯕꯒꯤ ꯃꯇꯝ ꯅꯠꯇ꯭ꯔꯦ꯫ ꯊꯨꯅ ꯍꯣꯁꯄꯤꯇꯥꯜꯗ ꯆꯠꯁꯦ, ꯏꯃꯥ꯫ ꯁꯦ, ꯆꯠꯁꯦ, ꯏꯃꯥ꯫ ꯏꯃꯥ ꯀꯔꯤꯁꯨ ꯇꯧꯔꯣꯏꯌꯦ꯫ ꯏꯃꯥ꯫ ꯏꯃꯥꯅ ꯌꯨꯝꯁꯤꯗ ꯂꯩꯇ꯭ꯔꯕꯗꯤ ꯅꯄꯥꯒꯤ ꯍꯤꯗꯥꯛ ꯊꯛꯅꯅꯕ ꯁꯦꯜꯗꯤ ꯀꯅꯥꯅ ꯄꯤꯒꯅꯤ? ꯏꯃꯥ꯫ ꯅꯄꯥꯅ ꯑꯩꯕꯨ ꯅꯨꯡꯁꯤꯕꯤꯔꯛꯄ ꯃꯤꯀꯨꯞ ꯑꯗꯨꯕꯨꯅꯤ ꯅꯃꯥ ꯑꯩꯅ ꯈꯧꯔꯥꯡꯅ ꯉꯥꯏꯖꯔꯤꯕꯅꯤ꯫ ꯏꯃꯥ꯫ ꯑꯗꯨꯕꯨ ꯊꯥꯖꯗ꯭ꯔꯦ꯫ ꯏꯃꯥ꯫ ꯃꯤꯀꯨꯞ ꯑꯗꯨ ꯐꯪꯒꯅꯤ ꯍꯥꯏꯕ ꯑꯩ ꯊꯥꯖꯔꯛꯇ꯭ꯔꯦ꯫ ꯏꯃꯥ꯫ ꯑꯩꯕꯨ, ꯑꯁ, ꯍꯤꯗꯥꯛ ꯊꯛꯅꯤꯡꯉꯥꯏ ꯁꯦꯜꯁꯨ ꯂꯩꯇꯦ ꯇꯧꯔꯤꯁꯦ꯫ ꯁꯣꯠꯀꯦ ꯍꯥꯏꯔꯕꯁꯨ ꯄꯤꯔꯛꯑꯣꯏꯅꯦ꯫ ꯑꯁ, ꯊꯛꯇꯤ ꯑꯣꯟꯊꯣꯛꯅ ꯊꯛꯅꯤꯡꯈ꯭ꯔꯦꯗ꯫ ꯀꯝꯗꯧꯅꯤ ꯑꯩꯗꯤ? ꯅꯠꯇꯦ, ꯑꯁ, ꯀꯗꯥꯏꯗꯒꯤ ꯁꯦꯜꯅ, ꯑꯁ, ꯑꯩꯕꯨ ꯊꯛꯇꯣꯏꯅꯣ ꯇꯧꯔꯤꯁꯤꯕꯣ? ꯑꯩꯒꯤ ꯅꯨꯄꯤꯗꯨꯁꯨ ꯅꯥꯗꯅ ꯂꯩꯍꯧꯕꯅꯤꯅꯦ ꯇꯧꯔꯤꯗꯣ꯫ ꯁꯦꯜ ꯍꯪꯕꯗ ꯁꯦꯜꯁꯨ ꯑꯃꯠꯇ ꯂꯩꯇꯦ ꯍꯥꯏꯔꯤꯕꯅꯤ꯫ ꯏꯆꯥ ꯅꯨꯄꯤ ꯂꯥꯡꯂꯦꯟꯗ ꯁꯦꯜꯕꯨꯒ ꯂꯩꯔꯝꯒꯗ꯭ꯔꯅꯦ ꯇꯧꯔꯤꯁꯤꯕꯣ? ꯑꯦ, ꯑꯥꯗ ꯂꯥꯛꯏꯁꯤꯗꯤ ꯏꯆꯦ ꯁꯈꯤ ꯅꯠꯇ꯭ꯔꯅꯦ ꯁꯤꯕꯣ? ꯑꯩꯕꯨ ꯃꯉꯣꯟꯗꯒꯤ ꯑꯣꯏꯅ ꯁꯦꯜꯁꯤ ꯍꯪꯉꯁꯤꯔꯅꯦ? ꯑꯁ, ꯑꯣꯟꯊꯣꯛꯅꯗꯤ ꯏꯀꯥꯏꯈ꯭ꯔꯦꯗ ꯇꯧꯔꯤꯁꯦ꯫ ꯑꯩꯕꯨ ꯆꯥꯎꯕꯁꯤ ꯉꯁꯤꯗꯤ ꯍꯤꯗꯥꯛ ꯉꯥꯎꯗ꯭ꯔꯕ ꯃꯥꯜꯂꯤꯅꯦ꯫ ꯃꯁꯥꯁꯤ ꯆꯨꯝꯅ ꯆꯠꯂꯦꯕ꯫ ꯍꯤꯗꯥꯛ ꯉꯥꯎꯗ꯭ꯔꯤꯉꯩꯁꯤꯗ ꯑꯃꯨꯛꯇ ꯋꯥꯔꯤ ꯁꯥꯟꯅꯍꯧꯈꯤꯒꯦ꯫ ꯅꯥꯀꯜꯗ ꯂꯩꯔꯤꯕ ꯍꯣꯇꯦꯜꯁꯤꯗ ꯑꯣꯏꯅ ꯍꯦꯛꯇ ꯀꯧꯁꯤꯜꯂꯒꯦ꯫ ꯍꯣꯏ, ꯏꯕꯨꯡꯉꯣ ꯆꯥꯎꯕ, ꯅꯪꯕꯨ ꯌꯨꯝꯗ ꯍꯜꯂꯛꯂꯤꯕ꯭ꯔꯣ? ꯍꯣꯏ, ꯏꯆꯦ꯫ ꯅꯪꯕꯨ ꯉꯁꯤꯗꯤ ꯋꯥꯈꯜ ꯇꯥꯅ ꯎꯏꯗ꯫ ꯍꯣꯇꯦꯜꯁꯤꯗ ꯑꯣꯏꯅꯅꯦ, ꯆꯥ ꯒ꯭ꯂꯥꯁ ꯑꯃꯃꯝꯇꯪ ꯊꯛꯈꯤꯁꯦ꯫ ꯏꯆꯦ ꯂꯩꯒꯦ ꯂꯥꯛꯑꯣ꯫ ꯍꯥꯏ, ꯏꯆꯦ, ꯌꯥꯔꯅꯤꯗ꯫ ꯂꯥꯎꯗ, ꯂꯥꯎꯗ꯫ ꯏꯆꯦꯅ ꯅꯪꯕꯨ ꯑꯗꯨꯛ ꯄꯤꯊꯛꯅꯤꯡꯗꯨꯅ ꯇꯧꯕꯅꯤ꯫ ꯍꯣꯏ, ꯏꯆꯦ꯫ ꯏꯅꯦ, ꯆꯥ ꯒ꯭ꯂꯥꯁ ꯑꯃꯃꯝꯒ ꯆꯥꯅꯕꯒ ꯄꯤꯕꯤꯌꯨꯕ꯫ ꯆꯥꯎꯕ꯫ ꯏꯆꯦ꯫ ꯉꯁꯤꯗꯤ ꯏꯆꯦꯅ ꯑꯃꯨꯛꯇ ꯎꯗꯕ ꯁꯛꯇꯝ ꯑꯃ ꯎꯏꯗ꯫ ꯏꯆꯦ ꯌꯥꯝꯅ ꯍꯔꯥꯎꯏ꯫ ꯑꯗꯨꯒꯤꯅꯤ ꯏꯆꯦꯅ ꯅꯪꯕꯨ ꯆꯥ ꯄꯤꯊꯛꯇꯣꯏꯁꯤ꯫ ꯀꯔꯝꯕ ꯁꯛꯇꯝꯅꯣ, ꯏꯆꯦ? ꯀꯔꯤꯁꯨ ꯅꯠꯇꯦꯗ꯫ ꯅꯪꯅ ꯑꯁꯤꯒꯨꯝꯅ ꯍꯤꯗꯥꯛ ꯊꯛꯇꯅ ꯂꯩꯔꯝꯕ ꯑꯁꯤꯕꯨꯅꯤꯗ꯫ ꯏꯆꯦ꯫ ꯉꯥꯏꯈꯣꯅꯦ, ꯆꯥꯎꯕ꯫ ꯅꯪꯕꯨ ꯁꯦꯜꯒ ꯂꯩꯇ꯭ꯔꯕ꯭ꯔꯥꯅꯦ? ꯂꯩꯇ꯭ꯔꯒꯅ ꯏꯆꯦꯗ ꯌꯥꯎꯔꯤꯌꯦ꯫ ꯈꯔ ꯄꯤꯔꯝꯒꯦꯗꯣ꯫ ꯂꯩꯗ, ꯏꯆꯦ꯫ ꯑꯩꯒꯤꯁꯨ ꯌꯥꯎꯔꯤꯌꯦ꯫ ꯅꯪꯗꯤ ꯀꯗꯥꯏꯗꯒꯤ ꯁꯦꯜ? ꯊꯕꯛꯁꯨ ꯁꯨꯕ ꯅꯣꯡꯇ ꯎꯗꯦ꯫ ꯅꯠꯇꯦ, ꯅꯪꯒꯤ ꯅꯈꯨꯠꯇꯕꯨ ꯁꯦꯜ ꯄꯥꯏꯗꯨꯅ ꯊꯝꯕ ꯉꯝꯕ꯭ꯔꯅꯦ? ꯑꯩꯗꯤ ꯀꯌꯥ ꯊꯥꯖꯗꯦꯕꯣ꯫ ꯑꯩꯅ ꯍꯥꯏꯕꯗꯤ, ꯅꯈꯨꯠꯇ ꯁꯦꯜꯕꯨ ꯄꯥꯏꯔꯕꯗꯤ ꯂꯣꯏꯅ ꯂꯣꯏꯅ ꯍꯤꯗꯥꯛ ꯊꯛꯇꯣꯛꯄꯗꯥꯏꯅꯦ? ꯏꯆꯦ, ꯑꯩ, ꯂꯩꯇꯕꯒꯤ ꯊꯛꯇ꯭ꯔꯦ, ꯑꯁꯤ ꯅꯠꯇ꯭ꯔꯣ? ꯏꯆꯦꯅ ꯄꯤꯅꯤꯗ꯫ ꯑꯗꯣ, ꯑꯩ ꯋꯥ ꯑꯃ ꯍꯪꯒꯦ꯫ ꯀꯔꯤ ꯋꯥꯅꯣ, ꯏꯆꯦ? ꯍꯦꯛꯇ ꯍꯪꯕꯤꯌꯨ꯫ ꯅꯪꯒꯤ ꯅꯨꯄꯤ ꯊꯥꯕꯜꯂꯩꯗꯣ ꯃꯁꯥ ꯉꯝꯗꯦ, ꯅꯥꯏ ꯀꯥꯏꯅ ꯍꯥꯏꯕꯒꯨꯝ ꯇꯧꯏ꯫ ꯀꯌꯥꯝ ꯀꯟꯅ ꯉꯝꯗꯕꯅꯣꯅꯦ? ꯃꯥꯕꯣ ꯅꯥꯏ ꯍꯥꯏꯕꯗꯤ ꯈꯪꯉꯤ, ꯏꯆꯦ꯫ ꯀꯌꯥꯝ ꯀꯟꯅ ꯉꯝꯗꯕꯅꯣ ꯍꯥꯏꯕꯗꯨꯗꯤ ꯆꯞ ꯆꯥꯅ ꯈꯪꯗ꯭ꯔꯦ꯫ ꯑꯣ, ꯅꯥꯏ ꯍꯥꯏꯕꯗꯤ ꯈꯪꯕꯣꯏꯔꯦ꯫ ꯆꯥꯎꯕ, ꯅꯪꯒꯤ ꯅꯨꯄꯤꯅ ꯅꯥꯗꯨꯅ ꯂꯩꯔꯕꯅꯤꯅ ꯀꯅꯥꯅꯗꯤ ꯏꯃꯨꯡꯗ ꯁꯦꯜ ꯄꯨꯁꯤꯜꯂꯛꯀꯦ? ꯍꯥꯟꯅꯗꯤ ꯃꯥꯅ ꯊꯕꯛ ꯁꯨꯔꯒ ꯄꯨꯁꯤꯜꯂꯛꯄꯅꯤ꯫ ꯑꯗꯨꯕꯨ ꯍꯧꯖꯤꯛꯇꯤ, ꯏꯆꯦ, ꯃꯥꯅ ꯅꯥꯗꯨꯅ ꯂꯩꯈ꯭ꯔꯕꯅꯤꯅ ꯄꯨꯁꯤꯜꯂꯛꯇ꯭ꯔꯦ꯫ ꯑꯗꯨꯗꯤ ꯆꯥꯛꯈꯨꯝꯗꯤ ꯀꯝꯗꯧꯔꯤ? ꯏꯆꯥꯅꯨꯄꯤꯅ ꯍꯣꯠꯅꯔꯤ꯫ ꯅꯆꯥꯅꯨꯄꯤꯅ ꯍꯣꯠꯅꯔꯤ ꯍꯥꯏꯕ? ꯏꯆꯦ꯫ ꯅꯠꯇꯦ, ꯅꯪꯕꯨ ꯅꯆꯥꯅꯨꯄꯤꯅ ꯊꯣꯡ ꯊꯥꯛꯄꯕꯨ ꯆꯥꯕ꯭ꯔꯅꯦ? ꯆꯥꯏ, ꯏꯆꯦ꯫ ꯃꯗꯨꯗꯤ ꯀꯔꯤꯒꯤ? ꯅꯪ ꯅꯠꯇ꯭ꯔꯅꯦ ꯅꯆꯥꯅꯨꯄꯤ ꯄꯣꯛꯑꯦ ꯍꯥꯏꯗꯨꯅ ꯂꯥꯟ ꯇꯧꯈꯤꯕꯗꯣ? ꯂꯩꯀꯥꯏ ꯃꯌꯥꯝ ꯆꯪꯗꯨꯅ ꯈꯥꯝꯇꯣꯛꯅꯈꯤꯕꯗꯣ? ꯏꯆꯦ꯫ ꯑꯩꯅ ꯍꯥꯏꯁꯤꯕꯨ ꯂꯥꯟꯕ꯭ꯔꯅꯦ? ꯂꯥꯟꯗꯦ꯫ ꯆꯨꯝꯃꯤ, ꯏꯆꯦ꯫ ꯅꯨꯄꯤꯁꯤꯕꯨ ꯀꯅꯥꯅꯣꯅꯦ? ꯑꯩꯅ ꯍꯥꯏꯕꯗꯤ, ꯉꯁꯤꯒꯤ ꯇꯥꯏꯕꯪ ꯑꯁꯤꯗ ꯅꯨꯄꯤ ꯍꯥꯏꯕꯁꯤ ꯍꯤꯡꯕ ꯌꯥꯗꯕ꯭ꯔꯥ ꯑꯁꯤꯅꯤꯗ꯫ ꯏꯆꯦ꯫ ꯋꯥꯍꯪꯁꯤꯒꯤ ꯄꯥꯎꯈꯨꯝ ꯅꯪ ꯄꯤꯕ ꯉꯝꯗꯦ ꯅꯠꯇ꯭ꯔꯥ? ꯐꯔꯦ, ꯀꯣꯟꯅ ꯈꯪꯂꯛꯄ ꯑꯣꯏꯔꯁꯅꯨ꯫ ꯑꯗꯨ ꯆꯥꯎꯕ, ꯑꯩꯅ ꯁꯨꯝ ꯇꯥꯕꯗ ꯅꯪꯒꯤ ꯅꯨꯄꯤ ꯊꯥꯕꯂꯩꯗꯣ ꯅꯈꯣꯏꯒꯤ ꯀꯤꯗꯅꯤ ꯅꯥꯕ ꯍꯥꯏꯕ꯭ꯔꯥ ꯀꯩꯅꯣ, ꯑꯗꯨꯅ ꯀꯟꯅ ꯅꯥꯔꯕ ꯃꯥꯜꯂꯦꯅꯦ꯫ ꯍꯥ? ꯊꯥꯕꯂꯩꯕꯣ? ꯅꯪꯕꯨ ꯇꯥꯗ꯭ꯔꯤꯕ꯭ꯔꯥꯅꯦ? ꯃꯗꯨꯃꯗꯤ, ꯏꯆꯦ, ꯑꯩꯗꯤ ꯃꯍꯥꯛꯀ ꯅꯣꯡꯃꯇ ꯐꯖꯅ ꯋꯥꯔꯤ ꯁꯥꯟꯅꯗꯦ, ꯏꯆꯦ꯫ ꯃꯍꯥꯛꯀ ꯋꯥꯔꯤ ꯁꯥꯟꯅꯕ ꯍꯥꯏꯕꯕꯨ, ꯑꯩꯅ ꯍꯤꯗꯥꯛ ꯊꯛꯅꯕ ꯁꯦꯜ ꯂꯧꯕ, ꯑꯗꯨ ꯈꯛꯇꯅꯤ꯫ ꯅꯪꯅ ꯍꯥꯏꯁꯤꯅꯗꯤ ꯅꯪꯒꯤ ꯅꯨꯄꯤꯁꯦ ꯅꯪꯒꯤ ꯃꯤꯠꯇ ꯁꯦꯜ ꯄꯥꯝꯕꯤ ꯑꯣꯏꯅ ꯎꯕꯒꯤ ꯋꯥꯅꯤꯅꯦ꯫ ꯏꯆꯦ, ꯃꯗꯨꯃꯛꯇꯤ ꯅꯠꯇꯦ꯫ ꯅꯪꯕꯨ ꯊꯕꯛ ꯁꯨꯕꯒ ꯑꯃꯠꯇ ꯍꯩꯇꯕ꯭ꯔꯣ? ꯍꯩꯔꯝꯃꯤ, ꯏꯆꯦ꯫ ꯍꯧꯖꯤꯛꯅ ꯀꯩꯗꯧꯔꯕ? ꯍꯩꯇ꯭ꯔꯦ ꯑꯁꯤꯔꯣ? ꯏꯆꯦ, ꯑꯩꯅ ꯄꯥꯝꯖꯕ ꯅꯨꯄꯤ ꯑꯗꯨꯒ ꯊꯨꯡꯅꯍꯧꯗꯕꯗ ꯑꯩ ꯌꯥꯝꯅ ꯁꯥꯎꯈꯤ꯫ ꯅꯧꯅ ꯂꯨꯍꯣꯡꯂꯛꯄ ꯊꯥꯕꯂꯩꯗ ꯑꯣꯏꯅ ꯑꯣꯟꯁꯤꯟꯗꯨꯅ ꯑꯩ ꯀꯟꯅ ꯁꯥꯎꯈꯤ꯫ ꯃꯗꯨꯒꯤ ꯇꯨꯡꯗ ꯏꯆꯥ ꯅꯨꯄꯤ ꯑꯃꯨꯛ ꯄꯣꯛꯂꯛꯄ꯫ ꯑꯗꯨꯗꯒꯤ ꯑꯩꯒꯤ ꯑꯁꯥꯎꯕꯁꯦ ꯍꯦꯟꯈꯤ꯫ ꯃꯗꯨꯗꯒꯤꯅꯤ ꯏꯆꯦ, ꯑꯩꯅ ꯍꯤꯗꯥꯛ ꯊꯛꯄ ꯍꯧꯈ꯭ꯔꯤꯕꯁꯤꯁꯨ꯫ ꯅꯪꯒꯤ ꯅꯨꯄꯤ ꯊꯥꯕꯂꯩ ꯑꯁꯤꯅ ꯁꯥꯒꯩꯒꯤ ꯃꯥꯏ ꯉꯥꯡꯂꯛꯈꯤꯕꯅꯤ ꯍꯥꯏꯅ ꯍꯥꯏꯅꯈꯤꯕꯒꯨꯝ ꯇꯧꯗꯥꯏꯅꯦ? ꯆꯨꯝꯃꯤ, ꯏꯆꯦ꯫ ꯆꯥꯎꯕ, ꯅꯨꯡꯁꯤꯅꯕ ꯉꯥꯛꯇꯅ ꯂꯣꯏꯅ ꯄꯟꯊꯨꯡꯐꯝ ꯌꯧꯕ ꯑꯣꯏꯔꯒꯕꯨ, ꯀꯥꯏꯅꯕ ꯍꯥꯏꯕꯁꯤꯁꯨ ꯀꯔꯤꯒꯤ ꯂꯩꯔꯝꯒꯅꯤ? ꯅꯨꯡꯁꯤꯅꯕ ꯈꯨꯗꯤꯡꯃꯛ ꯊꯨꯡꯅꯒꯅꯤ ꯍꯥꯏꯕ ꯂꯩꯇꯦ꯫ ꯑꯗꯨꯒ ꯅꯪꯅ ꯈꯪꯒꯗꯕꯗꯤ, ꯅꯨꯄꯤ ꯑꯣꯏꯕꯤꯗꯤ ꯃꯄꯥꯝ ꯂꯝꯗꯝꯗ ꯂꯩꯔꯤꯉꯩ ꯅꯨꯄꯥ ꯀꯌꯥ ꯀꯌꯥ ꯑꯃ ꯈꯪꯅꯔꯝꯂꯕꯁꯨ, ꯃꯈꯨꯠꯅ ꯂꯦꯡꯕ ꯀꯨꯟꯗꯣ ꯄꯔꯦꯡꯅ ꯑꯃꯨꯛꯇꯪ ꯍꯨꯛꯈꯤꯕ ꯅꯨꯄꯥ ꯑꯗꯨꯕꯨ ꯃꯄꯨꯔꯣꯏꯕꯅꯤ, ꯏꯁꯣꯔꯃꯛꯅꯤ ꯍꯥꯏꯅ ꯈꯟꯖꯕ ꯉꯥꯛꯇꯅꯤ꯫ ꯃꯄꯨꯔꯣꯏꯕꯒꯤ ꯃꯤꯅꯨꯡꯁꯤꯒ ꯂꯣꯏꯅꯅ ꯃꯍꯥꯛꯀꯤ ꯃꯤꯠꯌꯦꯡ ꯃꯈꯥꯗ ꯏꯆꯦ꯫ ꯂꯣꯏ ꯍꯤꯡꯖꯒꯗꯕꯅꯤ꯫ ꯏꯆꯦ꯫ ꯉꯁꯤꯗꯤ ꯏꯆꯦ ꯅꯉꯣꯟꯗ ꯋꯥ ꯈꯔ ꯍꯥꯏꯈꯤꯒꯦ꯫ ꯅꯪ ꯏꯆꯦꯕꯨꯗꯤ ꯁꯥꯎꯒꯅꯨ꯫ ꯏꯆꯦ꯫ ꯍꯧꯖꯤꯛ ꯅꯪꯒꯤ ꯅꯨꯄꯤ ꯊꯥꯕꯂꯩ ꯌꯥꯝꯅ ꯑꯔꯨꯕ ꯐꯤꯕꯝ ꯑꯃꯗ ꯌꯥꯝꯅ ꯀꯟꯅ ꯅꯥꯔꯕꯅꯤ꯫ ꯍꯤꯡꯕ ꯁꯤꯕ ꯑꯅꯤꯒꯤ ꯂꯪꯗꯥꯏꯗ ꯃꯍꯥꯛ ꯌꯥꯝꯅ ꯋꯥꯅ ꯂꯦꯜꯂꯤ꯫ ꯀꯔꯤ? ꯃꯍꯥꯛꯄꯨ ꯁꯤꯕ? ꯅꯪꯅ ꯃꯇꯝ ꯄꯨꯝꯕꯗ ꯃꯤꯔꯥꯏꯕꯤꯔꯕ ꯃꯍꯥꯛꯅ ꯅꯨꯄꯤ ꯑꯣꯏꯕꯒꯤ ꯏꯀꯥꯏ ꯏꯀꯤ ꯄꯨꯝꯅꯃꯛ ꯊꯥꯗꯣꯛꯇꯨꯅ ꯃꯤꯒꯤ ꯊꯕꯛ ꯁꯨꯈꯤ, ꯁꯦꯜ ꯇꯥꯟꯗꯨꯅ ꯃꯄꯨꯔꯣꯏꯕ ꯑꯃꯗꯤ ꯃꯆꯥꯕꯨ ꯊꯥꯛꯅꯕ ꯍꯣꯠꯅꯈꯤ꯫ ꯅꯧꯔꯤꯕꯤ ꯃꯍꯥꯛꯅ ꯄꯨꯟꯁꯤꯒꯤ ꯑꯋꯥꯕ ꯎꯂꯦꯟ ꯀꯌꯥꯕꯨ ꯈꯥꯡꯗꯨꯅ ꯍꯤꯡꯂꯛꯈꯤꯕꯤꯅꯤ, ꯂꯦꯜꯂꯛꯈꯤꯕꯤꯅꯤ꯫ ꯅꯪꯒꯤ ꯍꯤꯗꯥꯛ ꯊꯛꯅꯅꯕ ꯁꯦꯜꯕꯨ ꯋꯥꯠꯇꯅꯕ ꯍꯨꯟꯅꯅꯕ ꯍꯣꯠꯅꯕ, ꯏꯃꯨꯡꯕꯨ ꯄꯨꯅꯅꯕ ꯍꯣꯠꯅꯕ, ꯃꯆꯥꯅꯨꯄꯤꯕꯨ ꯃꯤ ꯑꯃ ꯑꯣꯏꯅꯅꯕ ꯁꯦꯝꯅꯅꯕ ꯍꯣꯠꯅꯔꯛꯄ ꯌꯥꯝꯅ ꯋꯥꯈꯤ꯫ ꯃꯁꯥꯗ ꯂꯩꯈꯤꯕ ꯑꯅꯥꯕ ꯄꯨꯝꯅꯃꯛ ꯑꯗꯨꯇꯕꯨ ꯈꯥꯡꯖꯈꯤ꯫ ꯍꯤꯗꯥꯛ ꯒꯨꯂꯤ ꯆꯥ ꯆꯥꯗꯨꯅ ꯃꯍꯥꯛꯅ ꯊꯕꯛ ꯁꯨꯈꯤ꯫ ꯑꯅꯥꯕ ꯈꯥꯡꯖꯤꯟꯅꯅꯕ ꯍꯣꯠꯅꯕꯗ ꯆꯥꯈꯤꯕ ꯃꯍꯥꯛꯀꯤ ꯍꯤꯗꯥꯛ ꯒꯨꯂꯤꯁꯤꯡ ꯑꯗꯨꯅ ꯉꯁꯤꯗꯤ ꯃꯍꯥꯛ ꯑꯁꯤ ꯀꯤꯗꯅꯤ ꯑꯅꯤꯃꯛ ꯐꯦꯜ ꯑꯣꯏꯔꯕꯤ ꯃꯤꯁꯛ ꯑꯃ ꯍꯥꯏꯕꯗꯨ ꯑꯣꯏꯔꯔꯤꯅꯦ, ꯆꯥꯎꯕ꯫ ꯀꯔꯤ? ꯀꯤꯗꯅꯤ ꯑꯅꯤꯃꯛ ꯐꯦꯜ ꯑꯣꯏꯔꯦ ꯍꯥꯏꯕ? ꯑꯗꯨꯒ ꯀꯔꯤꯒꯤ ꯃꯍꯥꯛꯅ ꯑꯩꯉꯣꯟꯗ ꯋꯥꯐꯝ ꯑꯃꯠꯇ ꯍꯥꯏꯗ꯭ꯔꯤꯕꯁꯤꯅ ꯀꯔꯤꯒꯤ? ꯌꯨ ꯉꯥꯎꯕ ꯅꯪꯅ ꯀꯔꯝꯅ ꯊꯃꯣꯏꯒꯤ ꯃꯩꯆꯥꯛꯄꯨ ꯈꯪꯒꯅꯤ? ꯏꯆꯦ꯫ ꯐꯃꯨꯡꯗ ꯅꯥꯗꯨꯅ ꯍꯤꯞꯂꯤꯕꯤ ꯅꯪꯒꯤ ꯅꯨꯄꯤꯒꯤ ꯃꯈꯧꯔꯤ ꯆꯔꯝ ꯅꯝꯗꯨꯅ ꯄꯥꯏꯗꯨꯅ ꯃꯦꯠꯄ ꯉꯝꯕ ꯅꯪꯒꯤ ꯊꯃꯣꯏꯗ ꯅꯪꯒꯤ ꯅꯨꯄꯤꯕꯨ ꯃꯤꯅꯨꯡꯁꯤꯒꯤ ꯏꯍꯨꯜ ꯀꯔꯤꯕꯨ ꯐꯥꯎꯔꯝꯒꯗꯕ? ꯏꯆꯦ꯫ ꯅꯪꯒꯤ ꯃꯇꯧ ꯑꯗꯨꯗ ꯃꯍꯥꯛꯅ ꯅꯪꯉꯣꯟꯗ ꯀꯔꯤ ꯋꯥꯕꯨ ꯍꯥꯏꯖꯕ ꯉꯝꯒꯅꯤ? ꯏꯆꯦ꯫ ꯑꯣ, ꯑꯩꯁꯦ ꯀꯌꯥꯗ ꯐꯠꯂꯨꯗ꯭ꯔꯕꯅꯣ? ꯑꯩꯒꯤ ꯏꯈꯨꯠꯁꯤꯃꯛꯅ ꯃꯁꯥꯗ ꯍꯟꯖꯤꯟ ꯍꯟꯖꯤꯟ ꯐꯨꯕꯤꯈꯤꯕ, ꯏꯈꯨꯠꯁꯤꯃꯛꯅ ꯃꯍꯥꯛꯀꯤ ꯃꯈꯧꯔꯤ ꯃꯦꯠꯈꯤꯕ, ꯑꯩ ꯑꯁꯤ ꯀꯌꯥꯗ ꯐꯠꯇ꯭ꯔꯕꯅꯣ? ꯏꯆꯦ, ꯑꯩ ꯅꯤꯡꯉꯝꯃꯛꯇ꯭ꯔꯦ꯫ ꯑꯩ ꯃꯥꯒꯤ ꯃꯐꯝꯗ ꯌꯥꯝꯅ ꯂꯥꯟꯈ꯭ꯔꯦ, ꯏꯆꯦ꯫ ꯂꯧꯅꯝꯕ ꯋꯥꯍꯩꯅ ꯊꯥꯕꯂꯩꯒꯤ ꯁꯦꯡꯂꯕ ꯊꯃꯣꯏꯕꯨꯗꯤ ꯅꯪ ꯁꯣꯛꯀꯦ ꯈꯛ ꯈꯟꯒꯅꯨꯀꯣ꯫ ꯏꯆꯥꯕꯨ ꯅꯨꯄꯤꯅꯤ ꯍꯥꯏꯗꯅ ꯑꯩꯅ ꯀꯌꯥꯗ ꯃꯤꯔꯥꯏꯔꯨꯔꯕ꯫ ꯑꯩꯒꯤ ꯃꯤꯑꯣꯠ ꯃꯤꯅꯩꯁꯤꯡꯗ ꯃꯃꯥ ꯃꯆꯥ ꯑꯅꯤꯅ ꯀꯌꯥꯗ ꯋꯥꯅ ꯈꯥꯡꯂꯝꯒꯗꯕ꯫ ꯑꯩ ꯑꯁꯤ ꯀꯌꯥꯗ ꯐꯠꯇ꯭ꯔꯕ ꯃꯤꯅꯣ꯫ ꯑꯩ ꯑꯁꯤꯕꯨ ꯃꯤꯔꯅꯦ? ꯅꯣꯡꯒꯧꯕꯤ ꯀꯧꯕꯤ ꯆꯦꯛꯂꯥꯅ ꯀꯨꯝꯒꯤ ꯅꯣꯡꯖꯨꯕꯨ ꯈꯧꯔꯥꯡꯕ ꯃꯤꯠꯌꯦꯡꯒ ꯂꯣꯏꯅꯅ ꯋꯥꯅ ꯉꯥꯏꯖꯕꯒꯨꯝ, ꯏꯆꯦ꯫ ꯅꯪꯒꯤ ꯊꯥꯕꯂꯩꯅꯁꯨ ꯅꯪꯒꯤ ꯅꯨꯡꯁꯤ ꯏꯔꯤꯛ ꯑꯃꯠꯇꯕꯨ ꯉꯁꯤꯁꯨ ꯈꯧꯔꯥꯡꯅ ꯉꯥꯏꯔꯤꯌꯦ, ꯆꯥꯎꯕ꯫ ꯏꯆꯦ꯫ ꯃꯋꯥ ꯃꯄꯨꯔꯣꯏꯕꯕꯨ ꯏꯁꯣꯔꯃꯛꯅꯤ ꯈꯟꯖꯕ ꯃꯍꯥꯛꯅꯤ꯫ ꯆꯥꯎꯕ, ꯊꯥꯕꯂꯩꯁꯦ ꯃꯄꯣꯛ ꯌꯥꯝꯅ ꯊꯤꯔꯕꯤ ꯅꯨꯄꯤꯅꯤꯅꯦ꯫ ꯏꯆꯦ, ꯑꯩꯅ ꯃꯃꯥ ꯃꯆꯥ ꯑꯅꯤꯒꯤ ꯃꯐꯝꯗ ꯇꯧꯈꯤꯕ ꯐꯠꯇꯕ ꯀꯌꯥ ꯑꯁꯤꯕꯨ ꯃꯃꯥ ꯃꯆꯥ ꯑꯅꯤꯅꯕꯨ ꯉꯥꯛꯄꯤꯔꯛꯈꯤꯗ꯭ꯔꯅꯤ, ꯏꯆꯦ? ꯍꯦ ꯍꯦ, ꯅꯪꯕꯨ ꯂꯝꯂꯥꯟꯕꯔꯅꯦ? ꯏꯆꯦ꯫ ꯅꯪꯅ ꯐꯅ ꯊꯤꯅ ꯐꯨꯔꯕꯁꯨ ꯉꯥꯡꯂꯕꯁꯨ ꯃꯃꯥ ꯃꯆꯥ ꯑꯅꯤꯅꯅꯦ ꯃꯇꯝ ꯄꯨꯝꯅꯃꯛꯇ ꯌꯨꯝ ꯑꯗꯨꯗ ꯂꯦꯡꯗꯅ ꯂꯩꯔꯤꯕꯗꯣ ꯅꯪꯕꯨ ꯅꯨꯡꯁꯤꯕꯒꯤꯅꯦ꯫ ꯏꯆꯦ꯫ ꯀꯔꯤꯒꯨꯝꯕ ꯅꯪꯕꯨ ꯅꯨꯡꯁꯤꯔꯝꯗ꯭ꯔꯕꯗꯤ, ꯅꯍꯥꯟꯅ ꯅꯪꯕꯨ ꯊꯥꯗꯣꯛꯇꯨꯅ ꯌꯨꯝ ꯑꯗꯨꯗꯒꯤ ꯃꯃꯥ ꯃꯆꯥ ꯑꯅꯤꯗꯨꯅꯅꯦ ꯆꯠꯈ꯭ꯔꯒꯗꯕꯅꯤ꯫ ꯏꯆꯦ, ꯑꯩ ꯂꯥꯟꯈ꯭ꯔꯦ꯫ ꯑꯩ ꯇꯁꯦꯡꯅ ꯂꯥꯟꯈ꯭ꯔꯦ꯫ ꯑꯩꯒꯤ ꯏꯔꯥꯜ ꯑꯁꯤꯕꯨ ꯃꯃꯥ ꯃꯆꯥ ꯑꯅꯤꯒꯤ ꯃꯐꯝꯗ ꯉꯥꯛꯄꯤꯌꯨ ꯍꯥꯏꯅ ꯑꯃꯨꯛꯇꯪꯗꯤ ꯍꯥꯏꯖꯔꯨꯈꯤꯒꯦ꯫ ꯄꯥꯞ ꯆꯦꯜꯂꯕ ꯊꯋꯥꯏ ꯑꯁꯦ ꯃꯃꯥ ꯃꯆꯥ ꯑꯅꯤꯒꯤꯗꯃꯛ ꯑꯩ ꯀꯠꯈ꯭ꯔꯒꯦ, ꯏꯆꯦ꯫ ꯆꯥꯎꯕ꯫ ꯏꯆꯦ꯫ ꯅꯪꯅ ꯋꯥꯈꯜ ꯇꯥꯕ ꯃꯤ ꯑꯃ ꯑꯣꯏꯔꯝꯂꯕꯗꯤ ꯉꯁꯤ ꯃꯃꯥ ꯃꯆꯥ ꯑꯁꯤꯅ ꯑꯁꯤ ꯌꯧꯅ ꯋꯥꯔꯝꯂꯣꯏ꯫ ꯅꯨꯄꯤꯁꯨ ꯃꯤꯅꯦ, ꯅꯨꯄꯤꯁꯨ ꯊꯃꯣꯏ ꯄꯥꯜꯂꯦ꯫ ꯏꯆꯦ꯫ ꯅꯨꯄꯤꯁꯨ ꯏꯆꯥꯅꯦ꯫ ꯀꯔꯤꯒꯤꯅꯣ ꯅꯈꯣꯏꯅ ꯃꯁꯤꯕꯨ ꯈꯪꯕꯤꯗ꯭ꯔꯤꯕ? ꯏꯆꯦ, ꯑꯩ ꯆꯠꯂꯒꯦ꯫ ꯑꯩꯒꯤ ꯊꯥꯕꯂꯩꯒꯤ ꯄꯨꯟꯁꯤꯕꯨ ꯑꯩ ꯑꯃꯨꯛꯇꯪꯗꯤ ꯀꯟꯕ ꯉꯝꯕ꯭ꯔꯥ ꯌꯦꯡꯂꯨꯈꯤꯒꯦ꯫ ꯀꯔꯤꯒꯨꯝꯕ ꯉꯝꯂꯕꯗꯤ ꯑꯩꯒꯤ ꯏꯔꯥꯜꯁꯦ ꯃꯍꯥꯛꯅ ꯉꯥꯛꯄꯤꯔꯦ ꯍꯥꯏꯅ ꯑꯩ ꯈꯜꯂꯒꯦ, ꯏꯆꯦ꯫ ꯅꯪꯒꯤ ꯃꯤꯅꯨꯡꯁꯤꯒꯤ ꯏꯔꯤꯛ ꯑꯗꯨꯇꯕꯨ ꯃꯃꯥ ꯃꯆꯥ ꯑꯅꯤꯅ ꯈꯧꯔꯥꯡꯅ ꯉꯥꯏꯗꯨꯅ ꯂꯩꯔꯕꯅꯤ꯫ ꯆꯠꯂꯣ, ꯆꯠꯂꯣ꯫ ꯏꯆꯦ꯫ ꯅꯪꯒꯤ ꯅꯨꯄꯤꯕꯨꯅꯦ ꯀꯟꯅꯅꯕ ꯍꯣꯠꯅꯖꯔꯨꯔꯣ꯫ ꯏꯆꯦ, ꯑꯩ ꯆꯠꯂꯦꯀꯣ꯫ ꯃꯃꯥ ꯃꯆꯥ ꯑꯅꯤꯒꯤ ꯃꯅꯥꯛꯇ ꯑꯩ ꯆꯠꯂꯦ, ꯏꯆꯦ꯫ ꯑꯩ ꯆꯠꯂꯦ꯫ ꯏꯃꯥ, ꯆꯦꯡꯁꯨ ꯑꯃꯠꯇ ꯂꯩꯇꯦ꯫ ꯍꯧꯖꯤꯛꯄꯨ ꯀꯔꯤꯅꯣ ꯊꯣꯡꯒꯗꯧꯔꯤꯕ ꯑꯁꯤꯕꯣ? ꯏꯃꯥꯒꯤ ꯂꯥꯡꯂꯦꯟ, ꯅꯄꯥꯗꯣ ꯍꯜꯂꯛꯂꯗꯤ ꯆꯥꯛ ꯊꯣꯡꯂꯝꯗꯦ ꯍꯥꯏꯗꯨꯅ ꯏꯆꯥꯕꯨ ꯑꯃꯨꯛ ꯐꯨꯕꯤꯔꯅꯤꯗꯣ꯫ ꯏꯃꯥ꯫ ꯑꯩꯕꯨ, ꯑꯩꯒꯤ ꯈꯨꯠꯇꯗꯤ ꯁꯦꯜꯁꯨ ꯑꯃꯠꯇ ꯂꯩꯇꯦ꯫ ꯅꯪꯕꯨ ꯁꯦꯜꯒ ꯑꯃꯠꯇ ꯂꯩꯇ꯭ꯔꯕ꯭ꯔꯣ? ꯈꯔꯗꯤ ꯂꯩꯔꯤꯌꯦ, ꯏꯃꯥ꯫ ꯃꯁꯤꯅ ꯏꯃꯥꯒꯤ ꯍꯤꯗꯥꯛ ꯂꯩꯒꯦ ꯇꯧꯕꯅꯦ꯫ ꯍꯥ? ꯏꯃꯥꯒꯤ ꯍꯤꯗꯥꯛ ꯂꯩꯕ ꯍꯥꯏꯕ? ꯏꯃꯥꯒꯤ ꯑꯅꯥꯕꯁꯤꯕꯨ ꯍꯤꯗꯥꯛ ꯆꯥꯗꯨꯅ ꯐꯔꯛꯈꯤꯒꯗ꯭ꯔꯅꯦ? ꯀꯔꯤꯒꯤ ꯐꯠꯇꯅꯤ, ꯏꯃꯥ? ꯑꯩꯅꯅꯦ, ꯃꯥꯃ ꯇꯣꯃꯥꯜꯕꯨ ꯑꯩꯈꯣꯏꯗ ꯂꯥꯛꯅꯕ ꯀꯧꯔꯝꯕꯅꯦ꯫ ꯍꯥ? ꯀꯔꯤꯒꯤ ꯅꯪꯗꯤ ꯃꯥꯕꯨ ꯀꯧꯔꯨꯔꯤꯕ? ꯏꯃꯥ, ꯌꯨꯝꯐꯝ ꯑꯁꯦ ꯃꯥꯃꯗ ꯌꯣꯟꯊꯣꯛꯂꯁꯦ꯫ ꯃꯗꯨꯗꯒꯤ ꯂꯥꯛꯄ ꯁꯦꯜꯗꯨꯅ ꯏꯃꯥꯕꯨ ꯂꯥꯌꯦꯡꯗꯣꯏꯅꯦ꯫ ꯍꯥꯏ, ꯑꯉꯥꯎꯕꯤ, ꯂꯥꯌꯦꯡꯂꯁꯨ ꯐꯔꯔꯣꯏꯗꯕ ꯑꯩꯕꯨ ꯏꯃꯥ꯫ ꯃꯈꯥ ꯇꯥꯅ ꯌꯦꯡꯂꯨꯗꯅ ꯀꯔꯤꯕꯨ ꯀꯥꯟꯅꯈꯤꯒꯅꯤ? ꯁꯦꯜ ꯇꯤꯡꯗꯨꯅ ꯇꯣꯛꯀꯅꯤ꯫ ꯌꯨꯝꯐꯝ ꯑꯁꯤꯅ ꯍꯦꯟꯅ ꯂꯨꯕ ꯅꯠꯇꯤꯌꯦ, ꯏꯃꯥ꯫ ꯌꯨꯝꯐꯝ ꯑꯁꯤꯕꯨ ꯊꯥꯗꯣꯛꯈꯤꯕꯗꯤ ꯅꯆꯥ ꯑꯩ ꯉꯝꯒꯅꯤ꯫ ꯏꯃꯥꯒꯤ ꯏꯕꯦꯝꯃ꯫ ꯑꯗꯨꯕꯨ ꯏꯃꯥ, ꯏꯃꯥꯕꯨ ꯊꯥꯗꯣꯛꯄꯗꯤ ꯅꯆꯥ ꯑꯩ ꯈꯛ ꯉꯝꯂꯣꯏꯌꯦ ꯏꯃꯥ꯫ ꯏꯃꯥꯒꯤ ꯂꯥꯡꯂꯦꯟ꯫ ꯉꯁꯤꯁꯦ ꯏꯃꯥꯒꯤ ꯏꯄꯣꯛ ꯅꯨꯃꯤꯠꯅꯦ꯫ ꯍꯥ? ꯅꯆꯥ ꯑꯩꯅ ꯌꯦꯛꯄ ꯁꯛꯇꯝꯗꯣ ꯏꯃꯥꯗ ꯌꯦꯡꯍꯟꯒꯦ ꯇꯧꯕꯅꯦ꯫ ꯏꯃꯥ, ꯑꯩ ꯑꯃꯨꯛꯇ ꯂꯧꯊꯣꯛꯂꯨꯈꯤꯒꯦꯀꯣ꯫ ꯉꯥꯏꯈꯣ, ꯉꯥꯏꯈꯣ ꯏꯃꯥꯒꯤ ꯏꯕꯦꯝꯃ꯫ ꯏꯃꯥ꯫ ꯃꯇꯝꯁꯦ ꯊꯦꯡꯂꯝꯂꯒꯅꯤ꯫ ꯅꯉꯣꯟꯗ ꯂꯩꯔꯤꯕ ꯁꯦꯜ ꯈꯔꯗꯣ ꯄꯨꯗꯨꯅ ꯑꯋꯥꯡꯒꯤ ꯅꯅꯦꯍꯣꯏꯗꯒꯤ ꯆꯦꯡ ꯈꯔ ꯋꯥꯜꯂꯨꯅꯕ ꯇꯧ꯫ ꯅꯄꯥ ꯍꯜꯂꯛꯄꯅ ꯍꯥꯟꯈꯤꯅꯤ ꯍꯥꯏꯕ꯫ ꯏꯃꯥꯅ ꯄꯥꯕꯕꯨ ꯑꯁꯨꯛ ꯌꯥꯝꯅ ꯀꯤꯔꯤꯕ ꯑꯁꯤꯕꯨ ꯀꯔꯤꯒꯤꯅꯣꯕ, ꯏꯃꯥ? ꯍꯥꯏ, ꯑꯉꯥꯎꯕꯤ꯫ ꯃꯋꯥ ꯃꯄꯨꯔꯣꯏꯕꯕꯨ ꯀꯤꯅ ꯍꯪꯒꯣꯏꯅ ꯆꯠꯀꯗꯕꯅꯤꯅꯦ꯫ ꯃꯋꯥ ꯃꯄꯨꯔꯣꯏꯕꯕꯨ ꯀꯔꯤꯁꯨ ꯂꯩꯇꯅ ꯈꯟꯕ ꯅꯨꯄꯤ ꯑꯗꯨꯅ ꯀꯩꯗꯧꯅꯨꯡꯗ ꯑꯐꯕ ꯈꯛ ꯑꯣꯏꯔꯣꯏꯗꯕꯅꯤ꯫ ꯏꯃꯥ꯫ ꯃꯈꯣꯏꯇꯅꯅꯤ ꯈꯨꯟꯅꯥꯏꯁꯤꯗ ꯅꯨꯄꯤꯒꯤ ꯑꯃꯣꯠꯄ ꯋꯥꯔꯤ ꯀꯌꯥ ꯄꯨꯊꯣꯛꯂꯤꯕꯁꯦ꯫ ꯏꯃꯥꯅ ꯉꯁꯤ ꯑꯣꯏꯔꯤꯕ ꯐꯤꯕꯝ ꯑꯁꯤꯕꯨ ꯑꯐꯕꯔꯣ? ꯏꯃꯥ, ꯍꯥꯏꯕꯤꯌꯨ, ꯑꯆꯨꯝꯕꯔꯣꯕ? ꯅꯄꯥꯅ ꯑꯩꯕꯨ ꯃꯤꯔꯥꯏꯗꯨꯅ ꯉꯁꯤ ꯐꯥꯎꯕꯗ ꯂꯩꯔꯕꯁꯨ, ꯁꯣꯏꯗꯅ ꯃꯍꯥꯛ ꯋꯥꯈꯜ ꯇꯥꯔꯛꯈꯤꯒꯅꯤ꯫ ꯃꯍꯥꯛꯀꯤ ꯊꯃꯣꯏꯅ ꯑꯩꯕꯨ ꯅꯨꯡꯁꯤꯕꯤꯔꯛꯈꯤꯒꯅꯤ꯫ ꯃꯤꯀꯨꯞ ꯑꯗꯨꯕꯨꯅꯤ ꯏꯃꯥꯅ ꯉꯁꯤꯁꯨ ꯋꯥꯅ ꯉꯥꯏꯔꯤꯕ꯫ ꯏꯃꯥ, ꯏꯃꯥꯒꯤ ꯅꯨꯡꯉꯥꯏꯕ ꯃꯤꯀꯨꯞ ꯑꯗꯨꯕꯨ ꯅꯆꯥ ꯑꯩꯒꯤ ꯃꯤꯠꯁꯤꯅ ꯎꯕ ꯐꯪꯖꯒꯦꯀꯣ꯫ ꯑꯁꯨꯛ ꯀꯨꯏꯕ ꯃꯇꯝꯁꯦ ꯏꯃꯥꯅ ꯃꯣꯃꯣꯟ ꯅꯣꯛꯄ ꯑꯃꯨꯛꯇ ꯎꯈꯤꯗ꯭ꯔꯤ꯫ ꯁꯦ, ꯁꯦ, ꯅꯪ ꯑꯃꯨꯛꯇ ꯆꯠꯂꯣ꯫ ꯅꯄꯥꯅ ꯅꯪꯕꯨ ꯐꯨꯕꯤꯕꯗꯣ ꯏꯃꯥꯅ ꯌꯦꯡꯕ ꯉꯝꯗꯦꯅꯦ꯫ ꯏꯃꯥꯅꯗꯤ ꯐꯃꯨꯡ ꯑꯁꯤꯗꯒꯤ ꯍꯧꯒꯠꯄ ꯉꯝꯗ, ꯊꯃꯣꯏ ꯆꯥꯍꯛꯅ ꯌꯦꯡꯕ ꯅꯠꯇꯅ ꯎꯄꯥꯏꯁꯨ ꯂꯩꯇ ꯀꯞꯇꯨꯅ ꯂꯩꯕꯗꯣ꯫ ꯁꯦ, ꯅꯄꯥ ꯍꯜꯂꯛꯄꯅ ꯍꯥꯜꯂꯅꯤ꯫ ꯆꯠꯂꯣ, ꯆꯠꯂꯣ꯫ ꯍꯣꯏ, ꯏꯃꯥ꯫ ꯑꯩꯒꯤ ꯏꯆꯥꯁꯦ, ꯄꯤꯛꯅ ꯎꯂꯦꯟ ꯅꯪꯂꯕꯤ ꯏꯆꯥꯅꯤꯗꯀꯣ꯫ ꯑꯋꯥꯕ ꯄꯨꯝꯕꯁꯦ ꯃꯍꯥꯛꯀꯤ ꯃꯀꯣꯛꯇ ꯂꯣꯏꯅ ꯇꯥꯔꯦꯗꯣ꯫ ꯁꯣꯜꯂꯕꯤ ꯑꯩꯗꯤ ꯑꯔꯣꯏꯕ ꯁꯣꯔ ꯍꯣꯟꯕ ꯉꯥꯏꯗꯨꯅ ꯂꯩꯔꯕꯅꯤ꯫ ꯉꯁꯤ ꯍꯌꯦꯡ ꯇꯝꯕ ꯉꯝꯗ꯭ꯔꯕꯅꯤ꯫ ꯑꯩꯅ ꯆꯠꯈ꯭ꯔꯕꯗꯤ ꯏꯆꯥꯅꯨꯄꯤ ꯑꯁꯤꯗꯤ ꯀꯔꯤ ꯑꯣꯏꯍꯧꯕ? ꯃꯍꯥꯛꯅ ꯃꯃꯥ ꯑꯩꯒꯤ ꯑꯁꯤꯕ ꯍꯛꯆꯥꯡꯕꯨ ꯀꯣꯟꯗꯨꯅ ꯑꯣꯟꯅ ꯊꯣꯏꯅ "ꯏꯃꯥ, ꯏꯃꯥ" ꯍꯥꯏꯅ ꯀꯞꯇꯨꯅ ꯂꯩꯕꯗꯨ ꯑꯩꯒꯤ ꯊꯋꯥꯏ ꯑꯁꯤꯅ ꯀꯔꯝꯅ ꯌꯦꯡꯗꯨꯅ ꯂꯩꯒꯅꯤ? ꯏꯃꯥꯒꯤ ꯏꯕꯦꯝꯃ, ꯏꯃꯥꯒꯤ ꯂꯥꯡꯂꯦꯟ, ꯏꯆꯥꯕꯨ ꯊꯥꯗꯣꯛꯇꯨꯅ ꯏꯃꯥ ꯆꯠꯄ ꯉꯝꯒꯅꯤ ꯅꯤꯡꯗꯔꯦꯅꯦ꯫ ꯏꯁ, ꯃꯄꯥ ꯍꯜꯂꯛꯄ ꯃꯥꯜꯂꯦ꯫ ꯆꯥꯛꯁꯨ ꯊꯣꯡꯗꯔꯦ꯫ ꯀꯝꯗꯧꯅꯤ ꯁꯤꯗꯤ? ꯏꯆꯥꯕꯨ ꯁꯣꯏꯗꯅ ꯑꯃꯨꯛ ꯐꯨꯕꯤꯈꯤꯕ ꯇꯥꯔꯦꯗꯣ꯫ ꯊꯥꯕꯜꯂꯩ꯫ ꯊꯥꯕꯜꯂꯩ꯫ ꯑꯩ ꯃꯥꯏꯊꯤꯔꯦ꯫ ꯅꯃꯥ ꯅꯆꯥ ꯑꯅꯤꯒꯤ ꯃꯐꯝꯗ ꯑꯩ ꯃꯥꯏꯊꯤꯔꯦ꯫ ꯃꯈꯣꯏ ꯕꯕꯥ꯫ ꯅꯨꯡꯁꯤꯕꯕꯨ ꯃꯤꯔꯥꯏꯔꯨꯕ ꯑꯩꯒꯤ ꯊꯃꯣꯏ ꯑꯁꯤ ꯉꯁꯤꯗꯤ ꯃꯈꯣꯜ ꯊꯣꯛꯅ ꯀꯞꯂꯦ꯫ ꯃꯈꯣꯏ ꯕꯕꯥ꯫ ꯑꯩ ꯂꯥꯟꯈ꯭ꯔꯦ꯫ ꯀꯔꯤꯅꯣ, ꯀꯔꯤꯅꯣ ꯍꯥꯏꯕꯤꯔꯤꯕ ꯋꯥꯐꯝ ꯑꯗꯨꯕꯣ? ꯑꯩꯅ ꯅꯪꯕꯨ ꯃꯤꯔꯥꯏꯈꯤꯕ, ꯅꯨꯡꯁꯤꯔꯕ ꯏꯆꯥꯅꯨꯄꯤꯕꯨ ꯅꯨꯄꯤꯅꯤ ꯍꯥꯏꯗꯨꯅ ꯌꯦꯡꯈꯤꯗꯕ, ꯍꯤꯗꯥꯛ ꯊꯛꯇꯨꯅ ꯅꯃꯥ ꯅꯆꯥꯗ ꯑꯣꯠꯈꯤꯕ, ꯅꯩꯈꯤꯕ꯫ ꯑꯣ, ꯑꯩ ꯑꯁꯤ ꯀꯌꯥꯗ ꯐꯠꯇ꯭ꯔꯕꯅꯣ? ꯑꯩ ꯑꯁꯤꯕꯨ ꯑꯁꯦꯡꯕ ꯃꯤꯔꯅꯦ, ꯊꯥꯕꯜꯂꯩ? ꯃꯈꯣꯏ ꯕꯕꯥ꯫ ꯑꯩꯒꯤ ꯈꯨꯠꯁꯤꯃꯛꯅ ꯅꯃꯥ ꯅꯆꯥꯕꯨ ꯃꯁꯤꯡ ꯈꯪꯗꯅ ꯐꯨꯕꯤꯈꯤꯕ, ꯅꯪꯒꯤ ꯈꯧꯔꯤ ꯆꯔꯝ ꯃꯦꯠꯈꯤꯕ, ꯉꯁꯤꯗꯤ ꯏꯁꯥ ꯄꯨꯝꯕ ꯄꯥꯞ ꯆꯦꯟꯕ ꯍꯥꯏꯕꯗꯣ ꯑꯣꯏꯔꯦꯅꯦ, ꯊꯥꯕꯜꯂꯩ꯫ ꯆꯩꯐꯝ ꯈꯨꯗꯤꯡꯗꯨꯅ ꯑꯩꯒꯤ ꯊꯃꯣꯏꯗꯗꯤ ꯊꯧꯅꯥ ꯄꯤꯈꯤꯕꯅꯤ꯫ ꯉꯁꯤꯗꯤ ꯑꯩ ꯄꯨꯟꯁꯤꯒꯤ ꯑꯁꯦꯡꯕ ꯃꯍꯥꯎ ꯑꯗꯣ ꯃꯁꯛ ꯈꯪꯕ ꯉꯝꯂꯦ꯫ ꯃꯁꯤ ꯄꯨꯝꯕ ꯅꯪꯅ ꯈꯪꯍꯟꯕꯤꯈꯤꯕꯅꯤ꯫ ꯊꯥꯕꯜꯂꯩ, ꯑꯩ ꯂꯥꯟꯈ꯭ꯔꯦ꯫ ꯅꯃꯥ ꯅꯆꯥꯅ ꯑꯩꯕꯨ ꯑꯃꯨꯛꯇ ꯉꯥꯛꯄꯤꯌꯨ꯫ ꯑꯩ ꯂꯥꯟꯈ꯭ꯔꯦ, ꯊꯥꯕꯜꯂꯩ꯫ ꯑꯩ ꯇꯁꯦꯡꯅ ꯂꯥꯟꯈ꯭ꯔꯦ꯫ ꯂꯥꯟꯈ꯭ꯔꯦ ꯍꯥꯏꯕ ꯋꯥꯍꯩꯁꯤ ꯅꯠꯇꯅ ꯑꯩꯒꯤ ꯑꯇꯣꯞꯄ ꯍꯥꯏꯅꯤꯡꯉꯥꯏ ꯋꯥꯍꯩ ꯑꯃꯠꯇ ꯂꯩꯇꯦ꯫ ꯑꯩꯁꯦ ꯅꯪꯒꯤ ꯅꯨꯄꯤꯅꯤ꯫ ꯊꯥꯕꯜꯂꯩ꯫ ꯅꯪꯒꯤ ꯅꯨꯄꯤꯗꯕꯨ ꯂꯥꯟꯈ꯭ꯔꯦ, ꯉꯥꯛꯄꯤꯌꯨ ꯍꯥꯏꯕ ꯍꯧꯅꯕꯔꯣ? ꯊꯥꯕꯜꯂꯩ꯫ ꯀꯔꯤꯒꯤ ꯏꯄꯨꯔꯣꯏꯕꯅ ꯂꯥꯟꯒꯅꯤ? ꯂꯥꯜꯂꯤꯕꯗꯤ ꯅꯪ ꯅꯠꯇꯦ, ꯑꯩꯅꯤ꯫ ꯑꯩꯅ ꯃꯇꯤꯛ ꯆꯥꯗꯕꯤ ꯅꯨꯄꯤ ꯑꯃ ꯑꯣꯏꯔꯨꯕꯗꯒꯤꯅꯤ꯫ ꯊꯥꯕꯜꯂꯩ꯫ ꯑꯩꯅ ꯏꯆꯥꯕꯨ ꯅꯨꯄꯤ ꯑꯣꯏꯅ ꯄꯣꯛꯂꯨꯕꯗꯒꯤꯅꯤ꯫ ꯏꯆꯥꯕꯨ ꯅꯨꯄꯥꯅꯤ, ꯅꯨꯄꯤꯅꯤ ꯈꯥꯏꯔꯨꯕ ꯑꯩꯒꯤ ꯋꯥꯈꯜ ꯑꯁꯦ ꯀꯌꯥꯗ ꯂꯥꯜꯂꯕꯅꯣ ꯊꯥꯕꯜꯂꯩ꯫ ꯑꯩ ꯉꯁꯤꯇ ꯈꯪꯂꯦ꯫ ꯏꯆꯥꯒꯤ ꯅꯨꯡꯁꯤꯕꯅ ꯊꯃꯣꯏ ꯑꯁꯦ ꯃꯩ ꯋꯥꯏꯔꯦ꯫ ꯊꯃꯣꯏ ꯂꯩꯀꯥ ꯑꯁꯦ ꯃꯩꯔꯤꯅ ꯋꯥꯏꯅ ꯈꯣꯟꯅ ꯆꯥꯛꯂꯛꯂꯦꯅꯦ ꯊꯥꯕꯜꯂꯩ꯫ ꯃꯈꯣꯏ ꯕꯕꯥ, ꯑꯩꯒꯤ ꯊꯃꯣꯏ ꯂꯩꯀꯥꯗ ꯆꯥꯛꯂꯛꯂꯤꯕ ꯃꯩꯔꯤ ꯑꯁꯤꯗꯤ ꯃꯇꯝ ꯀꯨꯏꯔꯦ꯫ ꯊꯥꯕꯜꯂꯩ꯫ ꯃꯩꯁꯥ ꯀꯌꯥ ꯑꯁꯦ ꯈꯥꯡꯗꯨꯅ ꯑꯩꯗꯤ ꯉꯁꯤꯁꯨ ꯍꯤꯡꯂꯤ꯫ ꯊꯥꯕꯜꯂꯩ, ꯅꯪ ꯑꯩꯕꯨ ꯋꯥꯔꯧꯔꯕ꯭ꯔꯣ? ꯁꯦ, ꯅꯪ ꯀꯩꯁꯨ ꯇꯧꯔꯣꯏ꯫ ꯅꯪꯒꯤꯗꯃꯛ ꯑꯩ ꯂꯩꯔꯤꯕꯁꯤꯗꯤ꯫ ꯅꯪꯒꯤꯗꯃꯛ ꯑꯩ ꯍꯤꯡꯂꯤ꯫ ꯀꯔꯤ ꯍꯥꯏꯕ? ꯑꯩꯒꯤꯗꯃꯛ ꯂꯩꯔꯤꯕ? ꯑꯩꯒꯤꯗꯃꯛ ꯍꯤꯡꯂꯤꯕ? ꯊꯥꯕꯜꯂꯩ꯫ ꯃꯈꯣꯏ ꯕꯕꯥ, ꯃꯤꯀꯨꯞꯁꯦ ꯀꯌꯥꯗ ꯅꯨꯡꯉꯥꯏꯔꯕꯅꯣ꯫ ꯃꯇꯝ ꯀꯌꯥ ꯑꯩꯅ ꯅꯪꯕꯨ ꯃꯤꯔꯥꯏꯔꯨꯔꯕꯁꯨ, ꯉꯁꯤ ꯍꯥꯏꯕ ꯅꯨꯃꯤꯠ ꯑꯁꯤꯗꯒꯤ ꯅꯪꯕꯨ ꯏꯊꯥꯗ ꯆꯦꯠꯅ ꯀꯣꯟꯁꯤꯟꯗꯨꯅ ꯊꯝꯂꯒꯗꯕꯅꯤ꯫ ꯀꯌꯥꯗ ꯂꯥꯏꯕꯛ ꯐꯔꯕꯅꯣ ꯑꯩ ꯑꯁꯤ꯫ ꯊꯥꯕꯜꯂꯩ꯫ ꯍꯦ ꯊꯥꯕꯜꯂꯩ, ꯑꯍꯤꯡꯒꯤ ꯊꯥꯕꯜꯂꯩ, ꯂꯩꯅꯝ ꯆꯥꯎꯕꯤ, ꯅꯪꯒꯤ ꯂꯩꯅꯝꯕꯨ ꯅꯝꯕꯤꯅꯅꯕ ꯃꯍꯥꯛ ꯂꯥꯛꯂꯦ꯫ ꯊꯥꯕꯜꯂꯩ꯫ ꯃꯈꯣꯏ ꯕꯕꯥ꯫ ꯃꯛꯁꯤꯜꯂꯕ ꯅꯪꯒꯤ ꯃꯥꯏꯊꯣꯡꯕꯨ ꯊꯥꯅꯤꯜ ꯊꯥꯖꯒꯨꯝ ꯂꯪꯍꯟꯒꯅꯤ꯫ ꯁꯣꯟꯊꯔꯕ ꯅꯪꯒꯤ ꯍꯛꯆꯥꯡꯕꯨ ꯅꯨꯡꯁꯤꯕꯅ ꯇꯦꯛꯈꯠꯍꯟꯒꯅꯤ꯫ ꯁꯦ, ꯊꯥꯕꯜꯂꯩ, ꯅꯪꯕꯨ ꯑꯩꯅ ꯅꯨꯡꯉꯥꯏꯅ ꯁꯣꯏꯗꯅ ꯊꯝꯒꯅꯤ꯫ ꯃꯤꯅꯨꯡꯁꯤꯒꯤ ꯏꯔꯤꯛ ꯑꯃ ꯐꯪꯕꯗ ꯊꯥꯕꯜꯂꯩ꯫ ꯃꯇꯝ ꯀꯨꯏꯅ ꯏꯀꯪ ꯑꯣꯏꯔꯨꯔꯕ ꯑꯩꯒꯤ ꯊꯃꯣꯏꯁꯦ ꯉꯁꯤꯗꯤ ꯏꯃꯥꯏ ꯄꯥꯊꯣꯛꯂꯦ꯫ ꯊꯥꯕꯜꯂꯩ꯫ ꯃꯤꯀꯨꯞꯁꯤꯇꯕꯨ ꯑꯩꯅ ꯀꯌꯥꯗ ꯋꯥꯅ ꯉꯥꯏꯖꯔꯛꯄꯅꯣ꯫ ꯉꯥꯏꯖꯔꯛꯄꯒꯤ ꯃꯍꯩ ꯐꯪꯂꯦ ꯉꯁꯤꯗꯤ꯫ ꯁꯦ, ꯁꯦ, ꯀꯞꯂꯝꯁꯦ, ꯁꯦ, ꯀꯞꯀꯅꯨꯁꯦ꯫ ꯊꯥꯕꯜꯂꯩ, ꯁꯦ, ꯁꯦꯕ, ꯀꯞꯄꯅꯣꯕ꯫ ꯉꯁꯤꯗꯒꯤ ꯅꯪꯒꯤ ꯃꯤꯠꯂꯨꯗꯒꯤ ꯄꯤꯔꯥꯡ ꯑꯃꯠꯇ ꯑꯩꯅ ꯁꯤꯟꯊꯍꯜꯂꯣꯏ꯫ ꯃꯈꯣꯏ ꯕꯕꯥ꯫ ꯅꯪꯒꯤ ꯑꯅꯥꯕꯁꯤꯁꯨꯅꯦ, ꯑꯩꯅ ꯐꯠꯇ꯭ꯔꯤ ꯐꯥꯎꯕ ꯂꯥꯌꯦꯡꯒꯅꯤꯌꯦ꯫ ꯑꯩꯒꯤ ꯏꯁꯥꯗ ꯌꯥꯎꯔꯤꯕ ꯀꯤꯗꯅꯤ ꯑꯁꯤꯕꯨ ꯅꯪꯉꯣꯟꯗ ꯄꯤꯊꯣꯛꯀꯅꯤꯌꯦ, ꯊꯥꯕꯜꯂꯩ꯫ ꯃꯈꯣꯏ ꯕꯕꯥ, ꯅꯪꯒꯤ ꯋꯥꯍꯩꯁꯦ ꯇꯥꯔꯒ ꯑꯩꯒꯤ ꯊꯃꯣꯏꯁꯦ ꯀꯌꯥꯗ ꯄꯦꯟꯖꯔꯤꯕꯅꯣ꯫ ꯊꯥꯕꯜꯂꯩ꯫ ꯅꯪꯒꯤ ꯋꯥꯍꯩꯁꯤꯡꯁꯤꯅ ꯃꯤꯀꯨꯞꯁꯤꯗ ꯑꯩꯒꯤ ꯊꯃꯣꯏꯁꯦ ꯅꯊꯥꯅꯨꯡꯗ ꯆꯦꯠꯅ ꯄꯨꯟꯁꯤꯟꯕꯤꯈ꯭ꯔꯦ꯫ ꯑꯗꯨꯕꯨ ꯃꯈꯣꯏ ꯕꯕꯥ, ꯅꯪꯒꯤ ꯅꯨꯡꯁꯤ ꯊꯧꯔꯤ ꯑꯁꯤꯅ ꯑꯩꯒꯤ ꯄꯨꯟꯁꯤꯕꯨꯗꯤ ꯐꯥꯖꯤꯟꯗꯨꯅ ꯊꯝꯕ ꯉꯝꯒꯅꯤ ꯅꯤꯡꯗꯔꯦ꯫ ꯊꯥꯕꯜꯂꯩ, ꯀꯔꯤꯅꯣ ꯅꯪꯅ ꯍꯥꯏꯔꯤꯗꯨꯕꯣ? ꯍꯥ? ꯅꯠꯇꯦ, ꯅꯪꯅ ꯍꯥꯏꯔꯤꯗꯨꯕꯨ ꯀꯔꯤꯅꯣ? ꯑꯩꯗꯤ ꯆꯠꯄ ꯇꯥꯔꯦ꯫ ꯀꯗꯥꯏꯗ? ꯍꯥ? ꯅꯠꯇꯦ, ꯀꯗꯥꯏꯗꯅꯣ ꯅꯪ ꯆꯠꯀꯗꯧꯔꯤꯕꯕꯣ? ꯑꯁꯤ ꯂꯝꯗꯝ ꯑꯗꯨꯗ꯫ ꯀꯔꯤ? ꯑꯃꯨꯛ ꯍꯟꯅ ꯍꯜꯂꯛꯂꯔꯣꯏꯗꯕ ꯂꯝꯕꯤ ꯑꯗꯨꯗ ꯑꯩ ꯆꯠꯄ ꯇꯥꯔꯦ꯫ ꯊꯥꯕꯜꯂꯩ꯫ ꯕꯕꯥ꯫ ꯁꯦ, ꯑꯗꯨꯝꯅ ꯍꯥꯏꯒꯅꯨꯁꯦ꯫ ꯁꯦ, ꯑꯗꯨꯝꯅ ꯍꯥꯏꯒꯅꯣꯕ꯫ ꯑꯁꯨꯛ ꯀꯨꯏꯅ ꯄꯨꯟꯁꯤꯒꯤ ꯑꯋꯥ ꯃꯩꯁꯥ ꯀꯌꯥ ꯈꯥꯡꯖꯔꯛꯄꯁꯦ ꯅꯣꯡꯃꯇ ꯑꯁꯨꯝꯅ ꯑꯩꯒꯤ ꯊꯃꯣꯏꯁꯦ ꯋꯥꯈꯤꯗꯔꯦ꯫ ꯊꯥꯕꯜꯂꯩ꯫ ꯑꯗꯨꯕꯨ ꯉꯁꯤꯗꯤ ꯃꯤꯀꯨꯞ ꯑꯁꯤꯗ ꯑꯩꯒꯤ ꯊꯃꯣꯏꯁꯦ ꯄꯨꯉꯝꯗꯔꯦ꯫ ꯃꯈꯣꯏ ꯕꯕꯥ꯫ ꯊꯥꯕꯜꯂꯩ꯫ ꯅꯪꯅ ꯑꯩꯕꯨ ꯅꯨꯡꯁꯤꯕꯤꯔꯛꯄ ꯑꯩ ꯌꯥꯝꯅ ꯍꯔꯥꯎꯏ꯫ ꯑꯩ ꯌꯥꯝꯅꯁꯨ ꯄꯦꯜꯂꯦ꯫ ꯑꯩ ꯍꯔꯥꯎꯋꯦ꯫ ꯃꯈꯣꯏ ꯕꯕꯥ, ꯍꯔꯥꯎꯕꯒꯤ ꯉꯝꯈꯩ ꯂꯩꯇꯔꯦ꯫ ꯀꯔꯤꯒꯤ ꯅꯪꯕꯨ ꯏꯊꯥꯅꯨꯡꯗꯒꯤ ꯊꯥꯒꯅꯤ? ꯃꯄꯣꯛꯁꯤꯃꯒꯤ ꯆꯦꯠꯅ ꯂꯥꯏꯅꯥ ꯃꯁꯣꯏ ꯑꯃꯠꯇ ꯇꯥꯍꯟꯗꯅ ꯅꯪꯕꯨ ꯁꯦꯟꯅꯒꯗꯧꯔꯤꯕꯅꯤ꯫ ꯃꯈꯣꯏ ꯕꯕꯥ꯫ ꯑꯩꯒꯤ ꯊꯥꯕꯜꯂꯩꯗꯤ ꯊꯧꯅꯥ ꯂꯩꯕꯤꯅꯤ꯫ ꯄꯨꯟꯁꯤꯕꯨ ꯑꯁꯤ ꯌꯧꯅ ꯂꯥꯟ ꯊꯦꯡꯅꯕꯗꯤ ꯉꯝꯂꯒ ꯀꯔꯤꯁꯨ ꯂꯩꯇꯕ ꯃꯥꯂꯪ ꯅꯨꯡꯁꯤꯠ ꯑꯁꯤꯕꯨꯗꯤ ꯀꯔꯤꯒꯤ ꯂꯥꯟꯊꯦꯡꯅꯕ ꯉꯝꯂꯣꯏꯗꯧꯔꯤꯕ? ꯃꯥꯂꯪ ꯃꯥꯒꯤ ꯁꯥꯍꯨꯝꯗ ꯅꯔꯨꯝ ꯊꯨꯞꯅ ꯂꯣꯠꯆꯒꯦ ꯈꯟꯖꯔꯛꯈꯤꯕꯤ ꯊꯥꯕꯜꯂꯩꯅꯤ꯫ ꯊꯥꯕꯜꯂꯩ꯫ ꯑꯗꯨꯕꯨ ꯃꯇꯝ ꯆꯥꯅ ꯄꯨꯟꯁꯤꯒꯤ ꯉꯥꯛꯂꯧ ꯐꯪꯈꯤꯗꯕꯅ ꯉꯁꯤꯗꯤ ꯂꯩꯔꯥꯡ ꯑꯣꯏꯕꯤ ꯃꯄꯣꯛꯁꯦ ꯂꯩꯃꯥꯏꯊꯛꯇ ꯀꯦꯟꯗꯨꯅ ꯃꯥꯡꯈꯤꯒꯗꯧꯔꯦ꯫ ꯌꯥꯔꯣꯏ꯫ ꯅꯪ ꯂꯦꯝꯅ ꯃꯥꯡꯈꯤꯕ ꯈꯛ ꯌꯥꯔꯣꯏꯅꯦ, ꯊꯥꯕꯜꯂꯩ꯫ ꯃꯈꯣꯏ ꯕꯕꯥ꯫ ꯅꯪꯒꯤ ꯄꯨꯟꯁꯤꯕꯨ ꯑꯩꯅ ꯁꯣꯏꯗꯅ ꯀꯟꯒꯅꯤ꯫ ꯊꯥꯕꯜꯂꯩ, ꯁꯦ, ꯍꯧꯖꯤꯛꯃꯛ ꯍꯣꯁꯄꯤꯇꯥꯜꯗ ꯆꯠꯅꯕ ꯇꯧꯁꯤ꯫ ꯁꯦ, ꯍꯧꯒꯠꯂꯨꯁꯦ꯫ ꯁꯦ, ꯑꯃꯨꯛꯇ ꯇꯞꯊꯕꯤꯈꯣ꯫ ꯊꯥꯕꯜꯂꯩ꯫ ꯑꯩꯒꯤ ꯋꯥꯁꯦ ꯑꯃꯨꯛꯇ ꯍꯥꯏꯖꯈꯤꯒꯦ꯫ ꯍꯥꯏꯌꯨ꯫ ꯀꯔꯤ ꯋꯥꯅꯣ ꯅꯪꯅ ꯍꯥꯏꯅꯤꯡꯂꯤꯕꯣ? ꯁꯦ, ꯍꯥꯏꯌꯨꯁꯦ꯫ ꯑꯩꯅ ꯂꯩꯈꯤꯗ꯭ꯔꯕ ꯃꯇꯨꯡ ꯃꯔꯥꯏꯕꯛ ꯊꯤꯔꯕꯤ ꯏꯆꯥ ꯅꯨꯄꯤ ꯑꯁꯤꯕꯨꯗꯤ ꯅꯪ ꯂꯨꯅ ꯆꯥꯟꯅ ꯇꯧꯕꯤꯔꯛꯎꯀꯣ꯫ ꯄꯤꯁꯛ ꯄꯤꯛꯅ ꯑꯋꯥꯕ ꯀꯌꯥ ꯅꯪꯂꯕꯤ ꯏꯆꯥꯅꯤ꯫ ꯊꯥꯕꯜꯂꯩ꯫ ꯏꯆꯥꯁꯤꯕꯨꯗꯤ ꯅꯪ ꯃꯤꯔꯥꯏꯕꯤꯔꯛꯀꯅꯨꯀꯣ꯫ ꯊꯥꯕꯜꯂꯩ, ꯀꯔꯤꯒꯤ ꯏꯆꯥꯕꯨ ꯃꯤꯔꯥꯏꯔꯨꯒꯅꯤ? ꯑꯩꯒꯤꯁꯨ ꯊꯃꯣꯏ ꯄꯥꯜꯂꯦ꯫ ꯏꯆꯥ ꯅꯨꯡꯁꯤꯕ ꯃꯁꯛ ꯈꯪꯉꯦ꯫ ꯃꯈꯣꯏ ꯕꯕꯥ꯫ ꯅꯃꯥ ꯅꯆꯥ ꯑꯅꯤꯕꯨ ꯌꯥꯏꯐꯅ ꯊꯝꯕ ꯑꯗꯨꯅ ꯑꯩꯅ ꯂꯪꯖꯈꯤꯕ ꯏꯔꯥꯜ ꯄꯨꯝꯅꯃꯛ ꯑꯗꯣ ꯈꯔꯇ ꯑꯣꯏꯔꯕꯁꯨ ꯀꯣꯛꯂꯕꯅꯤ ꯍꯥꯏꯅ ꯈꯟꯖꯒꯗꯧꯔꯤꯕꯅꯤ꯫ ꯃꯈꯣꯏ ꯕꯕꯥ꯫ ꯂꯥꯡꯂꯦꯟꯗꯤ? ꯍꯥ? ꯏꯆꯥ ꯂꯥꯡꯂꯦꯟꯗꯤ? ꯏꯆꯥ ꯂꯥꯡꯂꯦꯟ꯫ ꯕꯥꯕꯥ꯫ ꯏꯄꯥꯒꯤ ꯏꯕꯦꯝꯃ꯫ ꯅꯆꯥꯁꯤꯗ ꯂꯩꯌꯦ꯫ ꯂꯥꯎ꯫ ꯏꯆꯥꯕꯨ ꯑꯃꯨꯛꯇ ꯀꯣꯟꯒꯦ ꯂꯥꯎ꯫ ꯏꯄꯥ ꯂꯥꯟꯈ꯭ꯔꯦꯅꯦ꯫ ꯏꯄꯥ ꯂꯥꯟꯈ꯭ꯔꯦ꯫ ꯕꯥꯕꯥ, ꯑꯗꯨꯝꯅ ꯍꯥꯏꯍꯩꯗꯤꯌꯦ꯫ ꯏꯃꯥꯅ ꯄꯥꯕꯕꯨ ꯁꯣꯟꯗꯨꯅꯇ ꯂꯩꯕꯅꯤ꯫ ꯏꯕꯦꯝꯃ꯫ ꯕꯥꯕꯥ, ꯏꯃꯥꯕꯨ ꯑꯃꯨꯛꯇ ꯀꯟꯅꯕ ꯍꯣꯠꯅꯁꯤꯕ꯫ ꯕꯥꯕꯥ꯫ ꯑꯩ ꯄꯦꯜꯂꯦ꯫ ꯑꯩ ꯉꯁꯤꯗꯤ ꯇꯁꯦꯡꯅ ꯄꯦꯜꯂꯦ꯫ ꯅꯄꯥ ꯅꯆꯥ ꯑꯅꯤꯒꯤ ꯅꯨꯡꯁꯤꯅꯕ ꯃꯇꯧꯕꯨ ꯎꯕꯗ ꯑꯩ ꯄꯨꯡꯄꯦꯟ ꯄꯦꯜꯂꯦ꯫ ꯊꯥꯕꯜꯂꯩ꯫ ꯏꯄꯥꯒꯤ ꯂꯥꯡꯂꯦꯟ꯫ ꯅꯪ ꯅꯃꯥꯒꯤ ꯃꯅꯥꯛꯇ ꯂꯩꯔꯝꯃꯨ꯫ ꯏꯄꯥꯅꯦ, ꯒꯥꯔꯤ ꯑꯃꯨꯛꯇ ꯋꯥꯏꯔꯨꯈꯤꯒꯦ꯫ ꯃꯈꯣꯏ ꯕꯕꯥ꯫ ꯅꯃꯥꯕꯨ ꯍꯣꯁꯄꯤꯇꯥꯜꯗ ꯄꯨꯅꯅꯕ ꯇꯧꯁꯤꯀꯣ꯫ ꯃꯈꯣꯏ ꯕꯕꯥ, ꯑꯃꯨꯛꯇ ꯉꯥꯏꯕꯤꯈꯣ꯫ ꯊꯥꯕꯜꯂꯩ꯫ ꯑꯩꯒꯤ ꯑꯔꯣꯏꯕ ꯋꯥꯁꯦ ꯃꯁꯤꯃꯠꯇꯗꯤ ꯇꯥꯕꯤꯈꯣ꯫ ꯅꯪꯒꯤ ꯑꯄꯥꯝꯕꯗꯣ ꯑꯩꯉꯣꯟꯗ ꯍꯥꯏꯌꯨ꯫ ꯁꯦ, ꯅꯪꯒꯤ ꯑꯄꯥꯝꯕ ꯂꯣꯏꯅꯃꯛ ꯑꯩꯉꯣꯟꯗ ꯍꯥꯏꯌꯨ꯫ ꯑꯍꯤꯡꯒꯤ ꯏꯆꯤꯛ ꯍꯨꯟꯕ ꯃꯇꯝ ꯀꯌꯥꯗ ꯃꯤꯠꯂꯨ ꯀꯛꯂꯥ ꯑꯃꯠꯇ ꯎꯏꯁꯤꯟꯗꯅ ꯅꯪꯒꯤ ꯊꯥꯕꯜꯂꯩꯅ ꯀꯞꯆꯈꯤ꯫ ꯄꯨꯟꯁꯤꯒꯤ ꯃꯌꯥꯏ ꯀꯥꯔꯕ ꯎꯂꯦꯟꯕꯨ ꯈꯥꯡꯕ ꯉꯝꯗ ꯉꯁꯤꯗꯤ ꯅꯪꯒꯤ ꯊꯥꯕꯜꯂꯩꯒꯤ ꯄꯨꯟꯁꯤ ꯂꯩꯈꯣꯛꯇꯒꯤ ꯈꯦꯟꯈꯤꯒꯗꯧꯔꯦ꯫ ꯊꯥꯕꯜꯂꯩ꯫ ꯃꯈꯣꯏ ꯕꯕꯥ, ꯑꯩꯅ ꯆꯠꯈꯤꯕ ꯇꯥꯔꯕꯁꯨ ꯊꯥꯕꯜꯂꯩꯒꯤ ꯅꯨꯡꯁꯤꯕ ꯂꯩꯅꯝꯁꯦ ꯅꯪ ꯐꯤꯖꯤꯗ ꯆꯦꯠꯅ ꯀꯤꯁꯤꯟꯗꯨꯅ ꯃꯄꯣꯛꯁꯤꯃꯒꯤ ꯊꯝꯕꯤꯌꯨꯀꯣ꯫ ꯊꯥꯕꯜꯂꯩ, ꯅꯪꯅ ꯀꯔꯤꯒꯤ ꯏꯅꯥꯛꯇꯒꯤ ꯇꯥꯝꯅ ꯆꯠꯈꯤꯒꯅꯤ? ꯅꯪ ꯆꯠꯈꯤꯕ ꯌꯥꯔꯣꯏ꯫ ꯅꯪ ꯆꯠꯈꯤꯕ ꯌꯥꯔꯣꯏ꯫ ꯀꯔꯤꯒꯨꯝꯕ ꯃꯇꯝꯗ ꯅꯤꯡꯁꯤꯡꯕꯅ ꯆꯩꯅꯥ ꯄꯤꯔꯛꯂꯕꯗꯤ ꯐꯤꯖꯤꯅꯨꯡꯒꯤ ꯊꯥꯕꯜꯂꯩꯒꯤ ꯂꯩꯅꯝꯗꯨꯅ ꯃꯈꯣꯏ ꯕꯕꯥꯒꯤ ꯊꯃꯣꯏꯕꯨ ꯊꯦꯝꯕ ꯉꯝꯕ ꯑꯣꯏꯁꯅꯨ꯫ ꯊꯥꯕꯜꯂꯩ꯫ ꯉꯁꯤ ꯐꯥꯎꯕ ꯅꯐꯝꯗ ꯋꯥꯔꯧꯕ ꯑꯃꯠꯇ ꯊꯝꯂꯛꯈꯤꯗꯕꯅꯤ꯫ ꯊꯥꯕꯜꯂꯩ꯫ ꯆꯩꯅꯥ ꯀꯌꯥ ꯐꯪꯂꯕꯁꯨ ꯊꯃꯣꯏꯅ ꯃꯥꯏꯊꯣꯡꯗ ꯃꯣꯃꯣꯟ ꯅꯣꯛꯇꯨꯅ ꯅꯪꯒꯤꯗꯃꯛ ꯁꯥꯠꯆꯔꯛꯈꯤꯕꯅꯤ꯫ ꯊꯥꯕꯜꯂꯩ꯫ ꯉꯁꯤꯗꯤ ꯃꯣꯃꯣꯟ ꯃꯤꯅꯣꯛꯇꯣ ꯏꯌꯥꯏꯊꯛꯀꯤ ꯀꯣꯡꯒꯣꯜꯅ ꯇꯥꯛꯈꯤꯕꯒꯨꯝ ꯃꯐꯝ ꯈꯪꯗꯅ ꯃꯥꯡꯈ꯭ꯔꯦ꯫ ꯊꯥꯕꯜꯂꯩ꯫ ꯑꯩꯒꯤ ꯄꯨꯟꯁꯤ ꯑꯁꯤꯁꯨ ꯂꯃꯈꯥꯡꯗ ꯂꯃꯨꯛꯅꯈꯤꯗꯧꯔꯕ ꯃꯥꯜꯂꯦ꯫ ꯃꯈꯣꯏ ꯕꯕꯥ, ꯊꯥꯕꯜꯂꯩ꯫ ꯅꯪꯒꯤ ꯅꯀꯥꯗ ꯃꯇꯝ ꯀꯨꯏꯅ ꯂꯩꯈꯤꯗꯦ ꯍꯥꯏꯅ ꯑꯩꯕꯨ ꯋꯥꯔꯧꯕꯤꯒꯅꯨꯀꯣ꯫ ꯊꯥꯕꯜꯂꯩ, ꯑꯩꯒꯤ ꯊꯃꯣꯏ ꯑꯁꯤꯕꯨ ꯋꯥꯍꯜꯂꯅꯨꯕ ꯅꯪꯕꯣ꯫ ꯑꯩ ꯏꯁꯥꯅ ꯏꯁꯥꯒꯤ ꯏꯔꯥꯜ ꯄꯨꯝꯅꯃꯛ ꯑꯩ ꯌꯥꯖꯔꯦ꯫ ꯑꯩꯒꯤ ꯃꯤꯠ ꯑꯅꯤꯁꯤꯅ ꯎꯏꯁꯤꯟꯗ꯭ꯔꯤꯉꯩ ꯊꯥꯕꯜꯂꯩ꯫ ꯏꯄꯨꯔꯣꯏꯕꯒꯤ ꯁꯛꯇꯝꯕꯨ ꯏꯃꯤꯠ ꯄꯦꯟꯅ ꯌꯦꯡꯖꯍꯧꯒꯦ꯫ ꯏꯃꯥꯒꯤ ꯂꯥꯡꯂꯦꯟ, ꯅꯄꯥꯒ ꯅꯪ ꯅꯨꯡꯉꯥꯏꯅ ꯂꯩꯕ ꯑꯣꯏꯌꯨꯀꯣ꯫ ꯏꯃꯥ꯫ ꯃꯄꯥꯅ ꯍꯥꯏꯕ ꯏꯟꯕꯤ ꯃꯆꯥ ꯍꯥꯏꯕꯗꯣ ꯑꯣꯏꯔꯛꯎꯀꯣ꯫ ꯏꯃꯥ꯫ ꯃꯈꯣꯏ, ꯊꯥꯕꯜꯂꯩ꯫ ꯃꯈꯣꯏ, ꯕꯕꯥ꯫ ꯊꯥꯕꯜꯂꯩ꯫ ꯁꯦ, ꯅꯪꯕꯨ ꯀꯩꯗꯧꯔꯒꯦ? ꯁꯦ, ꯁꯣꯔ ꯑꯃꯨꯛꯇ ꯐꯖꯅ ꯇꯞꯅ ꯍꯣꯜꯂꯨꯁꯦ꯫ ꯅꯪꯕꯨ ꯀꯩꯗꯧꯔꯒꯦ? ꯊꯥꯕꯜꯂꯩ꯫ ꯊꯥꯕꯜꯂꯩ꯫ ꯊꯥꯕꯜꯂꯩ! ꯀꯔꯤꯅꯣ ꯅꯪꯅ ꯇꯧꯔꯤꯕꯁꯤꯕꯣ? ꯏꯃꯥ! ꯏꯃꯥ! ꯁꯦ, ꯅꯃꯤꯠ ꯄꯥꯡꯂꯣ, ꯊꯥꯕꯜꯂꯩ꯫ ꯏꯃꯥ! ꯁꯦ, ꯍꯧꯒꯠꯂꯣ, ꯅꯃꯤꯠ ꯏꯃꯥ! ꯄꯥꯡꯂꯣ꯫ ꯏꯃꯥ! ꯁꯦ, ꯏꯃꯥ, ꯍꯧꯒꯠꯂꯣꯕ! ꯏꯃꯥ! ꯅꯪ ꯆꯠꯈꯤꯕ ꯌꯥꯔꯣꯏꯌꯦ, ꯊꯥꯕꯜꯂꯩ꯫ ꯅꯪꯕꯨ ꯑꯃꯨꯛꯇ ꯍꯧꯒꯠꯂꯣꯕ꯫ ꯁꯦ, ꯅꯃꯤꯠ ꯄꯥꯡꯉꯣ꯫ ꯏꯃꯥ! ꯅꯆꯥ ꯑꯩꯕꯨ ꯊꯥꯗꯣꯛꯇꯨꯅ ꯆꯠꯂꯕ꯭ꯔꯅꯦ, ꯏꯃꯥ? ꯏꯃꯥ! ꯆꯠꯈꯤꯕ ꯌꯥꯔꯣꯏꯌꯦ, ꯏꯃꯥ! ꯏꯃꯥ! ꯁꯦ! ꯑꯃꯨꯛꯇ ꯍꯧꯒꯠꯂꯣꯕ! ꯑꯩꯁꯦ ꯀꯌꯥꯗ ꯁꯦ, ꯏꯃꯥ! ꯐꯠꯇ꯭ꯔꯕꯅꯣ? ꯑꯩ ꯑꯁꯦ ꯑꯉꯥꯎꯕ ꯑꯩꯅ ꯃꯔꯝ ꯑꯣꯏꯗꯨꯅ ꯅꯪꯒꯤ ꯄꯨꯟꯁꯤꯕꯨ ꯂꯃꯈꯥꯡꯗ ꯃꯥꯡꯍꯜꯂꯕ꯫ ꯊꯥꯕꯜꯂꯩ, ꯑꯩꯒꯤ ꯅꯥꯛꯇ ꯑꯃꯨꯛꯇꯗꯤ ꯍꯜꯂꯛꯈꯣꯕ꯫ ꯅꯪ ꯑꯩꯕꯨ ꯋꯥꯔꯧꯔꯕ꯭ꯔꯅꯦ, ꯊꯥꯕꯜꯂꯩ? ꯑꯩꯕꯨ ꯋꯥꯔꯧꯗꯨꯅ ꯆꯠꯂꯕ꯭ꯔꯥ? ꯏꯃꯥ! ꯏꯃꯥ! ꯏꯃꯥ ꯌꯥꯎꯗꯅ ꯅꯆꯥ ꯑꯩ ꯍꯤꯡꯕ ꯉꯝꯂꯣꯏꯌꯦ꯫ ꯅꯆꯥ ꯀꯅꯥꯒ ꯂꯩꯍꯧꯒꯅꯤ, ꯏꯃꯥ? ꯁꯦ, ꯏꯃꯥ! ꯁꯦ, ꯍꯧꯒꯠꯂꯣ, ꯏꯃꯥ! ꯊꯥꯕꯜꯂꯩ, ꯅꯪꯕꯨ ꯅꯆꯥꯅꯨꯄꯤꯅ ꯀꯧꯔꯤꯕꯁꯦ ꯇꯥꯗ꯭ꯔꯕ꯭ꯔꯅꯦ? ꯀꯔꯤꯒꯤꯅꯣ ꯅꯪꯅ ꯇꯨꯃꯤꯟꯅ ꯆꯠꯂꯤꯕꯁꯤꯕꯣ? ꯑꯩꯈꯣꯏ ꯄꯨꯟꯅ ꯑꯃꯨꯛꯇꯗꯤ ꯍꯤꯡꯃꯤꯟꯅꯈꯤꯁꯤꯅꯦ꯫ ꯅꯪ ꯅꯆꯥꯅꯨꯄꯤꯁꯤꯕꯨ ꯅꯨꯡꯁꯤꯗ꯭ꯔꯕ꯭ꯔꯣ? ꯀꯔꯤꯒꯤꯅꯣ ꯅꯪꯅ ꯀꯔꯤꯁꯨ ꯈꯨꯝꯗ꯭ꯔꯤꯕꯁꯤꯕꯨ ꯀꯔꯤꯒꯤꯅꯣ? ꯏꯃꯥꯒꯤ ꯂꯥꯡꯂꯦꯟ꯫ ꯕꯥꯕꯥ꯫ ꯕꯥꯕꯥ꯫ ꯅꯃꯥꯁꯦ ꯑꯩꯈꯣꯏ ꯃꯌꯥꯝꯕꯨ ꯋꯥꯔꯧꯗꯨꯅ ꯆꯠꯈ꯭ꯔꯦ꯫ ꯑꯩꯈꯣꯏꯒꯤ ꯅꯥꯛꯇ ꯑꯃꯨꯛ ꯍꯜꯂꯛꯂꯔꯣꯏꯅꯦꯍꯦ꯫ ꯕꯥꯕꯥ, ꯏꯃꯥꯕꯨ ꯑꯃꯨꯛꯇ ꯍꯧꯗꯣꯛꯑꯣ꯫ ꯕꯥꯕꯥ, ꯁꯦ, ꯏꯃꯥꯕꯨ ꯃꯤꯀꯞ ꯊꯣꯛꯍꯜꯂꯣ, ꯕꯥꯕꯥ꯫ ꯏꯄꯥꯒꯤ ꯂꯥꯡꯂꯦꯟ꯫ ꯕꯥꯕꯥ꯫ ꯅꯃꯥꯁꯦ ꯇꯨꯝꯖꯔꯁꯅꯨ꯫ ꯄꯨꯟꯁꯤꯕꯨ ꯍꯤꯡꯅꯕ ꯂꯥꯟꯊꯦꯡꯅꯕꯗ ꯋꯥꯖꯔꯕꯤ ꯃꯍꯥꯛꯅꯤ꯫ ꯃꯍꯥꯛ ꯄꯣꯊꯥꯖꯔꯁꯅꯨ꯫ ꯇꯨꯃꯤꯟꯅ ꯇꯥꯏꯕꯪ ꯀꯅꯥꯒꯤ ꯈꯣꯟꯖꯦꯜ ꯇꯥꯗꯕ ꯃꯐꯝꯗꯅꯦ ꯅꯨꯡꯉꯥꯏꯅ ꯂꯩꯖꯈ꯭ꯔꯁꯅꯨꯀꯣ꯫ ꯕꯥꯕꯥ꯫ ꯕꯥꯕꯥ꯫ ꯅꯤꯡꯉꯝꯈꯤꯗ꯭ꯔꯦꯗ ꯄꯨꯟꯁꯤ ꯑꯁꯦ꯫ ꯑꯩꯅ ꯃꯤ ꯑꯃ ꯑꯣꯏꯅ ꯍꯤꯡꯉꯝꯂꯕꯗꯤ ꯉꯁꯤ ꯑꯩꯒꯤ ꯊꯥꯕꯂꯩꯗ ꯏꯄꯥ ꯏꯁꯥꯒꯤ ꯅꯥꯛꯇꯒꯤ ꯇꯥꯝꯈ꯭ꯔꯤꯕꯁꯦ ꯇꯝꯂꯝꯂꯣꯏꯗꯕꯅꯤ꯫ ꯑꯩ ꯑꯁꯦ ꯌꯥꯝꯅ ꯐꯠꯇꯕ ꯃꯤꯅꯤ꯫ ꯄꯨꯝꯅꯃꯛ ꯑꯩꯅ ꯊꯣꯛꯍꯟꯕ ꯉꯥꯛꯇꯅꯦ꯫ ꯕꯥꯕꯥ꯫ ꯑꯩ ꯃꯤ ꯅꯠꯇꯦ꯫ ꯍꯧꯖꯤꯛꯇꯤ ꯃꯍꯥꯛ ꯆꯠꯈ꯭ꯔꯦ꯫ ꯑꯃꯨꯛ ꯍꯜꯂꯛꯂꯔꯣꯏꯗꯕ ꯂꯝꯕꯤ ꯑꯃꯗ ꯃꯍꯥꯛ ꯆꯠꯈ꯭ꯔꯦ꯫ ꯕꯥꯕꯥ꯫ ꯊꯃꯣꯏ ꯑꯁꯤꯗꯤ ꯃꯆꯦꯠ ꯇꯥꯅ ꯀꯥꯏꯔꯦ꯫ ꯊꯥꯕꯂꯩ, ꯅꯪꯕꯨ ꯑꯃꯨꯛꯇꯗꯤ ꯍꯜꯂꯛꯈꯣ꯫ ꯑꯍꯤꯡꯒꯤ ꯊꯥꯕꯂꯩ, ꯑꯩꯒꯤ ꯏꯇꯧꯁꯤꯕꯨ ꯎꯔꯒ ꯅꯪꯕꯨ ꯅꯣꯛꯂꯤꯕ꯭ꯔꯥ? ꯃꯥꯅꯦ, ꯃꯥꯅꯦ, ꯑꯩꯗꯤ ꯃꯤꯍꯥꯠꯄꯅꯦ꯫ ꯑꯩꯒꯤ ꯅꯨꯡ ꯑꯣꯜꯂꯕ ꯊꯃꯣꯏ ꯑꯁꯤꯗ ꯊꯣꯠꯂꯕ ꯂꯩꯅꯥ ꯅꯪꯕꯨ ꯅꯩꯍꯠꯇꯨꯅ ꯍꯥꯠꯄꯅꯦ꯫ ꯄꯨꯝꯅꯃꯛ ꯑꯩꯒꯤ ꯏꯔꯥꯜꯅꯦ, ꯄꯨꯝꯅꯃꯛ ꯑꯩꯒꯤ ꯏꯔꯥꯜꯅꯦ꯫